ꯗꯥꯏꯃꯟ ꯇꯤꯚꯤꯒꯤ꯫ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕ ꯑꯃꯗꯤ ꯈꯨꯠꯁꯦꯝꯒꯤ ꯂꯥꯏꯚꯇ ꯑꯣꯗꯤꯑꯣꯒꯤ ꯈꯨꯠꯊꯥꯡꯗ ꯇꯥꯕꯤꯔꯤꯕ ꯈꯨꯗꯤꯡꯃꯛ ꯁꯟꯇꯣꯁ ꯁꯔꯃꯅ ꯇꯔꯥꯝꯅ ꯑꯣꯛꯆꯕ ꯂꯣꯏꯅꯅ ꯅꯣꯜꯂꯨꯛꯅ ꯈꯨꯔꯨꯝꯖꯔꯤ꯫ ꯉꯁꯤꯒꯤ ꯄꯨꯛꯅꯤꯡꯒꯤ ꯋꯥꯔꯣꯜꯒꯤ ꯑꯍꯥꯟꯕ ꯀꯣꯜ ꯂꯧꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯍꯜꯂꯣ, ꯁꯥꯔ ꯁꯟꯇꯣꯁ꯫ ꯃꯤꯡꯒ ꯂꯩꯐꯝ ꯑꯝꯇ ꯈꯪꯖꯍꯧꯒꯦ꯫ ꯊꯧꯕꯥꯜ ꯅꯤꯉꯣꯝꯕꯝꯗꯒꯤ ꯁꯤꯡꯖꯥꯝ ꯇꯃꯥꯡ꯫ ꯇꯔꯥꯝꯅ ꯑꯣꯛꯆꯔꯤ꯫ ꯉꯁꯤ ꯄꯨꯛꯅꯤꯡ ꯋꯥꯔꯣꯜ ꯇꯧꯔꯛꯄꯁꯦ, ꯁꯥꯔ, ꯌꯥꯝ ꯅꯨꯡꯉꯥꯏꯖꯩꯌꯦ꯫ ꯑꯗꯩꯗ ꯁꯥꯔ ꯍꯣꯏꯗ ꯊꯥꯒꯠ ꯋꯥꯍꯩ ꯑꯝꯇ ꯍꯥꯏꯖꯒꯦ, ꯄꯨꯛꯅꯤꯡꯗꯒꯤ ꯊꯣꯛꯂꯛꯄ꯫ ꯗꯥꯏꯃꯟ ꯇꯤꯚꯤꯁꯦ ꯌꯥꯝ ꯅꯨꯡꯁꯤꯖꯩꯌꯦ꯫ ꯁ꯭ꯇꯥꯐ ꯃꯌꯥꯝꯁꯨ ꯂꯣꯏ ꯅꯨꯡꯁꯤꯖꯩ, ꯁꯥꯔ꯫ ꯉꯔꯥꯡꯗꯤ ꯁꯥꯔ ꯖꯦꯝꯁꯅ ꯄꯨꯛꯅꯤꯡꯒꯤ ꯋꯥꯔꯣꯜꯁꯦ ꯁꯥꯔꯁꯨ ꯏꯃꯥ ꯅꯥꯕꯒꯤ ꯆꯠꯈꯤ ꯍꯥꯏꯕꯗꯨ ꯇꯧꯔꯣꯏꯗꯕ ꯃꯥꯜꯂꯨꯔꯦꯕꯀꯣ, ꯁꯥꯔ꯫ ꯑꯧ, ꯑꯩꯁꯦ ꯉꯔꯥꯡ ꯈꯔ ꯊꯦꯡꯅ ꯌꯧꯁꯟꯖꯔꯛꯑꯦ, ꯑꯗꯨꯒ ꯑꯗꯨꯃꯥꯏꯅ ꯅꯪꯅꯕ ꯍꯥꯏꯇꯥꯔꯦ꯫ ꯑꯣ, ꯍꯣꯏ꯫ ꯁꯥꯔ, ꯌꯥꯝ ꯅꯨꯡꯉꯥꯏꯖꯩꯌꯦ꯫ ꯑꯗꯨꯒꯤ ꯁꯥꯔ ꯊꯥꯒꯠꯆꯔꯛꯄꯅꯦ, ꯁꯥꯔ꯫ ꯊꯥꯒꯠꯆꯔꯤ, ꯍꯥꯏꯅꯤꯡꯉꯥꯏ ꯂꯩꯇꯅ ꯀꯣꯜ ꯇꯧꯕꯤꯔꯛꯄ꯫ ꯑꯇꯣꯞꯄ ꯋꯥꯐꯝꯗꯤ ꯀꯩꯀꯩ ꯊꯝꯕꯤꯅꯤꯡꯉꯤ? ꯃꯥ ꯍꯥꯏꯕꯤꯁꯤ꯫ ꯑꯗꯒꯤ ꯏꯟꯁꯄꯦꯛꯇꯔ ꯇꯌꯥꯏꯁꯨ ꯁꯥꯔ ꯑꯗꯨꯝ ꯇꯥꯖꯩ, ꯌꯥꯝ ꯅꯨꯡꯉꯥꯏꯖꯩꯌꯦꯕꯀꯣ꯫ ꯑꯗꯨꯒ ꯏꯁꯩ ꯁꯛꯅꯁꯤ ꯊꯧꯔꯝꯗꯨꯗꯤ ꯑꯩꯁꯦ ꯐꯣꯟ ꯑꯃꯨꯛꯇ ꯍꯦꯛ ꯇꯧꯖꯕ ꯐꯪꯖꯗ꯭ꯔꯦ, ꯁꯥꯔ꯫ ꯏꯁꯩ ꯁꯛꯅꯁꯤꯗ ꯐꯣꯟ ꯇꯧꯕ ꯐꯪꯗ꯭ꯔꯦ? ꯐꯪꯗ꯭ꯔꯦ, ꯐꯣꯟ꯫ ꯀꯣꯜꯗꯤ ꯇ꯭ꯔꯥꯏ ꯇꯧꯕꯤꯕ꯭ꯔꯣ? ꯇꯧꯖꯩ ꯁꯥꯔ, ꯈꯨꯕꯤ ꯆꯤꯛꯑꯦ꯫ ꯍꯣꯏ, ꯍꯣꯏ꯫ ꯇ꯭ꯔꯥꯏ ꯑꯗꯨꯝ ꯇꯧꯕꯤꯌꯨ, ꯁꯨꯡꯁꯣꯏ ꯁꯣꯏꯗꯅ ꯐꯪꯒꯅꯤ ꯍꯥꯏꯖꯒꯦ꯫ ꯊꯥꯒꯠꯆꯔꯤ, ꯍꯥꯏꯅꯤꯡꯉꯥꯏ ꯂꯩꯇꯅ꯫ ꯍꯥꯏꯕꯤꯌꯨ, ꯍꯥꯏꯕꯤꯌꯨ꯫ ꯁꯥꯔ, ꯑꯗꯒꯤ ꯀꯩꯅꯣꯒꯤ ꯇꯦꯂꯦꯟ ꯍꯟꯒꯤꯗꯣ, ꯑꯗꯨꯗꯗꯤ ꯑꯃꯨꯛ ꯐꯪꯖꯈ꯭ꯔꯦ꯫ ꯇꯦꯂꯦꯟ ꯍꯟꯇꯗꯤ ꯑꯃꯨꯛ ꯐꯪꯕꯤꯈ꯭ꯔꯦ, ꯑꯗꯨꯒ ꯏꯁꯩ ꯁꯛꯅꯁꯤꯗꯗꯤ ꯈꯨꯕꯤ ꯇꯦꯛꯈ꯭ꯔꯦꯅ ꯍꯥꯏꯕꯤꯔꯦ꯫ ꯏꯁꯩ ꯁꯛꯅꯁꯤꯗꯗꯤ ꯂꯥꯏꯕꯛ ꯊꯤꯈ꯭ꯔꯦ꯫ ꯑꯗꯒꯤ ꯁꯤꯒꯤ ꯀꯩꯅꯣ, ꯐꯣꯟꯁꯦ ꯆꯥꯔꯖ ꯐꯪꯉꯤꯉꯩꯁꯤꯗꯅꯦ, ꯂꯥꯏꯚ ꯆꯥꯠꯇ ꯌꯥꯎꯔꯤꯕ ꯑꯩꯈꯣꯏꯒꯤ ꯂꯥꯏꯚ ꯆꯥꯠꯇ ꯌꯥꯎꯔꯤꯕ ꯃꯤ ꯃꯌꯥꯝꯁꯦ, ꯑꯩꯈꯣꯏꯒꯤ ꯐꯦꯃꯤꯂꯤ ꯃꯌꯥꯝꯁꯦ ꯑꯝꯇ ꯊꯥꯒꯠꯆꯍꯧꯒꯦ꯫ ꯑꯗꯒꯤ ꯑꯩꯈꯣꯏꯒꯤ ꯕꯤꯂꯥ ꯃꯥꯏꯕꯝꯗꯣ, ꯑꯗꯨꯁꯨ ꯊꯥꯒꯠꯆꯍꯧꯔꯒꯦ꯫ ꯏꯆꯦꯝꯃ ꯕꯤꯃꯣꯂꯥꯁꯨ ꯊꯥꯒꯠꯆꯍꯧꯔꯒꯦ꯫ ꯑꯗꯒꯤ ꯁꯦꯛꯁꯤꯌꯥꯔꯁꯨ ꯊꯥꯒꯠꯆꯍꯧꯔꯒꯦ ꯏꯅꯥꯎ꯫ ꯑꯗꯒꯤ ꯀꯜꯀꯇꯥꯗꯒꯤ ꯒꯪꯒꯥꯔꯥꯅꯤꯁꯨ ꯊꯥꯒꯠꯆꯍꯧꯔꯒꯦ꯫ ꯑꯗꯒꯤ ꯆꯥꯟ ꯈꯔꯤꯕꯝ, ꯏꯆꯥ ꯆꯥꯟ ꯈꯔꯤꯕꯝꯁꯨ ꯊꯥꯒꯠꯆꯔꯤ꯫ ꯂꯥꯏꯚ ꯆꯥꯠꯇ ꯌꯥꯎꯔꯤꯕ ꯃꯌꯥꯝꯁꯨ ꯂꯣꯏꯅ ꯊꯥꯒꯠꯆꯔꯤ ꯁꯥꯔ꯫ ꯊꯥꯒꯠꯆꯔꯤ ꯍꯥꯏꯅꯤꯡꯉꯥꯏ ꯂꯩꯇꯅ꯫ ꯑꯍꯥꯟꯕ ꯀꯣꯂꯔ ꯉꯁꯤꯒꯤ ꯄꯨꯛꯅꯤꯡꯒꯤ ꯋꯥꯔꯣꯜꯒꯤ ꯊꯧꯔꯝꯁꯤꯗ ꯑꯩꯈꯣꯏꯒꯤ ꯃꯌꯥꯝ ꯌꯦꯡꯕꯤꯔꯤꯕ, ꯇꯥꯕꯤꯔꯤꯕꯁꯤꯡ ꯄꯨꯛꯅꯤꯡ ꯊꯧꯒꯠꯄꯤꯕ, ꯑꯗꯨꯒ ꯑꯩꯈꯣꯏ ꯇꯣꯉꯥꯟ ꯇꯣꯉꯥꯟꯕ ꯄꯔꯁꯣꯅꯦꯜ ꯑꯣꯏꯕ ꯀꯌꯥ ꯑꯃ ꯍꯥꯏꯇꯥꯔꯦ, ꯄ꯭ꯔꯣꯕ꯭ꯂꯦꯝ ꯀꯌꯥ ꯑꯃ ꯃꯤ ꯈꯨꯗꯤꯡꯃꯛꯀꯤ ꯂꯣꯏ ꯂꯩꯔꯤꯕ ꯉꯥꯛꯇꯅꯤ꯫ ꯑꯗꯨꯅ ꯑꯩꯈꯣꯏ ꯉꯝꯅ ꯉꯝꯅꯕ ꯇꯥꯃꯣꯁꯨ ꯉꯁꯤ ꯑꯗꯨꯝ ꯊꯕꯛ ꯂꯩꯕꯒꯤ ꯍꯥꯏꯇꯥꯔꯦ, ꯑꯗꯨꯝ ꯆꯠꯂꯤꯕꯅꯤ꯫ ꯑꯗꯨꯅ ꯄ꯭ꯔꯣꯐꯦꯁꯅꯦꯜ ꯊꯕꯛꯀ ꯄꯔꯁꯣꯅꯦꯜ ꯊꯕꯛꯀ ꯁꯨꯃꯥꯏꯅ ꯂꯥꯛꯄ ꯃꯇꯝꯁꯤꯗꯅꯤ ꯑꯩꯈꯣꯏ ꯆꯤꯡꯒꯥꯏꯅꯔꯤꯁꯦ ꯈꯔ ꯍꯥꯏꯇꯥꯔꯦ꯫ ꯊꯥꯒꯠꯆꯔꯤ꯫ ꯑꯩꯈꯣꯏꯅ ꯊꯝꯖꯔꯤꯕ ꯅꯝꯕꯔ ꯉꯁꯤꯒꯤ 7005707808 ꯍꯥꯏꯔꯤꯕ ꯅꯝꯕꯔꯁꯤꯗ ꯃꯌꯥꯝꯅ ꯀꯣꯜ ꯇꯧꯕꯤꯔꯛꯇꯨꯅ ꯄꯨꯛꯅꯤꯡꯒꯤ ꯋꯥꯔꯣꯜ ꯊꯝꯕꯤꯕ ꯌꯥꯒꯅꯤ꯫ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯗꯥꯏꯃꯟ ꯇꯤꯚꯤꯒꯤ ꯄꯨꯛꯅꯤꯡꯒꯤ ꯋꯥꯔꯣꯜ ꯊꯧꯔꯝꯅꯤ꯫ ꯁꯥꯔ ꯁꯟꯇꯣꯁ, ꯊꯥꯒꯠꯆꯔꯤ꯫ ꯉꯔꯥꯡ ꯁꯥꯔꯅ ꯀꯩꯅꯣꯗ, ꯄꯨꯛꯅꯤꯡꯒꯤ ꯋꯥꯔꯣꯜꯗ ꯑꯩꯈꯣꯏꯒꯤ ꯀꯩꯅꯣ ꯑꯃ, ꯄꯥꯁꯕꯨꯛ ꯑꯃ, ꯄꯥꯁꯄꯣꯔꯠ ꯑꯃ ꯄꯤꯕꯤꯔꯛꯑꯣ ꯍꯥꯏꯕꯗꯣ, ꯑꯗꯨ ꯃꯤꯄꯨꯝ ꯈꯨꯗꯤꯡꯃꯛ ꯄꯤꯔꯛꯀꯗ꯭ꯔꯥ, ꯀꯃꯥꯏꯅ ꯇꯧꯒꯗꯕꯅꯣ ꯈꯪꯗꯕꯩ ꯍꯪꯖꯔꯛꯄꯅꯤ, ꯁꯥꯔ꯫ ꯄꯥꯁꯄꯣꯔꯠ ꯐꯣꯇꯣ, ꯑꯩ ꯑꯗꯨꯒꯤ ꯋꯥꯐꯝꯗꯣ ꯑꯩ ꯈꯪꯖꯗ꯭ꯔꯦ꯫ ꯋꯥꯔꯧꯕꯤꯔꯣꯏ꯫ ꯀꯔꯝꯕ ꯃꯇꯥꯡꯗ ꯑꯣꯏꯕꯤꯔꯕꯅꯣ? ꯍꯥꯏꯕꯤꯁꯦ꯫ ꯑꯣ, ꯍꯧꯖꯤꯛ ꯍꯧꯖꯤꯛ ꯗꯥꯏꯃꯟ ꯗꯣꯅꯔꯒꯤ ꯀꯩꯅꯣ ꯄꯥꯡꯊꯣꯛꯀꯅꯤ ꯍꯥꯏꯕꯗꯣ꯫ Okay, okay. ꯑꯗꯨꯗ ꯄꯥꯁꯄꯣꯔꯠ ꯑꯃ ꯍꯥꯏꯕꯤꯈꯤꯕ꯫ ꯑꯗꯨꯒꯤ ꯄꯥꯁꯄꯣꯔꯠꯇꯨ ꯀꯔꯝꯕꯅꯣ, ꯑꯩꯈꯣꯏ ꯗꯥꯏꯃꯟ ꯗꯣꯅꯔ ꯈꯨꯗꯤꯡꯃꯛ ꯀꯩꯅꯣ ꯇꯧꯒꯗ꯭ꯔꯥ, ꯄꯤꯔꯛꯀꯗ꯭ꯔꯥ, ꯀꯃꯥꯏꯅ ꯇꯧꯒꯗꯣꯏꯅꯣ ꯍꯪꯖꯕꯒꯤ, ꯁꯥꯔ꯫ ꯗꯣꯅꯔ ꯈꯨꯗꯤꯡꯃꯛꯀꯤ ꯑꯣꯏꯔꯝꯒꯗꯧꯗꯤ ꯃꯥꯜꯂꯤ꯫ ꯑꯗꯣ ꯑꯩ ꯑꯃꯨꯛꯇꯪꯒ ꯑꯩꯈꯣꯏ ꯇꯥꯟꯅꯖꯔꯒ ꯑꯝꯇꯪꯒ ꯍꯥꯏꯖꯔꯛꯀꯦ꯫ ꯑꯩ ꯉꯔꯥꯡꯁꯦ ꯀꯩꯅꯣ ꯇꯧꯍꯧꯗꯅ꯫ ꯑꯣ, ꯊꯥꯒꯠꯆꯔꯤ, ꯁꯥꯔ꯫ ꯍꯣꯏ, ꯊꯥꯒꯠꯆꯔꯤ꯫ ꯑꯗꯨꯒ ꯁꯥꯔ, ꯑꯃꯅ ꯇꯥꯛꯄꯤꯁꯤ꯫ ꯁꯦꯛꯁꯄꯤꯌꯔ, ꯏꯆꯥ ꯁꯦꯛꯁꯄꯤꯌꯔ ꯌꯥꯝ ꯅꯨꯡꯁꯤ꯫ ꯃꯥꯅ ꯔꯥꯖꯁꯊꯥꯟꯗꯒꯤ ꯊꯣꯛꯄ ꯊꯧꯗꯣꯛ ꯋꯥꯊꯣꯛ ꯍꯧꯖꯤꯛ ꯍꯧꯖꯤꯛꯀꯤ ꯑꯩꯈꯣꯏ ꯃꯅꯤꯄꯨꯔꯗ ꯂꯩꯕꯁꯤꯡꯕꯨ ꯇꯥꯍꯟꯕꯤꯔꯛꯄ ꯍꯟꯅ ꯍꯟꯅ ꯁꯦꯛꯁꯄꯤꯌꯔꯕꯨ ꯊꯥꯒꯠꯆꯔꯤ꯫ ꯑꯗꯨꯒ ꯁꯥꯔꯅ ꯅꯍꯥꯟ ꯕꯣꯇꯜꯒꯤ ꯃꯇꯥꯡꯗ ꯕꯣꯇꯜ ꯇꯔꯦꯠ ꯁꯤꯖꯤꯟꯅꯕ ꯈꯣꯠꯄꯒꯤ ꯀꯥꯟꯅꯗꯕ ꯃꯌꯥꯝ ꯑꯃꯁꯨ ꯍꯥꯏꯕꯤꯈꯤꯕ꯫ ꯁꯥꯔꯕꯨꯁꯨ ꯊꯥꯒꯠꯆꯔꯤ꯫ ꯍꯣꯏ꯫ ꯑꯗꯨꯒ ꯁꯥꯔ, ꯉꯔꯥꯡꯒꯤ ꯇꯌꯥꯏꯗꯣ, ꯉꯔꯥꯡꯒꯤ ꯇꯌꯥꯏꯗꯣ ꯑꯗꯨꯛꯀꯤ ꯃꯇꯤꯛ ꯐꯖꯩ, ꯑꯗꯨꯛꯀꯤ ꯃꯇꯤꯛ ꯅꯨꯡꯉꯥꯏ꯫ ꯑꯗꯨꯒ ꯑꯃꯨꯛꯃꯨꯛ ꯀꯩꯅꯣꯁꯤ, ꯑꯩꯈꯣꯏꯒꯤ ꯀꯩꯅꯣ ꯊꯤꯕꯁꯤ, ꯆꯦꯅꯦꯜ ꯊꯤꯕꯁꯦ꯫ ꯇꯌꯥꯏ ꯊꯤꯕꯁꯤ ꯉꯔꯥꯡꯁꯦ ꯌꯥꯝ ꯀꯨꯏꯅ ꯆꯪꯉꯦꯕ꯫ ꯑꯩ ꯍꯦꯛꯇ ꯊꯤꯕꯁꯤ, ꯊꯤꯕꯁꯤ ꯀꯔꯤꯝ ꯈꯪꯗ꯭ꯔꯕ꯫ ꯑꯗꯒꯤ ꯀꯣꯟꯅ ꯂꯥꯁꯇ ꯂꯣꯏꯔꯝꯗꯥꯏꯗꯣ, ꯑꯗꯨꯗ ꯊꯦꯡꯅꯕ꯫ ꯀꯃꯥꯏꯅ ꯇꯧꯕꯩꯅꯣ ꯈꯪꯗꯦ, ꯅꯍꯥꯟꯈꯩꯗꯤ ꯊꯤꯕꯒ ꯀꯣꯛ ꯀꯣꯛ ꯐꯪꯉꯤ꯫ ꯏꯟꯁꯄꯦꯛꯇꯔ ꯇꯌꯥꯏ ꯃꯥꯒꯤ 734 ꯍꯥꯏꯗ ꯁꯨꯃꯥꯏꯅ ꯊꯥꯔ ꯊꯤꯖꯕꯅꯤ, ꯑꯗꯨ ꯐꯪꯗꯦ꯫ ꯉꯁꯤꯒꯤ ꯄꯨꯛꯅꯤꯡꯒꯤ ꯋꯥꯔꯣꯜꯁꯨ ꯉꯁꯥꯏ ꯄꯨꯡ 1 ꯍꯦꯛ ꯇꯥꯔꯛꯄꯗꯒꯤ ꯊꯤꯖꯕꯅꯤ꯫ ꯑꯗꯨꯁꯨ ꯐꯪꯗꯗ ꯍꯧꯖꯤꯛ ꯈꯛꯇꯪ ꯐꯪꯉꯛꯏ, ꯁꯥꯔ꯫ ꯍꯣꯏ꯫ ꯑꯗꯨ ꯑꯩꯉꯣꯟꯗꯗꯤ ꯀꯩꯒꯨꯝꯕ ꯏꯀꯣ ꯌꯥꯝ ꯊꯣꯛꯑꯦ, ꯁꯥꯔꯁꯦ꯫ ꯑꯩꯈꯣꯏ ꯁꯤꯗ ꯇꯥꯖꯕꯗꯗꯤ ꯀꯩꯁꯨꯗꯤ ꯊꯣꯛꯇꯦ꯫ ꯑꯗꯣ ꯏꯀꯣꯁꯦ ꯍꯦꯛ ꯆꯠꯄꯁꯨ ꯌꯥꯎꯏ ꯀꯣꯂꯔꯁꯤꯡꯒꯤ ꯃꯔꯛꯇ, ꯑꯗꯨꯒ ꯆꯠꯇꯕꯁꯨ ꯍꯦꯛ ꯌꯥꯎꯏ꯫ ꯑꯗꯣ ꯀꯩꯒꯨꯝꯕ ꯐꯪꯕꯤꯗ ꯇꯥꯔꯒꯗꯤ ꯗꯥꯏꯃꯟ TV channel ꯍꯥꯏꯅ ꯊꯤꯕꯤꯔꯒ, ꯑꯗꯨꯒ ꯍꯥꯏꯔꯤꯕ ꯆꯦꯅꯦꯜꯒꯤ ꯊꯣꯛꯄꯤꯔꯛꯄ ꯑꯩꯈꯣꯏꯒꯤ ꯃꯥꯒꯤ ꯊꯣꯛꯂꯛꯀꯗꯣꯏꯗꯣ, ꯑꯗꯨꯒꯤꯗꯨꯗ ꯑꯩꯈꯣꯏꯒꯤ ꯂꯥꯏꯚ ꯇꯧꯔꯝ ꯇꯥꯔꯒꯗꯤ ꯁꯨꯃꯥꯏꯅ ꯀꯣꯟꯖꯜꯂꯝꯒꯅꯤ꯫ ꯍꯣꯏ꯫ ꯑꯗꯨꯒꯤ ꯀꯣꯟꯖꯟꯕꯗꯨꯗ ꯅꯝꯖꯜꯂꯒ ꯂꯥꯏꯚ ꯑꯗꯨꯝ ꯑꯩꯈꯣꯏꯅ ꯊꯦꯡꯅꯕꯗꯤ, ꯂꯥꯏꯚ ꯀꯩꯒꯨꯝꯕ ꯑꯣꯟ ꯂꯥꯏꯐꯇ ꯂꯩꯔꯝ ꯇꯥꯔꯦ, ꯍꯥꯏꯗꯤ ꯇꯌꯥꯏ ꯍꯧꯈꯤꯕꯕꯨ ꯑꯣꯏꯔꯣ, ꯅꯠꯇ꯭ꯔꯒ ꯄꯨꯛꯅꯤꯡꯒꯤ ꯋꯥꯔꯣꯜ ꯍꯧꯈꯤꯕꯕꯨ ꯑꯣꯏꯔꯣ, ꯁꯨꯃꯥꯏꯅ ꯇꯧꯔꯝ ꯇꯥꯔꯒꯗꯤ ꯍꯥꯏꯇꯥꯔꯦ꯫ ꯑꯗꯨꯒ ꯂꯥꯏꯐ ꯇꯧꯗ ꯇꯥꯔꯒꯗꯤ ꯑꯃꯨꯛ ꯊꯤꯕ ꯑꯃꯨꯛ ꯋꯥꯗꯣꯏꯅꯦ꯫ ꯑꯗꯨꯒ ꯑꯗꯨꯅꯤ꯫ ꯂꯥꯏꯐ ꯇꯧꯔꯝꯕ ꯇꯥꯏꯃꯤꯡ, ꯃꯇꯝ ꯑꯣꯏꯇꯥꯔꯒꯗꯤ ꯁꯨꯡꯁꯣꯏ ꯁꯣꯏꯗꯅ ꯑꯗꯨꯝ ꯐꯪꯒꯅꯤ꯫ ꯀꯔꯤꯒꯨꯝꯕ ꯍꯧꯖꯤꯛꯀꯤ ꯀꯣꯟꯁꯤꯜꯂꯤꯕ ꯁꯔꯨꯛꯇꯨꯗ ꯅꯝꯕꯗ꯫ ꯀꯣꯟꯁꯤꯜꯂꯤꯕ ꯁꯔꯨꯛꯇꯨꯗ ꯑꯗꯨꯝ ꯅꯝꯕꯤꯕ ꯃꯇꯝꯗ ꯑꯩꯈꯣꯏ ꯂꯥꯏꯐꯀꯤ ꯂꯩꯔꯤꯕ ꯄꯣꯠꯇꯣ ꯑꯗꯨꯝ ꯊꯦꯡꯅꯒꯅꯤ ꯍꯥꯏꯖꯒꯦ꯫ ꯊꯥꯒꯠꯆꯔꯤ, ꯁꯥꯔ꯫ ꯐꯔꯦ, ꯊꯝꯖꯔꯒꯦ, ꯁꯥꯔ꯫ ꯊꯥꯒꯠꯆꯔꯤ, ꯍꯥꯏꯅꯤꯡꯉꯥꯏ ꯂꯩꯇꯅ ꯀꯣꯜ ꯇꯧꯕꯤꯔꯛꯑꯝꯕ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ ꯍꯜꯂꯣ, ꯐꯣꯟ ꯇꯧꯖꯔꯛꯏꯕ ꯑꯩ ꯁꯦꯛꯁꯄꯤꯌꯔ, ꯔꯥꯖꯁꯊꯥꯟꯗꯒꯤ꯫ ꯇꯔꯥꯝꯅ ꯑꯣꯛꯆꯔꯤ, ꯏꯅꯥꯎ ꯏꯌꯥꯝꯕ ꯁꯟꯇꯣꯁꯄꯨ ꯏꯀꯥꯏ ꯈꯨꯝꯅꯕ ꯎꯠꯆꯔꯤ꯫ ꯊꯥꯒꯠꯆꯔꯤ, ꯇꯔꯥꯝꯅ ꯑꯣꯛꯆꯔꯤ꯫ ꯅꯨꯡꯉꯥꯏꯇꯕ ꯄꯥꯎ ꯑꯃ, ꯏꯃꯥ ꯅꯥꯏ ꯍꯥꯏꯗꯅ ꯉꯔꯥꯡ ꯅꯍꯥꯟ ꯒꯨꯍꯥꯇꯤ ꯆꯠꯂꯨꯏ ꯍꯥꯏꯕ ꯑꯃ ꯍꯥꯏꯐꯦꯠ ꯇꯥꯏ, ꯈꯔ ꯐꯔꯕ ꯍꯜꯂꯛꯑꯕ? ꯑꯧ, ꯉꯔꯥꯡꯁꯦ, ꯉꯔꯥꯡ ꯊꯦꯡꯅ ꯍꯟꯖꯔꯛꯑꯦ, ꯑꯗꯨꯒ ꯊꯥꯒꯠꯆꯔꯤ, ꯊꯥꯒꯠꯆꯔꯤ꯫ ꯑꯗꯣ ꯉꯔꯥꯡ ꯄꯨꯛꯅꯤꯡ ꯋꯥꯔꯣꯜ ꯍꯥꯏꯐꯦꯠ ꯂꯩꯕ ꯌꯥꯏ, ꯂꯩꯇꯕ ꯌꯥꯏ, ꯁ꯭ꯀꯤꯞ ꯍꯥꯏꯅ ꯏꯌꯥꯝꯕꯅ ꯄꯟꯕꯤꯕꯗ ꯑꯩ ꯏꯁꯥꯃꯛꯁꯨ ꯃꯤꯄꯥꯏ ꯊꯤꯔꯤꯕꯅꯤ, ꯂꯩꯇ꯭ꯔꯒꯗꯤ ꯃꯌꯥꯝꯁꯦ ꯃꯇꯝ ꯂꯦꯟꯕꯗ ꯋꯥꯒꯗ꯭ꯔꯥ ꯍꯥꯏꯅ꯫ ꯑꯗꯒꯤ ꯍꯧꯖꯤꯛ ꯑꯩ ꯍꯦꯛ ꯃꯃꯥꯡꯗ ꯀꯣꯂꯔ ꯏꯃꯥ ꯑꯃꯅ ꯐꯣꯟ ꯇꯧꯕꯤꯔꯛꯈꯤꯕ, ꯁꯦꯡꯅ ꯍꯥꯏꯔꯒ ꯏꯃꯥꯗꯨꯅ ꯊꯥꯒꯠꯄꯒꯤ ꯑꯩ ꯍꯔꯥꯎꯖꯕ ꯅꯠꯇꯦ, ꯆꯥꯟ ꯈꯥꯔꯤꯕꯝ ꯑꯩ ꯃꯌꯥꯝ ꯃꯣꯠ ꯃꯥꯟꯅꯖ ꯁꯦꯡꯅ ꯍꯥꯏꯔꯒ ꯉꯁꯤꯃꯛ ꯑꯩ ꯏꯀꯥꯏꯖꯕ ꯐꯥꯎꯖꯩ꯫ ꯁꯦꯡꯅ ꯍꯥꯏꯔꯒ ꯑꯩ ꯍꯧꯖꯤꯛꯇꯁꯨ ꯆꯤꯐ ꯃꯤꯅꯤꯁꯇꯔꯒꯤ CMꯗ ICꯗ ꯐꯣꯟ ꯇꯧꯖꯈꯤ꯫ ꯁꯦꯡꯅ ꯍꯥꯏꯔꯕꯗ ꯁꯉꯥꯏ ꯐꯦꯁꯇꯤꯚꯦꯜ ꯂꯣꯏꯈꯤꯕ ꯉꯁꯤ ꯅꯨꯃꯤꯠ 7ꯅꯤ ꯐꯥꯔꯦ, ꯑꯗꯨꯕꯨ ꯃꯄꯥꯟ ꯀꯥꯡꯖꯩꯕꯨꯡ ꯍꯧꯖꯤꯛꯀꯤ ꯀꯩꯅꯣꯒꯤ ꯑꯩꯈꯣꯏꯒꯤ ꯀꯥꯡꯖꯩꯕꯨꯡ ꯀꯩꯅꯣꯁꯦ, ꯍꯞꯇꯥ ꯀꯥꯡꯖꯩ, ꯑꯩꯈꯣꯏ ꯍꯞꯇꯥ ꯀꯥꯡꯖꯩꯕꯨꯡꯁꯦ ꯄꯨꯡꯆꯥꯏ ꯆꯥꯏ ꯂꯩꯔꯤ ꯁꯣꯁꯤꯌꯦꯜ ꯃꯤꯗꯤꯌꯥꯗ꯫ ꯁꯤ ꯑꯩꯈꯣꯏꯅ ꯁꯣꯏꯍꯟꯈꯤꯕꯗꯨꯒꯤ ꯃꯇꯨꯡ ꯏꯟꯅꯅꯦꯕ꯫ ꯑꯩ ꯌꯨꯇꯨꯕꯇ ꯌꯦꯡꯖꯈꯤꯕꯗꯨ ꯅꯨꯡꯉꯥꯏꯕꯒꯤ ꯐꯤꯂꯤꯡꯗꯣ ꯂꯧꯖꯔꯒꯁꯨ ꯆꯥꯏ ꯍꯥꯏꯕꯗꯨꯗ ꯑꯩ ꯅꯨꯡꯉꯥꯏꯖꯗꯕ ꯐꯥꯎꯋꯦꯕ ꯄꯨꯛꯅꯤꯡꯁꯤꯗ꯫ ꯀꯔꯤꯅꯣ ꯇꯧꯔꯤꯁꯤꯕꯣ ꯍꯥꯏꯗꯅ꯫ ꯑꯗꯨ ꯃꯌꯥꯝꯅ ꯂꯥꯛꯄꯤꯕꯗꯨꯒꯤ ꯃꯇꯨꯡ ꯏꯟꯅ ꯒ꯭ꯌꯥꯟ ꯇꯥꯗꯕ, ꯄ꯭ꯂꯁ ꯗꯁꯕꯤꯟ ꯂꯩꯍꯧꯗꯕꯒꯤ ꯑꯋꯥꯕꯅꯦꯕ ꯁꯦ꯫ ꯑꯗꯨ ꯃꯌꯥꯝꯅ ꯄꯨꯟꯁꯤꯜꯂꯒ ꯁꯦꯡꯗꯣꯛꯄꯤꯕ, ꯄ꯭ꯂꯁ ꯌꯥꯎꯕꯤꯔꯒ ꯁꯔꯀꯥꯔꯅꯁꯨ ꯁꯤꯗ ꯏꯅꯤꯁꯤꯌꯦꯇꯤꯚ ꯂꯧꯕꯤꯔꯒ ꯁꯠ ꯁꯠ ꯁꯦꯡꯗꯣꯛꯄꯤꯒꯗꯕꯅꯦꯕ꯫ ꯅꯠꯇ꯭ꯔꯒꯗꯤ ꯍꯋꯥ ꯅꯨꯡꯁꯤꯠ ꯁꯤꯜꯂꯛꯄꯅꯤꯅ ꯄꯥꯏꯒꯗꯧꯔꯤꯕꯅꯤ꯫ ꯄꯥꯏꯊꯣꯛꯈꯤꯕ ꯄꯣꯠ ꯍꯥꯏꯁꯤꯗꯤ ꯈꯨꯟꯕ ꯈꯔ ꯋꯥꯔꯗꯕꯅꯤ, ꯅꯨꯡꯁꯤꯠꯅ ꯄꯥꯏꯈꯤꯕ ꯍꯥꯏꯁꯦ꯫ ꯑꯗꯨꯅ ꯁꯤꯃ ꯁꯨꯝ ꯍꯥꯏꯖꯅꯤꯡꯉꯤ꯫ ꯑꯗꯨꯒ ꯃꯅꯤꯄꯨꯔꯗ ꯍꯧꯖꯤꯛ ꯊꯣꯛꯏꯕ ꯏꯔꯥꯡꯗꯨꯒꯤ ꯃꯇꯨꯡ ꯏꯟꯅ ꯅꯦꯠ ꯊꯤꯡꯗꯕ ꯌꯥꯝ ꯂꯥꯏꯕꯛ ꯐꯕꯅꯦ꯫ ꯑꯩꯈꯣꯏ ꯁꯤꯗꯗꯤ ꯉꯔꯥꯡ ꯅꯍꯥꯟ ꯅꯨꯃꯤꯠ 5ꯅꯤ ꯅꯦꯠ ꯊꯤꯡꯕꯗꯣ ꯉꯔꯥꯡ ꯈꯛꯇ ꯍꯥꯡꯉꯛꯏ꯫ ꯁꯨꯞꯅꯈꯛꯀꯤ ꯃꯤꯑꯣꯏ ꯑꯃꯈꯛꯇꯪ ꯁꯤꯕꯒꯤꯅꯦ ꯑꯗꯣ꯫ ꯑꯗꯨ ꯃꯅꯤꯄꯨꯔꯗꯗꯤ ꯑꯗꯨꯃꯛꯇꯤ ꯊꯣꯛꯇꯦ꯫ ꯊꯣꯛꯄ ꯌꯥꯕꯒꯤ ꯆꯥꯡꯅꯦ꯫ ꯃꯤꯌꯥꯝꯅꯁꯨ ꯒ꯭ꯌꯥꯟ ꯇꯥꯕꯤꯌꯣ꯫ ꯍꯣꯏ꯫ CM ꯑꯩꯈꯣꯏꯒꯤ N Biren ꯁꯤꯡ ꯁꯥꯔꯅꯒ ꯍꯥꯏꯕꯤꯔꯤꯕ ꯋꯥꯐꯝ ꯃꯨꯟꯅ ꯇꯥꯕꯤꯔꯒ, ꯇꯧꯕ ꯌꯥꯕꯅ ꯀꯔꯤ, ꯄꯉꯥꯡ ꯉꯥꯡꯅꯤꯡꯉꯦ, ꯁꯣꯁꯤꯌꯦꯜ ꯃꯤꯗꯤꯌꯥꯗ ꯉꯥꯡꯕꯁꯨ ꯌꯥꯗꯦ, ꯍꯥꯏꯕꯁꯨ ꯌꯥꯗꯦꯕ꯫ ꯍꯣꯏ꯫ ꯃꯌꯥꯝꯅꯁꯨ ꯚꯥꯞ ꯇꯥꯕꯤꯔꯒ, ꯑꯐꯕꯗꯨꯗꯗꯤ ꯄꯨꯛꯅꯤꯡ ꯊꯧꯒꯠꯃꯤꯟꯅꯔꯒ, ꯆꯨꯝꯃꯤ, ꯑꯔꯥꯟꯕꯗꯨꯗꯤ ꯂꯥꯜꯂꯦꯅ ꯗꯥꯏꯔꯦꯛ ꯗꯥꯏꯔꯦꯛ ꯍꯥꯏꯕ ꯉꯝꯕ ꯑꯣꯏꯕꯤꯒꯗꯕꯅꯤ ꯊꯧꯅꯥ ꯂꯩꯅ꯫ ꯁꯤꯗꯪ ꯊꯝꯖꯒꯦ꯫ ꯊꯥꯒꯠꯆꯔꯤ꯫ ꯊꯥꯒꯠꯆꯔꯤ, ꯏꯌꯥꯝꯕ ꯁꯦꯛꯁꯄꯤꯌꯔ꯫ ꯑꯩꯈꯣꯏꯒꯤ ꯁꯣꯁꯤꯌꯦꯜ ꯃꯤꯗꯤꯌꯥꯁꯦ ꯌꯥꯝꯅ ꯆꯥꯎꯕ ꯑꯗꯨꯒꯨꯝꯕ ꯈꯨꯠꯂꯥꯏꯅꯤ, ꯌꯥꯝꯅ ꯆꯥꯎꯕ ꯄ꯭ꯂꯦꯠꯐꯣꯝꯅꯤ꯫ ꯍꯧꯖꯤꯛ ꯍꯧꯖꯤꯛ ꯂꯩꯔꯤꯕ ꯈꯨꯗꯤꯡꯃꯛꯅ ꯍꯥꯏꯇꯥꯔꯦ, ꯃꯔꯨꯑꯣꯏꯅ ꯌꯨꯠꯁꯤꯡꯅ, ꯅꯍꯥꯁꯤꯡꯅ ꯁꯤꯖꯤꯟꯅꯕ ꯍꯥꯏꯇꯥꯔꯦ꯫ ꯑꯗꯣ ꯑꯇꯣꯞꯄ ꯃꯤꯑꯣꯏ ꯀꯌꯥ ꯑꯃꯁꯨ ꯁꯤꯖꯤꯟꯅꯩ꯫ ꯑꯗꯨꯒ ꯑꯩꯈꯣꯏꯒꯤ ꯁꯣꯁꯤꯌꯦꯜ ꯃꯤꯗꯤꯌꯥꯁꯤꯗ ꯑꯩꯈꯣꯏꯅ ꯁꯤꯖꯤꯟꯅꯕ ꯃꯇꯝꯗ ꯍꯥꯏꯇꯥꯔꯦ, ꯀꯥꯟꯅꯕꯒꯤ ꯑꯣꯏꯅ ꯁꯤꯖꯤꯟꯅ ꯇꯥꯔꯒꯗꯤ ꯌꯥꯝ ꯐꯗꯣꯏꯅꯤ꯫ ꯑꯗꯨꯅ ꯁꯣꯁꯤꯌꯦꯜ ꯃꯤꯗꯤꯌꯥꯒꯤ ꯇꯣꯄꯤꯛꯁꯤꯗ ꯍꯥꯏꯕ ꯇꯥꯔꯒꯗꯤ ꯂꯣꯏꯕ ꯈꯝꯕ ꯅꯥꯏꯔꯔꯣꯏ ꯍꯥꯏꯇꯥꯔꯦ꯫ ꯃꯊꯪꯒꯤ ꯀꯣꯜ ꯂꯧꯈꯠꯆꯔꯤ꯫ Hello. Hello. Good afternoon, Santosh. Good afternoon. ꯈꯣꯟꯖꯦꯜꯁꯦ ꯈꯤꯇꯪ ꯇꯞꯄꯤ, ꯑꯝꯇꯪ꯫ ꯏꯆꯦ ꯁꯣꯔꯣꯖꯅꯥꯅꯤ꯫ ꯗꯦꯜꯂꯤꯗꯒꯤ? ꯗꯤꯜꯂꯤꯗꯒꯤ꯫ ꯇꯔꯥꯝꯅ ꯑꯣꯛꯆꯔꯤ, ꯏꯆꯦ꯫ ꯌꯥꯝ ꯅꯨꯡꯉꯥꯏꯖꯩ, ꯏꯅꯥꯎꯅ ꯉꯁꯤ ꯄꯨꯛꯅꯤꯡꯒꯤ ꯋꯥꯔꯣꯜ ꯄꯥꯡꯊꯣꯔꯛꯄ꯫ ꯍꯣꯏ, ꯍꯣꯏ꯫ ꯉꯔꯥꯡ ꯄꯨꯛꯅꯤꯡꯒꯤ ꯋꯥꯔꯣꯜꯗꯗꯤ ꯁꯥꯔ ꯖꯦꯝꯁꯅ ꯁꯟꯇꯣꯁꯀꯤ ꯃꯃꯥꯁꯨ ꯉꯝꯗꯦ ꯍꯥꯏꯅ ꯇꯥꯈꯤꯕ꯫ ꯑꯗꯨ ꯏꯃꯥ ꯅꯥꯕ ꯐꯔꯕ꯭ꯔꯥ? ꯑꯍꯥꯟꯕꯗ ꯑꯩꯅ ꯏꯃꯥꯒꯤ ꯀꯩꯅꯣ ꯑꯣꯏꯅ ꯍꯪꯖꯒꯦ꯫ ꯒꯨꯍꯥꯇꯤꯗ ꯆꯠꯈꯤꯑꯅ ꯇꯥꯏ꯫ ꯍꯣꯏ, ꯆꯦꯛꯑꯞ ꯆꯠꯂꯨꯕꯅꯤ, ꯏꯆꯦ꯫ ꯑꯗꯣ ꯃꯌꯥꯝꯒꯤ ꯕꯣꯔꯗꯒꯤ ꯍꯥꯏꯇꯥꯔꯦ, ꯈꯔ ꯐꯒꯠꯄꯅ ꯑꯗꯨꯃꯥꯏꯅ ꯍꯥꯏꯖꯒꯦ ꯍꯥꯏꯇꯥꯔꯦ꯫ ꯑꯗꯨꯅꯤ, ꯕꯕꯥꯁꯨ ꯂꯩꯈꯤꯗ꯭ꯔꯦ ꯍꯥꯏꯕꯅꯤꯅ, ꯃꯇꯝ ꯀꯨꯏꯅ ꯁꯥꯡꯅ ꯏꯃꯥꯒꯤ ꯁꯦꯕꯥ ꯇꯧꯕ ꯑꯣꯏꯌꯣꯅ ꯏꯆꯦꯅꯁꯨ ꯕꯣꯔ ꯄꯤꯖꯒꯦ꯫ ꯊꯥꯒꯠꯆꯔꯤ, ꯏꯆꯦ, ꯅꯨꯡꯉꯥꯏ ꯊꯥꯒꯠꯆꯔꯤ꯫ ꯌꯥꯏꯐꯕ ꯑꯣꯏꯕꯤꯌꯣ꯫ ꯑꯗꯨꯒ ꯑꯇꯣꯞꯄ ꯑꯃꯅ, ꯑꯩꯈꯣꯏ ꯗꯥꯏꯃꯟ TVꯒꯤ ꯌꯥꯎꯔꯤꯕ ꯃꯤꯄꯨꯝ ꯈꯨꯗꯤꯡꯃꯛ, ꯃꯦꯝꯕꯔ ꯈꯨꯗꯤꯡꯃꯛꯀꯣ, ꯁꯛ ꯇꯨ ꯑꯃ ꯑꯃ ꯈꯪꯅꯗ꯭ꯔꯒꯁꯨ ꯃꯃꯤꯡ ꯃꯊꯥ ꯈꯪꯅꯕꯅꯤꯅ, ꯌꯥꯝꯅ ꯀꯩꯅꯣ ꯑꯣꯏꯅ ꯌꯥꯎꯔꯛꯄ ꯍꯥꯏꯇꯥꯔꯦ꯫ ꯁꯦꯛꯁꯄꯤꯌꯔꯒꯨꯝꯕ, ꯑꯗꯒꯤ ꯇꯥꯟꯊꯔꯤꯕ ꯃꯈꯣꯏ ꯑꯅꯤ ꯌꯥꯝ ꯅꯨꯡꯉꯥꯏ, ꯌꯥꯝ ꯅꯨꯡꯁꯤ꯫ ꯂꯝꯗꯝ ꯇꯥꯝꯅ ꯂꯩꯔꯁꯨ, ꯃꯁꯛ ꯈꯪꯅꯗ꯭ꯔꯁꯨ, ꯏꯃꯨꯡ ꯃꯅꯨꯡꯒꯨꯝꯅ ꯑꯩꯈꯣꯏ ꯃꯁꯦꯟ ꯂꯣꯏꯅꯕꯁꯦ, ꯑꯩ ꯌꯥꯝ ꯅꯨꯡꯉꯥꯏꯖꯩ ꯍꯥꯏꯕ ꯋꯥꯐꯝꯁꯤꯃꯁꯨ ꯊꯝꯖꯒꯦ꯫ ꯑꯗꯨꯒ ꯑꯇꯣꯞꯄ ꯑꯃꯅ ꯏꯆꯦꯅ ꯈꯪꯅꯤꯡꯕꯁꯦ, ꯕꯥꯔꯗꯦꯒꯤ ꯀꯩꯅꯣꯁꯦ ꯊꯥꯖꯤꯜꯂꯛꯄ ꯃꯇꯝꯗ ꯅꯣꯡꯃ ꯋꯥꯠꯂꯤꯉꯩꯗ ꯊꯥꯖꯤꯜꯂꯛꯀꯗꯣꯏꯔꯥ? ꯅꯣꯡꯃ ꯋꯥꯠꯂꯤꯉꯩꯗ ꯊꯥꯖꯤꯜꯂꯛꯄꯅꯗꯤ ꯈ꯭ꯋꯥꯏꯗꯒꯤ ꯐꯔꯦ꯫ ꯕꯔꯊꯗꯦꯒꯤꯁꯦ, ꯆꯦ꯫ ꯑꯗꯣ ꯁꯤꯒꯤ ꯅꯝꯕꯔꯁꯤꯗ ꯊꯥꯔꯛꯄ ꯌꯥꯕ꯭ꯔꯥ? ꯁꯤꯒꯤ ꯅꯝꯕꯔꯁꯤꯗ ꯊꯥꯕꯤꯔꯛꯑꯁꯨ ꯌꯥꯏ꯫ ꯁꯤꯒꯤ ꯅꯝꯕꯔꯁꯤꯗ ꯊꯥꯕꯤꯔꯛꯑꯁꯨ ꯌꯥꯏ꯫ ꯑꯗꯨꯒ ꯍꯥꯟꯅ ꯅꯣꯡꯃ ꯋꯥꯠꯂꯤꯉꯩꯁꯤꯗ꯫ ꯑꯥꯎ, ꯑꯩ ꯑꯉꯥꯡ ꯑꯍꯨꯝꯅꯦꯕꯀꯣ꯫ ꯑꯔꯣꯏꯕꯒ ꯑꯍꯧꯕꯒꯁꯦ ꯗꯤꯁꯦꯝꯕꯔ ꯉꯥꯛ ꯑꯣꯏꯕ꯫ ꯇꯥꯡ, ꯄꯣꯛꯄ ꯅꯨꯃꯤꯠꯇꯤ ꯃꯥꯟꯅꯗꯦ, ꯑꯗꯨꯒ ꯇꯥꯡ ꯅꯨꯡꯗꯤ ꯂꯣꯏ ꯃꯥꯟꯅꯕ꯫ ꯑꯗꯣ ꯏꯆꯥꯁꯤꯡꯅꯗꯤ ꯌꯥꯗꯦ꯫ ꯑꯩꯅꯗꯤ ꯁꯨꯝ ꯈꯪꯍꯟꯖꯅꯤꯡꯕ ꯍꯥꯏꯇꯥꯔꯦ꯫ ꯑꯗꯨꯃꯇꯪ ꯈꯪꯖꯒꯦꯅ ꯇꯧꯖꯔꯛꯄꯅꯤ꯫ ꯍꯣꯏ, ꯍꯣꯏ, ꯏꯆꯦ꯫ ꯊꯣꯏꯗꯣꯛꯄ ꯍꯥꯏꯖꯅꯤꯡꯉꯥꯏ ꯂꯩꯇꯦ꯫ ꯑꯩꯈꯣꯏ ꯃꯁꯦꯟ ꯅꯥꯗ ꯌꯦꯛꯇꯕ, ꯄꯨꯟꯁꯤ ꯅꯨꯡꯁꯥꯡꯕ ꯑꯣꯏꯃꯤꯟꯅꯁꯤ ꯍꯥꯏꯕ ꯋꯥꯐꯝꯁꯦ ꯊꯝꯃꯒ, ꯑꯇꯣꯞꯄꯗ ꯈꯨꯗꯣꯡꯆꯥꯕ ꯄꯤꯖꯒꯦ꯫ Thank you. ꯊꯥꯒꯠꯆꯔꯤ ꯏꯆꯦ, ꯍꯥꯏꯅꯤꯡꯉꯥꯏ ꯂꯩꯇꯅ ꯂꯝꯗꯝ ꯇꯥꯝꯅ ꯀꯣꯜ ꯇꯧꯕꯤꯔꯛꯄ, ꯄꯨꯛꯅꯤꯡꯒꯤ ꯋꯥꯔꯣꯜꯗ ꯁꯔꯨꯛ ꯌꯥꯕꯤꯔꯛꯄ ꯊꯥꯒꯠꯆꯔꯤ꯫ ꯉꯁꯤꯒꯤ ꯑꯩꯈꯣꯏꯒꯤ ꯄꯥꯎꯆꯦꯁꯤꯡꯗ ꯐꯣꯡꯉꯤꯕ ꯃꯔꯨꯑꯣꯏꯕ ꯄꯥꯎꯁꯤꯡ, ꯃꯔꯨꯑꯣꯏꯕ ꯍꯦꯗꯂꯥꯏꯟ ꯍꯥꯏꯇꯥꯔꯦ꯫ ꯆꯨꯔꯆꯥꯟꯄꯨꯔꯗ PMGSYꯒꯤ ꯂꯝꯕꯤ ꯑꯅꯤ ꯄꯨꯟꯅ ꯌꯦꯡꯁꯤꯟꯃꯤꯟꯅꯅꯕ ꯀꯣꯡꯒ꯭ꯔꯦꯁ ꯄ꯭ꯔꯁꯤꯗꯦꯟꯠꯅ ꯃꯤꯅꯤꯁꯇꯔ ꯈꯦꯝꯆꯥꯟꯗ ꯑꯏꯕ ꯆꯦꯔꯣꯜ ꯄꯤꯈ꯭ꯔꯦ꯫ ꯇꯣꯉꯥꯟ ꯇꯣꯉꯥꯟꯕ ꯃꯐꯝꯁꯤꯡꯗ ꯈ꯭ꯔꯤꯁꯃꯥꯁ ꯃꯃꯥꯡꯗ ꯅꯥꯒꯥ ꯏꯁꯨꯒꯤ ꯋꯥꯔꯣꯏꯁꯤꯟ ꯄꯨꯔꯛꯀꯗꯕꯅꯤ, NPFꯅ ꯍꯥꯏꯕꯤꯔꯤ꯫ ꯒꯕꯔꯅꯔꯅ ꯅꯣꯅꯦ ꯗꯤꯁꯇ꯭ꯔꯤꯛꯇ ꯆꯠꯇꯨꯅ ꯃꯔꯥꯡ ꯆꯤꯡ ꯊꯧꯗꯣꯛꯀꯤ ꯚꯤꯛꯇꯤꯝꯁꯤꯡꯒ ꯍꯛꯊꯦꯡꯅꯅ ꯎꯅꯈ꯭ꯔꯦ꯫ ꯅꯣꯅꯦ ꯗꯤꯁꯇ꯭ꯔꯤꯛ ꯁꯣꯠꯊꯔꯤ, ꯆꯥꯎꯈꯠꯄ ꯗꯤꯁꯇ꯭ꯔꯤꯛ ꯑꯃ ꯑꯣꯏꯍꯟꯒꯅꯤ, ꯂꯥ ꯒꯅꯦꯁꯟ ꯒꯕꯔꯅꯔ, ꯍꯧꯖꯤꯛ ꯍꯧꯖꯤꯛ ꯑꯩꯈꯣꯏꯒꯤ ꯃꯅꯤꯄꯨꯔꯒꯤ ꯒꯕꯔꯅꯔ ꯑꯣꯏꯕꯤꯔꯤꯕ ꯁ꯭ꯔꯤ ꯂꯥ ꯒꯅꯦꯁꯟꯅ ꯇꯥꯛꯄꯤꯔꯤ꯫ ꯇꯦꯂꯤꯁꯤꯡꯗꯤ ꯃꯈꯣꯏꯒꯤꯗꯃꯛ ꯅꯤꯡꯊꯧꯅ ꯄꯤꯔꯝꯕ ꯑꯍꯥꯡꯕ ꯃꯐꯝꯁꯤꯗ ꯂꯩꯍꯟꯕꯤꯌꯨ, ꯐꯥꯖꯤꯟꯈꯤꯕꯁꯤꯡ ꯊꯥꯗꯣꯔꯛꯀꯗꯕꯅꯤ, ꯊꯧꯒꯜ ꯂꯨꯞ ꯍꯥꯏꯕꯤꯔꯛꯏ꯫ ꯑꯗꯨꯅ ꯉꯁꯥꯏ ꯑꯩꯈꯣꯏꯒꯤ ꯏꯌꯥꯝꯕ ꯁꯦꯛꯁꯄꯤꯌꯔꯅ ꯍꯥꯏꯕꯤꯔꯝꯕꯗ, ꯑꯩꯈꯣꯏꯒꯤ ꯁꯣꯁꯦꯜ ꯅꯦꯠꯋꯥꯔꯀꯤꯡ ꯍꯥꯏꯇꯥꯔꯦ, ꯁꯣꯁꯦꯜ ꯃꯤꯗꯤꯌꯥ ꯌꯥꯝꯅ ꯃꯔꯨ ꯑꯣꯏꯕ ꯍꯥꯏꯇꯥꯔꯦ ꯍꯧꯖꯤꯛꯀꯤ ꯂꯩꯔꯤꯕ ꯑꯗꯨꯒꯨꯝꯕ ꯑꯩꯈꯣꯏꯒꯤ ꯂꯥꯏꯐ, ꯑꯩꯈꯣꯏꯒꯤ ꯄꯨꯟꯁꯤ ꯂꯥꯏꯐꯁ꯭ꯇꯥꯏꯜꯁꯤꯗ ꯌꯥꯝꯅ ꯃꯔꯨ ꯑꯣꯏꯕ ꯊꯧꯗꯥꯡ ꯑꯃ ꯑꯣꯏꯔꯤ ꯍꯧꯖꯤꯛꯁꯨ꯫ ꯑꯗꯨꯕꯨ ꯁꯣꯁꯤꯌꯦꯜ ꯃꯦꯗꯤꯌꯥꯒꯤ ꯑꯗꯨꯒꯨꯝꯕ ꯃꯍꯥꯛꯀꯤ ꯃꯒꯨꯟꯁꯦ ꯀꯟꯃꯟꯕ ꯍꯥꯏꯇꯥꯔꯦꯅꯦ꯫ ꯀꯔꯤꯒꯨꯝꯕ ꯑꯩꯈꯣꯏꯅ ꯂꯩꯔꯤꯕ ꯃꯌꯥꯝꯁꯤꯅ, ꯅꯍꯥꯁꯤꯡꯁꯤꯅ, ꯂꯩꯔꯤꯕ ꯌꯨꯠꯁꯤꯡꯁꯤꯅ ꯐꯖꯅ ꯁꯤꯖꯤꯟꯅꯕꯤꯕ, ꯑꯣꯔ ꯑꯦꯅꯤ ꯁꯣꯁꯤꯌꯦꯜ ꯃꯦꯗꯤꯌꯥ ꯁꯤꯖꯤꯟꯅꯕꯤꯔꯤꯕꯁꯤꯡ, ꯅꯍꯥ ꯑꯣꯏꯔꯁꯅꯨ ꯅꯠꯇ꯭ꯔꯒ ꯑꯍꯜ ꯑꯣꯏꯁꯅꯨ, ꯈꯨꯗꯤꯡꯃꯛꯅ ꯁꯤꯖꯤꯟꯅꯕ ꯌꯨꯖꯔꯁꯤꯡꯁꯤꯅ ꯍꯥꯏꯇꯥꯔꯦ, ꯃꯁꯤꯗꯩꯁꯤꯗ ꯑꯩꯈꯣꯏꯅ ꯀꯝꯃ꯭ꯌꯨꯅꯦꯜ ꯍꯦꯇ꯭ꯔꯦꯠ ꯍꯥꯏꯕ ꯇꯥꯔꯦ, ꯑꯩꯈꯣꯏꯒꯤ ꯖꯥꯇꯤ ꯑꯃꯗ ꯆꯤꯡꯗꯕ ꯌꯥꯕ ꯋꯥ ꯅꯠꯇ꯭ꯔꯒ ꯐꯕ ꯋꯥ ꯉꯥꯡꯕꯅ ꯑꯩꯈꯣꯏꯒꯤ, ꯇꯁꯦꯡꯅ ꯍꯥꯏꯔꯨ ꯇꯥꯔꯒꯗꯤ ꯀꯃꯦꯟ ꯄꯤꯅꯔꯤꯁꯦ ꯑꯩꯈꯣꯏꯒꯤ ꯀꯔꯤꯃꯠꯇ ꯈꯟꯗꯈꯩ ꯄꯤꯅꯕ ꯀꯌꯥ ꯑꯃꯁꯨ ꯌꯥꯎꯔꯤꯕꯅꯤ꯫ ꯑꯦꯅꯤ ꯑꯩꯈꯣꯏꯒꯤ ꯂꯩꯔꯤꯕ ꯇꯣꯉꯥꯟ ꯇꯣꯉꯥꯟꯕ ꯁꯣꯁꯤꯌꯦꯜ ꯃꯦꯗꯤꯌꯥ, ꯑꯩꯈꯣꯏꯒꯤ ꯌꯨꯇꯨꯕꯇꯕꯨ ꯑꯣꯏꯔꯣ, ꯑꯗꯒꯤ ꯐꯦꯁꯕꯨꯛꯇꯕꯨ ꯑꯣꯏꯔꯣ, ꯄꯤꯅꯔꯤꯕꯁꯤꯡꯁꯦ ꯇꯁꯦꯡꯅ꯫ ꯑꯗꯨꯅ ꯑꯩꯈꯣꯏꯅ ꯉꯁꯤꯒꯤ ꯊꯝꯖꯔꯤꯕ ꯅꯝꯕꯔ 7005707808 ꯍꯥꯏꯔꯤꯕ ꯅꯝꯕꯔꯁꯤꯗ ꯃꯌꯥꯝꯅ ꯀꯣꯜ ꯇꯧꯕꯤꯔꯛꯇꯨꯅ ꯏꯁꯥꯒꯤ ꯄꯨꯛꯅꯤꯡꯒꯤ ꯋꯥꯔꯣꯜ ꯊꯝꯕꯤꯕ ꯌꯥꯒꯅꯤ꯫ ꯍꯜꯂꯣ꯫ ꯉꯁꯤ ꯆꯪꯕꯤꯔꯛꯄ ꯁꯟꯇꯣꯁ꯫ ꯑꯩ ꯄꯣꯔꯣꯝꯄꯥꯠꯇꯩ ꯊꯧꯔꯥꯡꯉꯧꯕꯤꯅꯤ, ꯁꯥꯔ꯫ ꯇꯔꯥꯝꯅ ꯑꯣꯛꯆꯔꯤ꯫ ꯉꯁꯤꯒꯤ ꯄꯨꯛꯅꯤꯡꯒꯤ ꯋꯥꯔꯣꯜ ꯈꯔ ꯍꯥꯏꯖꯔꯛꯀꯦ, ꯁꯥꯔ꯫ ꯊꯝꯕꯤꯁꯤ꯫ ꯑꯗꯣ ꯑꯩꯈꯣꯏꯒꯤ ꯀꯩꯅꯣ, ꯏꯁꯩ ꯁꯛꯄꯤ ꯄ꯭ꯔꯣꯒ꯭ꯔꯥꯝꯁꯦ, ꯁꯤ ꯑꯩꯈꯣꯏꯅ ꯍꯥꯏꯖꯔꯤꯅꯀꯣ, ꯑꯩꯈꯣꯏꯒꯤ ꯀꯩ ꯍꯥꯏꯅꯤ, ꯑꯩꯈꯣꯏ ꯌꯥꯝ ꯇꯣꯏꯅ ꯐꯣꯟ ꯇꯧꯔꯛꯄ ꯀꯥꯟꯗ ꯈꯔ ꯈꯔꯗꯤ ꯒꯦꯞ ꯊꯝꯕꯤꯕꯅꯗꯤ ꯐꯩ ꯍꯥꯏꯅ ꯈꯟꯖꯩꯌꯦꯕ, ꯁꯥꯔ꯫ ꯑꯗꯣ ꯑꯩꯈꯣꯏ ꯌꯥꯝ ꯇꯣꯏꯅ ꯇꯧꯔꯛꯇꯕ ꯀꯥꯡꯕꯨꯗꯤ ꯑꯩꯈꯣꯏꯒꯤ ꯃꯥꯁꯦ ꯐꯣꯟ ꯅꯝꯕꯔꯗ ꯈꯔꯗꯤ ꯈꯪꯒꯅꯦꯕꯀꯣ꯫ ꯑꯁꯤꯒꯤ ꯄ꯭ꯔꯣꯒ꯭ꯔꯥꯝꯁꯦ ꯈꯤꯇꯪ ꯁꯦꯝꯕꯤꯔꯒꯗꯤ ꯅꯨꯡꯉꯥꯏꯖꯒꯗꯕ, ꯅꯨꯡꯉꯥꯏꯖꯅꯤ ꯍꯥꯏꯖꯔꯦ, ꯁꯥꯔ꯫ ꯍꯣꯏ, ꯑꯩꯈꯣꯏ ꯅꯍꯥꯟ ꯑꯃꯁꯨ ꯍꯥꯏꯇꯥꯔꯦ, ꯃꯤꯁ ꯄꯨꯁꯄꯥꯒ ꯑꯩꯒ ꯇꯧꯔ ꯃꯃꯥꯡꯗ ꯀꯣꯜ ꯐꯪꯕꯤꯗꯕꯁꯤꯡ ꯑꯗꯨꯃꯥꯏꯅ ꯇꯧꯁꯤ ꯈꯣꯠꯁꯤꯅ ꯑꯗꯨꯃꯥꯏꯅꯗꯤ ꯊꯝꯖꯕꯅꯤ ꯑꯩꯈꯣꯏꯅ꯫ ꯑꯧ, ꯃꯔꯛ ꯃꯔꯛꯇ ꯑꯩꯈꯣꯏꯁꯦ ꯅꯨꯡꯇꯤꯒꯤ ꯑꯩꯈꯣꯏꯒꯤ ꯑꯌꯨꯛꯀꯤ ꯅꯨꯡꯊꯤꯟꯒꯨꯝꯕ ꯄꯨꯁꯄꯥ ꯍꯣꯏ, ꯑꯩ ꯃꯣꯏ ꯅꯨꯄꯤꯉꯩꯗ ꯑꯝꯇ ꯄꯨꯁꯄꯥꯗꯤ ꯑꯃꯨꯛ ꯊꯦꯡꯅꯈ꯭ꯔꯦ, ꯑꯃꯗ ꯑꯃꯨꯛ ꯊꯦꯡꯅ, ꯅꯨꯡꯊꯤꯟꯗꯁꯨ ꯑꯩꯈꯣꯏ ꯐꯅꯌꯥꯝꯗꯤ ꯇꯧꯖꯕꯅꯦꯕꯀꯣ, ꯁꯥꯔ꯫ ꯅꯨꯡꯊꯤꯟꯁꯦ ꯁꯨꯡꯐꯪ ꯐꯪꯗꯦ, ꯅꯨꯡꯗꯥꯡꯒꯤꯗꯤ ꯍꯦꯛ ꯐꯪꯉꯦ꯫ ꯑꯗꯩ ꯅꯍꯥꯟ ꯅꯣꯡꯃ ꯅꯨꯡꯊꯤꯟꯗꯨꯗ ꯑꯃꯨꯛꯁꯨ ꯐꯪꯈ꯭ꯔꯦꯕꯀꯣ꯫ ꯑꯩꯈꯣꯏꯁꯨ ꯁꯨꯝ ꯅꯣꯡ ꯐꯥꯗꯣꯛ ꯍꯩꯕ꯭ꯔꯥ ꯍꯩꯇꯕ꯭ꯔꯥ ꯁꯨꯝ ꯁꯥꯔ ꯍꯣꯏꯒꯤ ꯄ꯭ꯔꯣꯒ꯭ꯔꯥꯝꯁꯦ ꯌꯥꯝꯅ ꯑꯩꯈꯣꯏ ꯇꯥꯁꯨ ꯇꯥꯖꯩ, ꯑꯗꯨꯒ ꯅꯨꯡꯁꯨ ꯅꯨꯡꯉꯥꯏꯖꯩ꯫ ꯊꯕꯛ ꯏꯪꯈꯥꯡ ꯇꯧꯔꯁꯨ ꯄ꯭ꯔꯣꯒ꯭ꯔꯥꯝꯁꯦ ꯊꯥ ꯊꯥ ꯁꯨꯝ ꯂꯥꯎꯠ ꯊꯥꯗꯣꯛ ꯁꯨꯝ ꯇꯥꯗꯅ ꯈꯣꯠꯇꯅ ꯑꯌꯥꯝꯕꯁꯨ ꯄꯣꯊꯥꯕ ꯍꯥꯏꯇꯥꯔꯦꯀꯣ ꯁꯥꯔꯀꯣ꯫ ꯍꯣꯏ꯫ ꯑꯗ ꯑꯩꯈꯣꯏꯅ ꯍꯥꯏꯖꯔꯤꯅ ꯌꯥꯝ ꯇꯣꯏꯅ ꯇꯧꯔꯛꯄꯗ ꯈꯔ ꯈꯔ ꯒꯦꯞ ꯊꯝꯕꯤꯔꯒ, ꯑꯗꯨꯒ ꯈꯔ ꯌꯥꯝ ꯇꯣꯏꯅ ꯇꯧꯗꯕ ꯀꯥꯡꯕꯨꯗꯗꯤ ꯈꯔ ꯈꯔ ꯆꯥꯟꯁ ꯄꯤꯕꯤꯕꯅ ꯅꯨꯡꯉꯥꯏꯅꯦꯅ ꯁꯥꯔꯗ ꯑꯩꯈꯣꯏ ꯍꯥꯏꯖꯔꯤ ꯁꯥꯔ꯫ ꯊꯥꯒꯠꯆꯔꯤ, ꯍꯥꯏꯅꯤꯡꯉꯥꯏ ꯂꯩꯇꯅ ꯑꯩꯈꯣꯏꯅ ꯃꯃꯥꯡꯗꯁꯨ ꯊꯝꯖꯔꯦ, ꯑꯩꯈꯣꯏꯅ ꯍꯦꯛ ꯊꯝꯖꯔꯦ꯫ ꯍꯥꯏꯖꯈꯤꯕ꯫ ꯊꯥꯒꯠꯆꯔꯤ꯫ ꯍꯧꯖꯤꯛ ꯑꯩꯈꯣꯏꯒꯤ ꯗꯥꯏꯃꯟ ꯇꯤꯚꯤ ꯆꯦꯅꯦꯜꯒꯤ ꯄꯨꯛꯅꯤꯡꯒꯤ ꯋꯥꯔꯣꯜ, ꯑꯩꯈꯣꯏꯒꯤ ꯌꯨꯇꯨꯕ ꯆꯦꯅꯦꯜ ꯃꯌꯥꯝꯅ ꯌꯦꯡꯕꯤꯔꯤꯕ, ꯁꯔꯨꯛ ꯌꯥꯕꯤꯔꯤꯕ ꯗꯥꯏꯃꯟ ꯇꯤꯚꯤ ꯆꯦꯅꯦꯜ, ꯑꯗꯨꯒ ꯐꯦꯁꯕꯨꯛ ꯑꯩꯈꯣꯏꯒꯤ ꯄꯦꯖ, ꯗꯥꯏꯃꯟ ꯇꯤꯚꯤ ꯆꯦꯅꯦꯜꯒꯤ ꯐꯦꯁꯕꯨꯛ ꯄꯦꯖꯇꯁꯨ ꯑꯩꯈꯣꯏ ꯂꯥꯏꯚ ꯇꯧꯖꯔꯤ꯫ ꯂꯥꯏꯁ꯭ꯔꯝ ꯁꯨꯔꯆꯟꯗ꯭ꯔ ꯑꯩꯈꯣꯏ ꯐꯦꯁꯕꯨꯛꯇꯒꯤ ꯀꯃꯦꯟ ꯑꯃꯅꯤꯗꯪ ꯍꯥꯏꯇꯥꯔꯦ꯫ ꯕꯤꯁꯦꯁꯣꯔ ꯊꯥꯡꯖꯝ, ꯒꯨꯔꯨꯃꯌꯨꯝ ꯍꯦꯟꯕ, ꯇꯔꯥꯝꯅ ꯑꯣꯛꯆꯔꯤ꯫ ꯑꯩꯈꯣꯏꯒꯤ ꯐꯦꯁꯕꯨꯛꯇ ꯂꯩꯕꯤꯔꯤꯕ ꯏꯆꯤꯟ ꯏꯅꯥꯎꯁꯤꯡꯁꯨ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯏꯃꯥ ꯄꯨꯈꯥꯎ ꯏꯃꯥ ꯕꯦꯝꯃꯅꯦ, ꯏꯃꯥ, ꯏꯆꯥ ꯁꯟꯇꯣꯁ ꯏꯃꯥ ꯇꯔꯥꯝꯅ ꯑꯣꯛꯆꯔꯤ꯫ ꯊꯥꯒꯠꯆꯔꯤ ꯏꯃꯥ, ꯇꯔꯥꯝꯅ ꯑꯣꯛꯆꯔꯤ꯫ ꯏꯆꯥꯒꯤ ꯈꯣꯟꯖꯦꯜꯁꯨ ꯇꯥꯗꯕ꯫ ꯏꯃꯥꯒꯤ ꯐꯣꯟꯁꯦ ꯄꯨꯛꯅꯤꯡ ꯋꯥꯡꯁꯨ ꯊꯤꯕ, ꯉꯁꯥꯏꯗꯩ ꯊꯤꯕ ꯐꯪꯗ꯭ꯔꯦ, ꯏꯁꯩ ꯁꯛꯅꯁꯨ ꯐꯪꯗ꯭ꯔꯦ, ꯏꯃꯥꯁꯨ ꯀꯩꯅꯣꯝ ꯇꯧꯔꯦ, ꯍꯛꯆꯥꯡꯁꯦ ꯅꯥꯗꯧꯔꯦ, ꯀꯃꯥꯏꯅ ꯇꯧꯅꯤ? ꯑꯩꯅ ꯇꯥꯃꯣꯒꯤ ꯄꯨꯛꯅꯤꯡ ꯋꯥꯡꯁꯤꯗ ꯑꯩꯅ ꯌꯥꯎꯖꯅꯤꯡꯗꯅ ꯑꯩꯅ ꯅꯝꯕꯁꯤ ꯊꯤꯕꯁꯦ ꯐꯪ ꯐꯪꯗꯕ꯫ ꯍꯟꯗꯛꯁꯦ ꯏꯃꯥꯁꯦ ꯋꯥꯔꯦ꯫ ꯏꯍꯦ, ꯀꯔꯤ ꯑꯣꯏꯕꯖꯥꯠꯅꯣ? ꯆꯦꯅꯦꯜꯁꯦ ꯆꯨꯝꯅ ꯗꯥꯏꯃꯟ ꯇꯤꯚꯤ ꯆꯦꯅꯦꯜ ꯍꯥꯏꯅ ꯇꯧꯔꯒ ꯊꯤꯕꯤꯔꯒꯗꯤ ꯑꯗꯨꯝ ꯐꯪꯒꯅꯤ, ꯏꯃꯥ꯫ ꯑꯁ, ꯏꯃꯥꯗꯤ ꯃꯊꯥ ꯁꯥꯔꯦꯅꯦ, ꯏꯕꯨꯡꯉꯣ, ꯏꯃꯥ ꯏꯕꯨꯡꯉꯣ, ꯍꯟꯗꯛꯇꯤ꯫ ꯑꯗꯨꯗꯤ ꯁꯤ ꯅꯥꯕ ꯈꯣꯠꯄꯒꯤꯗꯨꯁꯨ ꯏꯃꯥꯁꯨ ꯂꯩꯔꯁꯨ ꯂꯩꯇ꯭ꯔꯁꯨ ꯑꯗꯨꯝ ꯁꯔꯨꯛ ꯌꯥꯖꯕꯅꯦꯕꯀꯣ꯫ ꯍꯣꯏ, ꯍꯣꯏ꯫ ꯑꯗꯩꯗꯤ ꯇꯥꯃꯣꯒꯤ ꯍꯥꯟꯅꯒꯤ ꯅꯝꯕꯔꯗꯨꯗ ꯐꯣꯟ ꯇꯧꯕꯁꯨ ꯁꯨꯡꯄꯥꯏ ꯄꯥꯏꯔꯛꯇꯕ, ꯊꯕꯛ ꯆꯤꯟꯕꯩꯔꯥ ꯈꯪꯗꯦ꯫ ꯊꯕꯛ ꯆꯤꯟꯕꯅꯦ ꯍꯟꯗꯛꯇꯤ ꯌꯥꯝꯅ, ꯍꯟꯗꯛꯇꯤ ꯌꯥꯝ ꯆꯤꯟꯕꯅꯦ꯫ ꯑꯗꯣ ꯋꯥꯅ ꯋꯥꯅ ꯊꯤꯔꯒꯕꯨꯗꯤꯅꯦ, ꯇꯥꯕꯕꯨꯗꯤ ꯇꯥꯅꯕ ꯍꯣꯠꯅꯕꯗ ꯀꯣꯟꯅ ꯏꯃꯥꯒꯤ ꯑꯋꯥꯕ ꯑꯃ ꯑꯣꯏꯔꯕ꯫ ꯑꯗꯣ ꯑꯍꯤꯡ ꯑꯊꯦꯡꯕ ꯇꯌꯥꯏ ꯅꯨꯡꯌꯥꯏꯗꯤ ꯂꯣꯏꯅꯕꯨꯗꯤ ꯇꯥꯖꯕꯀꯣ꯫ ꯊꯤꯕ ꯋꯥꯕ ꯍꯥꯏꯇꯥꯔꯦ꯫ ꯐꯪꯕꯗꯤ ꯐꯪꯕ꯫ ꯅꯍꯥꯟꯈꯩꯗꯤ ꯐꯠ ꯐꯠ ꯊꯣꯛꯑꯦꯕ꯫ ꯍꯣꯏ꯫ ꯑꯗꯣ ꯏꯆꯥꯗꯣ ꯉꯔꯥꯡ ꯇꯥꯃꯣꯅ ꯏꯃꯥ ꯅꯥꯏ ꯍꯥꯏꯕꯅꯤ, ꯏꯃꯥꯗꯨ ꯐꯔꯕ꯭ꯔꯣ? ꯑꯩꯈꯣꯏ ꯆꯦꯛꯁꯦ ꯑꯗꯨꯝ ꯈꯔ ꯆꯠꯈꯤꯕ ꯇꯥꯔꯤ, ꯏꯃꯥ꯫ ꯁꯔꯨꯒꯤꯅꯤ, ꯁꯔꯖꯔꯤ ꯇꯧꯈꯤꯕ ꯍꯥꯏꯇꯥꯔꯦ, ꯉꯛꯇ꯫ ꯑꯗꯨꯅ ꯌꯥꯝ ꯅꯨꯡꯉꯥꯏꯇꯦ꯫ ꯑꯗꯣ ꯏꯃꯥꯁꯦ ꯐꯣꯟꯁꯦ ꯐꯪꯉꯤꯉꯩꯁꯤꯗ ꯏꯃꯥꯁꯦ ꯀꯩ ꯀꯩꯅꯣ ꯈꯤꯇ ꯍꯥꯏꯖꯍꯧꯒꯦ, ꯌꯥꯝ ꯋꯥ ꯋꯥꯅ ꯐꯪꯉꯦ꯫ ꯍꯥꯏꯕꯤꯁꯤ, ꯏꯃꯥ, ꯍꯥꯏꯕꯤꯁꯤ꯫ ꯑꯗꯣ ꯂꯧꯁꯤꯡ ꯂꯣꯏꯁꯟꯖꯔꯦ, ꯏꯃꯥꯁꯨ ꯈꯔ ꯑꯃ ꯊꯣꯛ, ꯈꯔ ꯑꯃ ꯊꯣꯛꯇ ꯇꯧꯗꯅ ꯂꯣꯏꯁꯟꯖꯔꯦ꯫ ꯑꯗꯒꯤ ꯏꯆꯥꯍꯣꯏꯒꯤ ꯑꯗꯨꯗꯁꯨ ꯌꯥꯝ ꯂꯥꯛꯅꯤꯡꯉꯤ ꯏꯃꯥꯁꯦ꯫ ꯀꯃꯥꯏꯅ ꯇꯧꯗꯣꯏꯅꯣ ꯈꯪꯗꯦ꯫ ꯏꯃꯥꯁꯤ ꯏꯆꯥ ꯃꯌꯥꯝꯁꯤꯗ ꯆꯦꯡꯁꯨ ꯄꯤꯖꯅꯤꯡꯉꯤ꯫ ꯄꯨꯈꯥꯎꯁꯤꯗ ꯑꯩ ꯏꯊꯟꯗ ꯑꯣꯏꯕꯅ, ꯑꯗꯨ ꯏꯃꯥ ꯁꯣꯏꯗꯕꯤ ꯂꯥꯛꯄꯗꯤ ꯂꯥꯛꯀꯅꯤ, ꯏꯆꯥꯁꯤꯡꯅ ꯆꯦꯡ ꯄꯤꯖꯔꯈꯤꯅꯤ꯫ ꯑꯗꯒꯤ ꯑꯩ ꯏꯃꯥ ꯀꯩꯅꯣ ꯇꯧꯕ ꯉꯝꯖꯗ꯭ꯔꯁꯨ, ꯏꯆꯥ ꯍꯣꯏ ꯃꯣꯏ ꯃꯌꯥꯝꯒꯤ ꯀꯩꯅꯣꯒꯤ ꯇꯧꯗꯣꯔꯤꯗꯣ ꯗꯥꯏꯃꯟꯒꯤ, ꯑꯗꯨꯗꯁꯨ ꯏꯃꯥꯅ ꯑꯉꯝꯕ ꯍꯥꯞꯆꯔꯛꯀꯅꯤ꯫ ꯑꯗꯒꯤ ꯏꯃꯥ ꯃꯇꯝ ꯑꯩ ꯁꯔꯨꯛ ꯊꯋꯥꯏ ꯌꯥꯎꯅ ꯇꯥꯖꯔꯤ ꯏꯃꯥ, ꯏꯃꯥꯁꯦ ꯅꯣꯏ ꯃꯤꯔꯥꯏꯕꯤꯅꯤꯀꯣ꯫ ꯑꯗꯩ ꯅꯍꯥꯟ ꯏꯆꯥ ꯍꯥꯏꯒꯗ꯭ꯔꯥ ꯏꯅꯥꯎ ꯍꯥꯏꯒꯗ꯭ꯔꯥ ꯄꯨꯈꯥꯎꯒꯤ ꯏꯃꯥꯗꯣ ꯈꯣꯟꯖꯦꯜ ꯇꯥꯈꯤꯗ꯭ꯔꯒ ꯏꯃꯥ ꯀꯌꯥꯝ ꯍꯔꯥꯎꯖꯩ, ꯅꯨꯡꯉꯥꯏ, ꯅꯨꯡꯁꯤꯖꯕ ꯍꯥꯏꯇꯥꯔꯦꯀꯣ꯫ ꯑꯁ, ꯑꯩꯈꯣꯏ ꯗꯥꯏꯃꯟ ꯇꯥꯃꯤꯟꯅꯕ ꯀꯥꯡꯕꯨꯁꯦ ꯅꯨꯡꯁꯤꯕꯁꯨ ꯌꯥꯎꯔꯤꯖꯥꯠꯅꯤꯀꯣ꯫ ꯑꯗꯒꯤ ꯏꯃꯥ, ꯀꯅꯥꯝꯇꯅ ꯀꯥꯎꯊꯣꯛꯇꯦ, ꯀꯅꯥꯝꯇꯅ ꯑꯩꯈꯣꯏ ꯗꯥꯏꯃꯟ ꯐꯦꯃꯤꯂꯤꯁꯦ ꯏꯃꯨꯡ ꯃꯅꯨꯡꯗꯧꯅ ꯍꯥꯏꯇꯥꯔꯦ꯫ ꯑꯁ, ꯌꯥꯝ ꯅꯨꯡꯁꯤ꯫ ꯂꯩꯔꯤꯕꯅꯤ꯫ ꯑꯗꯩꯗꯤ ꯏꯃꯥꯅꯅꯦ ꯏꯁꯩ ꯁꯛꯅꯁꯤꯗ ꯇꯥꯖꯔꯤꯁꯦ, ꯑꯩꯅ ꯊꯥꯒꯠꯆꯔꯤꯁꯦ, ꯕꯥꯃꯣꯟ ꯀꯝꯄꯨꯗꯒꯤ ꯃꯦꯔꯤꯅ ꯁꯛꯄ, ꯑꯗꯩ ꯊꯥꯡꯃꯩꯕꯟꯗꯒꯤ ꯑꯌꯤꯡꯕꯤ, ꯑꯗꯩ ꯀꯛꯆꯤꯡꯗꯒꯤꯅ ꯂꯂꯤꯇꯥ, ꯀꯩꯅꯣꯒꯤ, ꯑꯗꯩꯗꯤ ꯒꯨꯔꯨꯃꯌꯨꯝ ꯔꯇꯅꯥꯒꯗꯣ, ꯑꯗꯒꯤ ꯋꯥ ꯉꯥꯡꯕꯒꯅ ꯇꯥꯕ ꯅꯨꯡꯉꯥꯏꯕꯁꯦ, ꯑꯗꯒꯤ ꯕꯤꯕꯤ ꯃꯥꯏꯕꯝꯒꯗꯣ ꯌꯥꯝ ꯅꯨꯡꯉꯥꯏ ꯇꯥꯖꯩꯕ꯫ ꯑꯗꯩ ꯏꯆꯥ ꯆꯥꯟꯈꯩꯕꯝꯅꯒ ꯉꯥꯡꯕ, ꯑꯗꯩ ꯗꯤꯜꯂꯤꯗꯒꯤ ꯑꯃꯗꯣ ꯃꯃꯤꯡ ꯍꯥꯏꯕ ꯊꯣꯛꯇꯦ꯫ ꯌꯥꯝ ꯅꯨꯡꯉꯥꯏ, ꯃꯣꯏꯅ ꯉꯥꯡꯕ ꯃꯌꯥꯝꯁꯤ ꯇꯥꯕꯗ ꯏꯃꯥ ꯍꯣꯏꯗꯤ ꯅꯨꯡꯉꯥꯏꯖꯔꯤꯅꯦꯕ, ꯄꯣꯊꯥꯏꯖꯔꯤꯅꯦꯕꯀꯣ꯫ ꯅꯨꯡꯇꯤꯒꯤ ꯇꯧꯔꯛꯑꯁꯨ ꯇꯧꯖꯁꯅꯨ, ꯀꯩꯗꯧꯒꯦ? ꯑꯩꯈꯣꯏꯗꯤ ꯀꯩꯅꯣ ꯈꯪꯗꯦ, ꯑꯩꯈꯣꯏꯗꯤ ꯏꯃꯥ ꯍꯣꯏꯗꯤꯀꯣ ꯅꯨꯡꯇꯤꯒꯤ ꯇꯧꯕꯤꯔꯣ, ꯅꯨꯡꯇꯤꯒꯤ ꯏꯁꯩ ꯁꯛꯄꯤꯔꯣ ꯍꯥꯏꯅꯤ꯫ ꯑꯗꯒꯤ ꯀꯔꯤ ꯍꯩꯕꯣꯡ ꯍꯧꯕꯤꯗꯒꯤ ꯏꯕꯦꯝꯆꯥ ꯍꯥꯏꯕ꯭ꯔꯣ, ꯑꯗꯨꯅ ꯅꯣꯡꯃ ꯈꯨꯟꯖꯤꯟ ꯖꯣꯏꯀꯨꯃꯥꯔꯒꯤ ꯏꯁꯩ ꯑꯃ ꯁꯛꯈꯤꯕꯗꯣ, ꯑꯁ, ꯏꯃꯥꯅ ꯇꯥꯕ ꯅꯨꯡꯉꯥꯏꯕꯁꯤ ꯀꯔꯤ ꯍꯥꯏꯅꯤ꯫ ꯇꯥꯕꯗꯤ ꯁꯨꯡꯂꯦꯞ ꯂꯦꯞꯄꯣꯟꯇꯦ ꯏꯃꯥꯁꯦ꯫ ꯁꯔꯨꯛ ꯌꯥꯕ ꯐꯪꯖꯗꯕ꯫ ꯑꯗꯣ ꯏꯃꯥ ꯀꯨꯏꯁꯨ ꯀꯨꯏꯔꯦ, ꯃꯤ ꯃꯌꯥꯝꯅꯁꯨ ꯉꯥꯏꯔꯝꯃꯅꯤ꯫ ꯍꯣꯏ, ꯏꯃꯥ ꯍꯛꯆꯥꯡꯗꯤ ꯀꯩꯁꯨ ꯇꯧꯗꯕ ꯅꯠꯇ꯭ꯔꯣ? ꯇꯧꯗꯤꯌꯦꯕꯀꯣ, ꯏꯃꯥ꯫ ꯍꯣꯏ, ꯍꯣꯏ꯫ ꯇꯧꯗꯦ, ꯌꯥꯝ ꯅꯨꯡꯉꯥꯏꯅ ꯍꯤꯡꯖꯔꯤ꯫ ꯑꯩ ꯍꯣꯏ, ꯍꯣꯏ꯫ ꯀꯟꯖꯈꯤꯅꯤ꯫ ꯑꯩ ꯗꯥꯏꯃꯟꯗꯁꯨ ꯂꯥꯛꯄ ꯉꯝꯕ ꯍꯥꯏꯅ ꯏꯁꯣꯔ ꯈꯣꯏꯔꯝꯖꯔꯤ꯫ ꯂꯥꯛꯄꯤꯌꯨ, ꯏꯃꯥ꯫ ꯏꯆꯥꯁꯤꯡꯁꯦ ꯅꯥꯗꯕ, ꯇꯥꯃꯣꯗꯁꯨ ꯇꯝꯕꯤꯌꯣꯕꯀꯣ꯫ ꯍꯣꯏ, ꯍꯣꯏ, ꯏꯃꯥ꯫ ꯑꯗꯣ ꯑꯩꯁꯦ ꯄꯩꯁꯥꯁꯨ ꯃꯇꯦꯡꯁꯨ ꯈꯔ ꯑꯥꯗ ꯆꯠꯂ ꯀꯥꯞꯀꯦꯅ ꯇꯧꯕꯅꯦꯕ꯫ ꯑꯗꯣ ꯏꯆꯥꯗ ꯍꯥꯏꯖꯅꯤꯡꯕ, ꯐꯣꯟꯗꯣ ꯐꯪꯅꯗꯕ꯫ ꯑꯗꯣ ꯍꯣꯏ, ꯍꯣꯏ, ꯏꯃꯥ꯫ ꯏꯆꯥꯁꯤꯡꯁꯦ ꯅꯥꯗ ꯌꯦꯛꯇꯅꯀꯣ꯫ ꯑꯁ, ꯑꯗꯨ ꯏꯁꯩ ꯁꯛꯅꯁꯤꯗ ꯅꯍꯥꯟꯗꯤ ꯈꯔ ꯐꯪꯖꯔꯝꯕꯅꯦꯕ꯫ ꯍꯧꯖꯤꯛꯇꯤ ꯊꯤꯕ ꯁꯨꯡꯐꯪ ꯐꯪꯗ꯭ꯔꯕ ꯋꯥꯅꯤꯗ ꯇꯧꯔꯤꯁꯦ꯫ ꯊꯥꯒꯠꯆꯔꯤ, ꯑꯗꯣ, ꯏꯃꯥ꯫ ꯍꯥꯏꯕꯤꯌꯨ, ꯍꯥꯏꯕꯤꯌꯨ, ꯏꯃꯥ꯫ ꯏꯆꯥꯁꯤꯡꯁꯦ ꯅꯥꯗ ꯌꯦꯛꯇꯅꯀꯣ, ꯏꯃꯥ ꯃꯌꯥꯝꯁꯦ ꯄꯣꯊꯥꯍꯟꯕꯤꯌꯣꯕꯀꯣ꯫ ꯏꯆꯥ ꯍꯣꯏꯗꯤ ꯇꯣꯂꯣꯞ ꯆꯥꯕꯁꯨ ꯅꯠꯆꯗꯦ, ꯑꯩꯈꯣꯏꯁꯨ ꯈꯪꯖꯩꯌꯦꯕꯀꯣ꯫ ꯍꯣꯏ, ꯍꯣꯏ, ꯏꯃꯥ꯫ ꯑꯗꯣ ꯌꯥꯝ ꯅꯥꯗ ꯌꯦꯛꯇꯅꯅꯦ, ꯍꯣꯏ꯫ ꯅꯨꯡꯉꯥꯏꯅ ꯏꯃꯥ ꯃꯌꯥꯝꯁꯦ ꯄꯣꯊꯥꯍꯟꯕꯤꯀꯣ꯫ ꯇꯥꯃꯣꯗꯁꯨ ꯇꯝꯕꯤꯌꯨ, ꯇꯥꯃꯣꯗꯨ ꯐꯣꯟ ꯐꯪꯅꯗꯕꯁꯨ ꯀꯨꯏꯔꯦ꯫ ꯇꯝꯖꯒꯦ, ꯏꯃꯥ, ꯇꯝꯖꯒꯦ꯫ ꯇꯥꯁꯨ ꯇꯥꯕꯤꯔꯝꯒꯅꯤꯗ, ꯍꯣꯏ꯫ ꯇꯥꯃꯣ ꯊꯕꯛ ꯆꯤꯜꯂꯝꯗ꯭ꯔꯒꯗꯤ ꯍꯥꯏꯇꯥꯔꯦ꯫ ꯊꯕꯛ ꯆꯠꯊꯣꯛꯄꯗ ꯉꯥꯛꯇꯪ ꯍꯥꯡꯕꯗ ꯑꯩꯈꯣꯏꯒꯤ ꯄ꯭ꯔꯣꯒ꯭ꯔꯥꯝ ꯑꯗꯨꯝ ꯌꯦꯡꯁꯤꯟꯕꯤꯕꯅꯤ꯫ ꯍꯣꯏ, ꯑꯗꯨꯅ ꯍꯣꯏ, ꯍꯣꯏ꯫ ꯑꯗꯨꯝ, ꯌꯥꯝ ꯅꯨꯡꯁꯤꯌꯦ, ꯇꯥꯕꯤꯔꯝꯒꯅꯤ꯫ ꯏꯆꯥꯒꯁꯨ ꯀꯨꯏꯔꯦ ꯐꯪꯅꯗꯕ꯫ ꯑꯗꯣ ꯏꯃꯥ ꯊꯝꯃꯒꯦꯀꯣ꯫ ꯍꯣꯏ, ꯍꯣꯏ, ꯅꯥꯗ ꯌꯦꯛꯇꯕ ꯏꯃꯥ, ꯍꯥꯏꯗꯤ ꯍꯣꯏ, ꯏꯃꯥ ꯅꯥꯌꯥꯔꯤꯁꯨ ꯐꯕꯁꯨ ꯑꯣꯏꯕꯤꯔꯁꯅꯨ꯫ ꯍꯣꯏ, ꯍꯣꯏ, ꯑꯣꯏꯖꯔꯒꯦ ꯏꯃꯥ, ꯊꯥꯒꯠꯆꯔꯤ꯫ ꯍꯥꯏꯅꯤꯡꯉꯥꯏ ꯇꯥꯕꯗꯤ ꯂꯣꯏ ꯇꯥꯕ꯫ ꯊꯝꯃꯒꯦ, ꯊꯝꯃꯒꯦ꯫ ꯊꯥꯒꯠꯆꯔꯤ꯫ ꯑꯩꯈꯣꯏꯒꯤ ꯈꯨꯠꯁꯦꯝꯒꯤ ꯑꯣꯗꯤꯑꯣꯒꯤ ꯂꯥꯏꯚꯇ ꯇꯥꯕꯤꯔꯤꯕ ꯏꯆꯤꯟ ꯏꯅꯥꯎꯁꯤꯡꯒꯤꯗꯃꯛꯇ ꯅꯝꯕꯔ ꯑꯝꯇꯪ ꯂꯥꯎꯊꯣꯛꯆꯒꯦ, 7005707808 ꯍꯥꯏꯔꯤꯕ ꯅꯝꯕꯔꯁꯤꯗ ꯃꯌꯥꯝꯅ ꯀꯣꯜ ꯇꯧꯕꯤꯔꯛꯎ, ꯑꯗꯨꯒ ꯄꯨꯛꯅꯤꯡꯒꯤ ꯋꯥꯔꯣꯜ ꯊꯝꯕꯤꯌꯨ꯫ ꯑꯩꯈꯣꯏ ꯌꯨꯇꯨꯕꯇ ꯂꯩꯕꯤꯔꯤꯕꯁꯤꯡ, ꯍꯥꯏꯅꯤꯡꯉꯥꯏ ꯂꯩꯇꯅ ꯊꯥꯒꯠꯆꯔꯤ, ꯌꯨꯇꯨꯕꯇ ꯂꯩꯕꯤꯔꯤꯕꯁꯤꯡ꯫ ꯍꯜꯂꯣ꯫ ꯍꯜꯂꯣ, ꯇꯔꯥꯝꯅ ꯑꯣꯛꯆꯔꯤ꯫ ꯁꯥꯔ ꯁꯟꯇꯣꯁ, good afternoon. Good afternoon. ꯁꯥꯔ ꯁꯟꯇꯣꯁ, ꯑꯩ ꯀꯩꯅꯣꯝꯇ ꯍꯥꯏꯖꯒꯦ ꯇꯧꯕ꯫ ꯑꯩꯈꯣꯏꯒꯤ ꯅꯍꯥꯟꯒꯤ ꯀꯩꯅꯣ ꯂꯣꯏꯈꯤꯕꯒꯤ, ꯁꯉꯥꯏ ꯐꯦꯁꯇꯤꯚꯦꯜ ꯂꯣꯏꯈꯤꯕꯒꯤ ꯑꯩꯈꯣꯏꯒꯤ ꯁꯤ ꯈꯨꯃꯟ ꯂꯝꯄꯥꯛꯀꯤꯁꯦ, ꯃꯥꯏ ꯑꯃꯣꯠ ꯑꯀꯥꯏ ꯃꯌꯥꯝ ꯆꯥꯏꯔꯒ ꯂꯩꯕꯒꯤ ꯁꯤꯒꯤ ꯃꯇꯥꯡꯗ ꯍꯥꯏꯖꯒꯦꯕ ꯑꯩ꯫ ꯁꯦꯛꯁꯄꯤꯌꯥꯔꯅꯁꯨ ꯍꯥꯏꯐꯦꯠ ꯄꯟꯕꯤꯈ꯭ꯔꯦꯕꯀꯣ꯫ ꯑꯁꯤꯁꯦ ꯑꯩꯈꯣꯏꯒꯤ ꯁꯤꯟꯕꯤ ꯂꯥꯟꯕꯤꯔꯤꯕꯁꯤꯡꯅ ꯑꯩꯈꯣꯏꯒꯤ ꯃꯣꯏ ꯃꯥꯏꯀ꯭ꯔꯣꯐꯣꯟ ꯇꯣꯏ ꯁꯤꯖꯤꯟꯅꯩꯌꯦꯕ꯫ ꯀꯩꯅꯣ, ꯑꯩꯈꯣꯏꯒꯤ ꯀꯩꯅꯣꯒꯤ ꯁꯉꯥꯏ ꯐꯦꯁꯇꯤꯚꯦꯜꯁꯦ ꯃꯣꯏ ꯃꯥꯏꯌꯦꯞ ꯄꯥꯟꯗꯅ ꯃꯥꯏꯀ꯭ꯔꯣꯐꯣꯟ ꯌꯥꯝ ꯇꯣꯏ ꯁꯤꯖꯤꯟꯅꯕ ꯃꯇꯝꯁꯤꯗ ꯑꯃꯣꯠ ꯑꯀꯥꯏꯁꯤꯡꯗꯣ ꯁꯤ ꯃꯐꯝ ꯆꯥꯅ ꯗꯁꯕꯤꯟꯁꯤ ꯂꯪꯊꯣꯛꯄꯤꯌꯣꯅ ꯑꯩꯈꯣꯏ ꯄ꯭ꯔꯖꯥꯁꯤꯡꯁꯤ ꯒ꯭ꯌꯥꯟ ꯇꯥꯗꯕꯅꯤꯅꯀꯣ꯫ ꯑꯩꯈꯣꯏ ꯌꯨꯝꯗ ꯍꯩꯅꯕꯤꯗꯣ ꯃꯄꯥꯟ ꯊꯣꯛꯑꯒꯁꯨ ꯑꯗꯨꯝ ꯇꯧꯕꯅꯤꯅ꯫ ꯑꯗꯨ ꯑꯣꯏꯇꯥꯔꯒꯗꯤ ꯑꯗꯨꯃꯥꯏꯅ ꯇꯣꯏꯅ ꯂꯥꯎꯊꯣꯛꯄꯤꯔꯒꯗꯤ ꯃꯥꯒꯤ ꯗꯁꯕꯤꯟ ꯑꯃ ꯃꯥꯒꯤ ꯑꯩꯈꯣꯏꯒꯤ ꯈꯔ ꯀꯨꯡꯇꯛ ꯀꯨꯡꯇꯛ ꯐꯖ ꯐꯖꯅ ꯅꯥꯟ ꯅꯥꯟꯅ ꯊꯝꯕꯤꯔꯒꯗꯤ ꯃꯤꯁꯤꯡꯁꯦ ꯈꯤꯇꯪꯁꯨ ꯒ꯭ꯌꯥꯟ ꯇꯥꯗꯕ ꯌꯥꯎꯔꯝꯃꯒꯁꯨ ꯈꯤꯇꯪꯗꯤ ꯆꯥꯏꯕꯁꯦ ꯈꯔꯗꯤ ꯐꯒꯗꯕꯅꯦꯕ꯫ ꯑꯗꯨꯃꯥꯏꯅ ꯁꯤꯟꯕꯗꯨꯁꯨ ꯃꯣꯏꯅ ꯈꯤꯇꯪ ꯁꯣꯏꯈ꯭ꯔꯦ꯫ ꯂꯥꯛꯏꯕ ꯃꯤꯁꯤꯡꯅꯁꯨ ꯆꯥ ꯆꯥ ꯑꯩꯈꯣꯏꯒꯤ ꯑꯗꯨꯝ ꯇꯛ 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 ꯊꯥꯗꯔꯝꯃꯒ ꯑꯗꯨꯝ ꯍꯟꯅꯈꯤꯕꯅꯤꯗꯣ꯫ ꯑꯗꯨ ꯒꯣꯔꯃꯦꯟꯅꯁꯨ ꯃꯁꯤ ꯍꯧꯖꯤꯛ ꯎꯗꯤ ꯎꯕꯤꯔꯝꯒꯅꯤ꯫ ꯑꯗꯨ ꯑꯣꯏ ꯇꯥꯔꯒꯁꯨ ꯑꯩꯈꯣꯏꯒꯤ ꯁ꯭ꯋꯤꯄꯔ ꯃꯌꯥꯝ ꯂꯩꯕꯅꯦ꯫ ꯃꯣꯏꯒꯤ ꯂꯝꯕꯤꯗ ꯑꯩꯈꯣꯏ ꯁꯤꯠꯄꯒꯤ, ꯑꯌꯨꯛ ꯃꯣꯔꯅꯤꯡꯗ ꯁꯤꯠꯄꯁꯤꯡꯗꯣ꯫ ꯑꯗꯨꯗꯩꯗ ꯑꯗꯨꯝ ꯇꯧꯔꯒ ꯑꯗꯨꯝ ꯈꯨꯗꯛꯇ ꯑꯗꯨꯝ ꯇꯧꯕ ꯌꯥꯕꯗꯤ ꯃꯣꯏꯅꯁꯨ ꯁꯤꯟꯕꯤꯗ꯭ꯔꯦ꯫ ꯑꯗꯣ ꯏꯐ ꯐꯖꯕ ꯇꯣꯏꯅ ꯀꯩꯅꯣ ꯄꯥꯡꯊꯣꯛꯏꯕ ꯃꯐꯝꯁꯤꯗꯅ ꯑꯗꯨꯝ ꯆꯥꯏꯍꯜꯂꯒ ꯊꯝꯃꯦꯕ꯫ ꯑꯁꯤꯝꯇꯪꯗꯤ ꯊꯨꯅ ꯀꯩꯅꯣ ꯇꯧꯕꯤꯔꯗꯤ ꯐꯒꯅꯤ꯫ ꯑꯗꯨꯒ ꯑꯃꯅ ꯑꯩꯈꯣꯏ ꯁ꯭ꯋꯥꯏꯒꯤ ꯏꯝꯐꯥꯜ ꯑꯦꯔꯤꯌꯥꯒꯤ ꯑꯣꯏꯅꯗꯤ ꯗꯁꯕꯤꯟꯁꯦ, ꯑꯩꯈꯣꯏꯒꯤ ꯐꯠꯇ ꯍꯥꯎꯊꯤꯁꯦ ꯑꯗꯨꯛꯀꯤ ꯃꯇꯤꯛ ꯑꯩꯈꯣꯏꯒꯤ ꯋꯥꯏ ꯌꯥꯝ ꯆꯥꯏꯈ꯭ꯔꯦ ꯍꯥꯏꯇꯥꯔꯦ꯫ ꯑꯩꯈꯣꯏꯒꯤ ꯒꯥꯔꯤ ꯒꯥꯔꯤꯗ ꯑꯩꯈꯣꯏꯒꯤ ꯍꯞꯇꯥ ꯈꯨꯗꯤꯡꯒꯤ ꯑꯗꯨꯝ ꯗꯁꯕꯤꯟꯁꯦ ꯂꯧꯕ ꯂꯥꯛꯏ, ꯌꯨꯝꯊꯣꯡ ꯈꯨꯗꯤꯡꯒꯤ ꯑꯩꯈꯣꯏ ꯄꯩꯁꯥ ꯊꯥ ꯈꯨꯗꯤꯡꯒꯤ 200 200ꯅꯦꯕ ꯑꯩꯈꯣꯏ ꯊꯤꯖꯩꯁꯦ꯫ ꯑꯗꯨꯅ ꯑꯃꯣꯠ ꯑꯀꯥꯏꯁꯤꯡꯁꯦ ꯑꯩꯈꯣꯏ ꯌꯨꯝꯂꯛ ꯑꯩꯈꯣꯏꯒꯤ ꯁꯤꯗꯩꯗ ꯗꯁꯕꯤꯟꯁꯦ ꯑꯗꯨꯝ ꯂꯥꯛꯑ ꯂꯥꯛꯑꯒ ꯑꯩꯈꯣꯏ ꯊꯥ ꯑꯃꯣꯠ ꯑꯀꯥꯏꯁꯦ ꯑꯩꯈꯣꯏ ꯌꯨꯝ, ꯑꯩꯈꯣꯏ ꯀꯩꯒꯨꯝꯕ ꯕꯣꯔꯥ ꯑꯃ ꯑꯗꯨꯝ ꯍꯥꯞꯄꯒ ꯑꯗꯨꯝ ꯂꯧꯕ ꯂꯥꯛꯏ꯫ ꯑꯩꯈꯣꯏ ꯑꯗꯨꯝ ꯌꯨꯝꯗꯗꯤ ꯆꯥꯏꯗ꯭ꯔꯦ ꯍꯥꯏ ꯌꯥꯔꯦ꯫ ꯗꯁꯕꯤꯟꯗꯣ ꯂꯥꯛꯀꯅꯦꯅ ꯑꯩꯈꯣꯏꯗꯤ ꯐꯠꯇꯕ ꯕꯣꯔꯥ ꯑꯃꯗ ꯑꯗꯨꯝ ꯇꯛ ꯇꯛ ꯍꯥꯞꯆꯤꯜꯂꯒ ꯑꯗꯨꯝ ꯊꯝꯃꯕꯅꯤꯅꯀꯣ꯫ ꯑꯗꯨꯒ ꯑꯩꯈꯣꯏꯒꯤ ꯈ꯭ꯋꯥꯏꯗꯒꯤ ꯉꯛꯄ ꯑꯃ ꯂꯩꯌꯦꯕ, ꯑꯩꯈꯣꯏ RSꯀꯤ ꯁ꯭ꯀꯨꯜꯁꯤ, ꯀꯣꯅꯨꯡꯃꯥꯡꯁꯤꯗ RS school ꯑꯃ ꯂꯩꯗꯅ, ꯁꯥꯔ, ꯑꯁꯤꯒꯤ ꯃꯅꯥꯛꯁꯤꯒꯤ ꯂꯝꯄꯥꯛꯁꯦ꯫ ꯁ꯭ꯀꯨꯜꯗꯨꯕꯨꯗꯤ ꯍꯧꯖꯤꯛ ꯀꯌꯥ ꯌꯨꯁ ꯇꯧꯗ꯭ꯔꯦ, ꯑꯗꯣ ꯕꯣꯠꯀꯨꯝꯕ ꯊꯥꯗꯕ ꯃꯇꯝꯗ ꯁꯤꯖꯤꯟꯅꯩꯌꯦꯕ꯫ RSꯀꯤ ꯂꯝꯄꯥꯛꯁꯤꯗ ꯐꯠꯇꯕꯁꯦ ꯃꯌꯥꯝ ꯂꯪꯊꯣꯛꯑꯦꯕ꯫ ꯂꯝꯄꯥꯛꯁꯦ ꯈꯔ ꯑꯍꯥꯡꯕ ꯑꯣꯏꯌꯦꯕ꯫ ꯃꯗꯨꯒꯤ ꯃꯄꯥꯗꯨꯗ ꯂꯩꯔꯤꯕ ꯀꯣꯂꯣꯅꯤ ꯍꯧꯖꯤꯛ ꯊꯨꯒꯥꯏꯈ꯭ꯔꯦꯕ꯫ ꯀꯣꯂꯣꯅꯤꯗꯨꯒꯤ ꯃꯔꯛꯀꯤ ꯁꯤꯒꯤ ꯀꯥꯔꯛꯁꯤꯒꯤ, ꯁꯤꯒꯤ ꯐꯠꯇꯕꯒꯤ ꯃꯥꯒꯤ ꯃꯅꯝꯁꯦ, ꯑꯗꯨꯒꯤ ꯃꯄꯥꯗꯣ ꯑꯩꯈꯣꯏ ꯒꯥꯔꯤ ꯊꯧꯔ ꯆꯠꯄꯁꯤꯗ, ꯒꯥꯔꯤ ꯑꯆꯧꯕꯅꯦꯕ, ꯃꯆꯥꯁꯨ ꯅꯠꯇꯕꯁꯦ, ꯆꯠꯐꯝꯗ ꯃꯄꯥꯁꯦ ꯂꯥꯟꯕ ꯉꯝꯗꯦꯕ꯫ ꯃꯥꯛꯁ ꯎꯞꯄ ꯆꯠꯂꯤꯅꯦꯕ꯫ ꯃꯥꯛꯁ ꯃꯅꯨꯡ ꯐꯥꯎꯖꯤꯜꯂ ꯅꯝꯃꯦꯕ꯫ ꯑꯗꯨꯛꯀꯤ ꯃꯇꯤꯛ ꯅꯝꯊꯤꯈ꯭ꯔꯦ, ꯑꯗꯨꯛꯀꯤ ꯃꯇꯤꯛ ꯂꯪꯊꯦꯛꯈ꯭ꯔꯦ꯫ ꯑꯁꯤꯅ ꯑꯃꯨꯛ ꯀꯃꯥꯏꯅ ꯇꯧꯕꯖꯥꯠꯅꯣ? ꯗꯁꯕꯤꯟꯁꯨ ꯂꯥꯛꯏꯕꯅꯤ, ꯑꯗꯣ ꯑꯁꯤꯗ ꯑꯃꯨꯛ, ꯑꯁꯤꯗꯁꯨ ꯂꯪꯊꯦꯛꯑꯦ꯫ ꯑꯗꯣ ꯑꯩꯈꯣꯏ ꯍꯥꯏꯁꯤꯅꯦ, ꯄ꯭ꯔꯖꯥꯁꯤꯡꯁꯤ ꯒ꯭ꯌꯥꯟ ꯇꯥꯕꯗꯤ ꯈꯤꯇꯪꯗꯤ ꯋꯥꯠꯂꯦ꯫ ꯐꯖꯕ ꯃꯐꯝ, ꯐꯖꯗꯕ, ꯐꯠꯇꯕ ꯃꯐꯝ ꯂꯪꯊꯦꯛꯐꯝꯁꯨ ꯃꯐꯝ ꯃꯔꯥꯡ ꯈꯪꯗꯦ꯫ ꯑꯩꯈꯣꯏ ꯁ꯭ꯋꯥꯏꯒꯤ ꯑꯣꯏꯅꯗꯤ꯫ ꯑꯗꯣ ꯑꯩꯈꯣꯏ ꯈꯤꯇꯪ ꯍꯥꯏꯊꯔꯨꯕ ꯑꯩꯈꯣꯏ ꯌꯨꯝꯂꯣꯝ ꯁ꯭ꯋꯥꯏꯗꯗꯤ ꯑꯃꯨꯛ ꯍꯥꯏꯖꯒꯦꯕ꯫ ꯗꯁꯕꯤꯟꯁꯦ ꯃꯣꯏꯁꯦ ꯑꯃꯠꯇ ꯎꯗꯦꯕ꯫ ꯃꯣꯏ ꯍꯤꯡꯒꯣꯜ ꯆꯥꯎꯕꯩꯔꯥ, ꯃꯅꯤꯡ ꯃꯌꯥꯗ ꯍꯨꯟꯇꯣꯛꯅꯕꯩꯔꯥ, ꯍꯣꯏ꯫ ꯑꯗꯨꯗꯤ ꯈꯪꯗꯦ, ꯑꯃꯣꯠ ꯑꯀꯥꯏꯁꯦ ꯑꯃꯠꯇ ꯎꯗꯦ꯫ ꯑꯩꯈꯣꯏ ꯁ꯭ꯋꯥꯏ ꯇꯧꯔꯤꯕ ꯁꯃꯥꯖ ꯑꯗꯨꯝꯕ ꯑꯝꯇ ꯂꯩꯇ꯭ꯔꯦ꯫ ꯑꯗꯨꯒꯤ ꯌꯥꯝ ꯊꯤꯅꯗꯤ ꯈꯦꯠꯅꯩ꯫ ꯑꯗꯣ ꯑꯩꯅ ꯍꯥꯏꯁꯦ, ꯑꯩꯈꯣꯏ ꯄ꯭ꯔꯖꯥꯁꯤꯡꯗꯤ ꯒ꯭ꯌꯥꯟ ꯇꯥꯕ ꯌꯥꯝ ꯋꯥꯠꯂꯤ꯫ ꯍꯧꯖꯤꯛ ꯑꯥꯗꯔꯁꯀꯤ ꯃꯅꯤꯡ ꯁ꯭ꯀꯨꯜꯒꯤꯗꯨꯗꯩꯗ ꯂꯪꯊꯣꯛꯏꯕ ꯐꯠꯇ ꯍꯥꯎꯊꯤꯁꯤꯡꯁꯦ ꯂꯪꯊꯣꯛꯄꯤꯒꯅꯨ ꯑꯩꯅ ꯍꯥꯏꯖꯅꯤꯡꯉꯤ꯫ ꯑꯩꯅꯗꯤ ꯆꯠꯂ ꯆꯠꯂ ꯍꯥꯏꯔꯨꯕꯗꯤ ꯉꯝꯖꯕ ꯅꯠꯆꯗꯦ꯫ ꯀꯩꯅꯣꯒꯤ ꯗꯥꯏꯃꯟ ꯇꯤꯚꯤꯒꯤ ꯀꯩꯅꯣ ꯊ꯭ꯔꯨꯗꯒꯤ ꯍꯥꯏꯖꯔꯒꯦ꯫ ꯑꯗꯣ ꯂꯪꯊꯣꯛꯄꯤꯒꯅꯨ, ꯁꯤ ꯃꯄꯥꯟ ꯃꯄꯥꯟ ꯂꯥꯟꯕ ꯆꯠꯄ ꯉꯝꯖꯗꯦ ꯑꯩꯈꯣꯏ ꯒꯥꯔꯤ ꯇꯣꯡꯉꯁꯨ꯫ ꯁꯤꯃ ꯍꯥꯏꯖꯒꯦ꯫ ꯑꯗꯨꯒ ꯑꯃ, ꯑꯔꯣꯏꯕꯗ ꯀꯣꯂꯔ ꯏꯃꯥꯁꯤꯡꯅ, ꯏꯆꯦꯁꯤꯡꯅ ꯍꯥꯏꯕ ꯇꯥꯔꯦ꯫ ꯑꯩꯈꯣꯏꯒꯤ ꯊꯧꯔꯝꯁꯦ ꯌꯥꯝ ꯅꯨꯡꯉꯥꯏꯖꯩ꯫ ꯑꯗꯩ ꯑꯩꯈꯣꯏꯒꯤ ꯃꯤꯡꯒꯁꯨ ꯍꯥꯏꯐꯦꯠ ꯍꯥꯏꯐꯦꯠ ꯊꯧꯔꯝꯁꯤꯗ ꯅꯨꯡꯉꯥꯏ ꯀꯥꯏꯅ ꯍꯥꯏꯐꯦꯠꯀ ꯄꯟꯕꯤꯔꯛꯄꯁꯦ ꯌꯥꯝ ꯅꯨꯡꯁꯤꯖꯩ꯫ ꯌꯥꯝ ꯅꯨꯡꯁꯤꯖꯩ ꯍꯥꯏꯕ ꯇꯥꯔꯗꯤ, ꯑꯗꯒꯤ ꯏꯆꯦ ꯑꯃꯅꯁꯨ ꯍꯥꯏꯖꯈꯤ, ꯃꯥ ꯀꯣꯟ ꯏꯁꯩ ꯁꯛꯄ ꯈꯣꯠꯄ ꯌꯥꯝꯅ ꯐꯪꯖꯗꯦ, ꯀꯣꯟ ꯇꯧꯏ, ꯐꯪꯗꯦ ꯍꯥꯏꯕ ꯑꯃꯁꯨ ꯍꯥꯏꯖꯈꯤ꯫ ꯑꯗꯣ ꯑꯩꯅ ꯍꯥꯏꯖꯒꯦ, ꯑꯩꯒꯤ ꯏꯄꯨꯔꯣꯏꯕꯁꯦ, ꯃꯥ ꯗꯥꯏꯃꯟ ꯇꯤꯚꯤꯁꯦ ꯇꯥꯖꯩꯌꯦꯕ ꯑꯗꯨꯝ꯫ ꯅꯨꯡꯗꯥꯡ ꯊꯕꯛ ꯍꯜꯂꯛ ꯍꯜꯂꯛꯑꯒ ꯃꯥ ꯀꯣꯟ ꯇꯧꯖꯩꯌꯦꯕ꯫ ꯑꯩꯉꯣꯟꯗ ꯁꯨꯡꯍꯪ ꯍꯪꯗꯦ, ꯀꯣꯟ ꯇꯧꯕꯒꯤ ꯅꯤꯌꯣꯝꯁꯨ ꯍꯪꯗꯦ, ꯀꯃꯥꯏꯅ ꯇꯧꯕꯅꯣ ꯑꯗꯨꯁꯨ ꯅꯣꯡꯇ ꯍꯪꯗꯦꯀꯣ꯫ ꯃꯥꯁꯨ ꯏꯁꯩ ꯈꯟꯖꯒꯦ ꯀꯥꯏꯅ ꯃꯥꯁꯨ ꯀꯣꯟꯗꯤ ꯇ꯭ꯔꯥꯏ ꯇꯧꯋꯦ, ꯃꯥ ꯁꯨꯡꯐꯪ ꯐꯪꯗꯦꯕ꯫ ꯑꯗꯨ ꯃꯥ ꯑꯩꯉꯣꯟꯗ ꯍꯪꯗꯦꯕ, ꯑꯩꯗꯤ ꯇꯣꯏꯅ ꯇꯧꯕ, ꯑꯩꯗꯤ ꯂꯣꯏ ꯈꯪꯉꯤꯅꯦꯕ ꯃꯔꯝꯁꯦ꯫ ꯑꯗꯩ ꯅꯪ ꯈꯟꯗꯣꯏ ꯏꯁꯩꯗꯣ ꯀꯔꯤꯅꯣ, ꯀꯣꯟꯗꯣ ꯑꯩ ꯇꯧꯕꯤꯔꯒꯦ ꯑꯩ ꯐꯣꯟꯗꯒꯤ ꯍꯥꯏꯁꯨ, ꯅꯪ ꯍꯥꯏꯗꯣꯛ ꯌꯥꯄꯣꯟꯇꯦ, ꯑꯩ ꯈꯟꯅꯤꯡꯕ ꯃꯑꯣꯡ ꯈꯟꯗꯣꯏꯅꯦ꯫ ꯑꯗꯨ ꯃꯥ ꯅꯪꯗꯣ ꯀꯣꯟ ꯐꯪꯗꯦ, ꯃꯥ ꯅꯤꯌꯣꯝꯁꯨ ꯈꯪꯗꯦꯕ, ꯑꯗꯨ ꯇꯣꯏꯅꯁꯨ ꯇꯥꯗꯕ ꯃꯣꯏꯅ ꯀꯔꯤ ꯈꯪꯗꯣꯏꯅꯣ? ꯑꯗꯨ ꯍꯥꯏꯁꯦ, ꯑꯗꯨ ꯇꯣꯏꯅ ꯇꯥꯔꯒꯁꯨ ꯀꯣꯟ ꯇꯧꯕꯒꯤ ꯇꯥꯏꯃꯤꯡ ꯈꯤꯇꯪ ꯁꯣꯏꯕꯩꯅꯤ ꯍꯥꯏꯖꯅꯤꯡꯉꯤ꯫ ꯑꯗꯨ ꯄ꯭ꯔꯣꯒ꯭ꯔꯥꯝꯁꯤꯡꯁꯨ ꯀꯣꯟ ꯇꯧꯕꯤꯔꯛꯇꯕ ꯃꯌꯥꯝ, ꯃꯇꯝ ꯂꯦꯟꯕ ꯃꯌꯥꯝ ꯂꯩ꯫ ꯀꯣꯟ ꯇꯧꯕꯤꯔꯣ, ꯇꯧꯕꯤꯔꯣꯅ ꯍꯥꯏ꯫ ꯑꯗꯨꯀꯥꯟꯗ ꯇꯧꯔꯛꯄ ꯀꯩꯗꯧꯏ? ꯀꯅꯥꯝꯁꯨ ꯇꯧꯔꯛꯇꯦ꯫ ꯑꯗꯣ ꯑꯩꯈꯣꯏꯗꯤ ꯑꯍꯣꯕ ꯃꯦꯟꯕꯅꯦꯕ ꯑꯌꯥꯝꯕ ꯃꯇꯝꯗ꯫ ꯑꯩꯈꯣꯏ ꯀꯣꯟ ꯇꯧꯔꯤꯁꯦ, ꯗꯥꯏꯃꯟ ꯇꯤꯚꯤꯒꯤ ꯀꯣꯟꯁꯦ ꯍꯣꯔꯦꯍꯦ, ꯗꯥꯏꯂꯣꯛ ꯑꯃꯇ ꯑꯣꯏꯔꯣ ꯇꯧꯕꯤꯔꯛꯇ꯭ꯔꯦ, ꯃꯁꯤꯗꯤ ꯑꯩꯈꯣꯏ ꯍꯩꯕ ꯍꯩꯇꯕ ꯇꯧꯁꯜꯂꯒꯦ, ꯍꯣꯍꯟꯕ ꯌꯥꯗꯦ, ꯍꯥꯡꯍꯟꯕ ꯌꯥꯗꯦꯅ ꯇꯧꯕ ꯉꯥꯛꯇꯅꯤ꯫ ꯑꯩꯈꯣꯏꯅ ꯌꯥꯝ ꯀꯣꯏꯅ ꯁꯤꯗ ꯄ꯭ꯔꯣꯒ꯭ꯔꯥꯝꯁꯦ ꯐꯣꯟ ꯄꯪꯇꯧ ꯇꯧꯔꯒ ꯌꯥꯎꯕ ꯅꯠꯇꯦꯕ꯫ ꯑꯩꯈꯣꯏꯗꯤ ꯇꯣꯏꯅ ꯑꯩꯈꯣꯏ ꯏꯁꯥꯒꯤ ꯀꯩꯅꯣꯅꯦ ꯈꯜꯂ ꯌꯥꯎꯖꯈꯤꯕ ꯄ꯭ꯔꯣꯒ꯭ꯔꯥꯝ ꯉꯥꯛꯇꯅꯤ꯫ ꯑꯍꯥꯡꯕꯗꯣ, ꯑꯁ, ꯃꯤꯁ ꯅꯤꯃꯂꯥꯅꯒ ꯃꯦꯁꯦꯖ ꯊꯥꯔꯛꯑꯦ ꯑꯩꯉꯣꯟꯗ, "ꯃꯦꯝ, ꯄ꯭ꯔꯣꯒ꯭ꯔꯥꯝ ꯌꯥꯎꯔꯣ, ꯀꯣꯟ ꯍꯥꯡꯉꯦ, ꯃꯤ ꯂꯩꯇ꯭ꯔꯦ" ꯍꯥꯏꯕ ꯃꯦꯁꯦꯖ ꯊꯥꯔꯛꯄ ꯃꯌꯥꯝ ꯌꯥꯎꯏ꯫ ꯑꯗꯨꯝꯕ ꯃꯌꯥꯝꯗꯣ ꯑꯩꯈꯣꯏꯗꯤ ꯃꯦꯟꯕꯤꯕꯅꯤ꯫ ꯁꯤ ꯍꯥꯏꯖꯒꯦ, ꯁꯝꯅ ꯍꯥꯏꯖꯒꯦ꯫ ꯁꯤ ꯍꯥꯏꯔꯒ ꯂꯣꯏꯁꯤꯟꯖꯒꯦ, ꯁꯔ ꯁꯟꯇꯣꯁ꯫ ꯊꯥꯒꯠꯆꯔꯤ, ꯆꯦ ꯕꯤꯂꯥ꯫ ꯑꯩꯈꯣꯏ ꯍꯧꯖꯤꯛ ꯍꯧꯖꯤꯛ ꯑꯩꯈꯣꯏꯒꯤ ꯁꯉꯥꯏ ꯐꯦꯁꯇꯤꯚꯦꯜ ꯍꯦꯛ ꯂꯣꯏꯈꯤꯕꯒ ꯑꯩꯈꯣꯏꯒꯤ ꯂꯩꯍꯧꯔꯤꯕ ꯍꯥꯏꯇꯥꯔꯦ, ꯑꯣꯏꯍꯧꯔꯤꯕ ꯐꯤꯕꯝ ꯍꯥꯏꯇꯥꯔꯦ, ꯂꯣꯏꯗꯤ ꯂꯣꯏꯈ꯭ꯔꯦ, ꯌꯥꯝ ꯐꯖꯅꯁꯨ ꯄꯥꯡꯊꯣꯛꯈ꯭ꯔꯦ꯫ ꯑꯗꯨꯕꯨ ꯂꯩꯔꯤꯕ ꯐꯤꯕꯝ ꯇꯣꯉꯥꯟ ꯇꯣꯉꯥꯟꯕ ꯃꯐꯝꯁꯤꯡꯗ ꯍꯥꯏꯇꯥꯔꯦ, ꯚꯦꯅ꯭ꯌꯨ 11ꯗ ꯄꯥꯡꯊꯣꯛꯈꯤꯕꯅꯤ꯫ ꯑꯗꯨꯒ ꯈ꯭ꯋꯥꯏꯗꯒꯤ ꯃꯦꯟ ꯑꯣꯏꯅ ꯂꯩꯈ꯭ꯔꯤꯕ ꯚꯦꯅ꯭ꯌꯨꯁꯤꯗ ꯍꯥꯏꯇꯥꯔꯦ, ꯑꯃꯣꯠ ꯑꯀꯥꯏ ꯀꯌꯥ ꯑꯃ ꯂꯩꯕꯒꯤ ꯑꯗꯨꯒꯨꯝꯕ ꯋꯥꯀꯠ ꯍꯥꯏꯇꯥꯔꯦ꯫ ꯋꯥꯔꯣꯜ ꯀꯌꯥ ꯑꯃ ꯊꯝꯕꯤꯔꯛꯏ ꯃꯌꯥꯝ꯫ ꯑꯩꯈꯣꯏ ꯀꯃꯦꯟꯇ ꯂꯩꯕꯤꯔꯤꯕꯁꯤꯡ, ꯑꯩ ꯀꯃꯦꯟꯁꯨ ꯑꯝꯇꯪ, ꯀꯃꯦꯟꯇ ꯍꯥꯏꯕꯤꯔꯤꯕꯁꯤꯡꯗ ꯊꯥꯒꯠꯆꯔꯤ꯫ RJT ꯊꯣꯛꯆꯣꯝ, ꯑꯔꯨꯅꯤ ꯑꯀꯣꯏꯖꯝ, ꯊꯥꯒꯠꯆꯔꯤ ꯍꯥꯏꯅꯤꯡꯉꯥꯏ ꯂꯩꯇꯅ꯫ Hello. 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 Good afternoon, sir. ꯇꯔꯥꯝꯅ ꯑꯣꯛꯆꯔꯤ ꯗꯥꯏꯃꯟ TVꯒꯤ ꯄꯨꯛꯅꯤꯡ ꯋꯥꯔꯣꯜ ꯊꯧꯔꯝꯁꯤꯗ꯫ ꯃꯤꯡꯒ ꯂꯩꯐꯝ ꯑꯝꯇ ꯈꯪꯖꯍꯧꯒꯦ꯫ ꯑꯩ ꯇꯧꯖꯔꯛꯏꯕ, ꯑꯩ ꯋꯥꯡꯈꯩꯗꯒꯤ, ꯀꯩꯊꯦꯜ ꯁꯥꯕꯤꯗꯒꯤ ꯁꯨꯂꯦꯈꯅꯥ ꯀꯧꯖꯩ, ꯁꯥꯔ꯫ ꯑꯗꯣ ꯑꯩꯁꯨ ꯗꯥꯏꯃꯟꯁꯦ ꯑꯗꯨꯝ ꯇꯥꯏ꯫ ꯑꯗꯣ ꯇꯥꯏꯃꯤꯡ ꯆꯥꯗꯕꯒ ꯐꯪꯗꯕꯒ ꯃꯄꯥ ꯆꯥꯅꯗꯗꯅ ꯑꯩꯁꯦ ꯍꯪꯖꯅꯤꯡꯕ ꯃꯌꯥꯝꯗꯤ ꯂꯩꯔꯒꯁꯨ ꯍꯪꯕ ꯐꯪꯈꯤꯗꯦ꯫ ꯃꯔꯝꯗꯤ ꯑꯩꯒꯤꯗꯤ ꯐꯦꯃꯤꯂꯤꯁꯦ ꯑꯩ ꯅꯨꯄꯤ ꯏꯊꯟꯇ ꯑꯣꯏꯗꯅ꯫ ꯑꯗꯨꯕꯨ ꯉꯁꯤꯗꯤ ꯂꯥꯏꯕꯛ ꯐꯔꯦ, ꯑꯩ ꯐꯪꯖꯔꯦ꯫ ꯑꯍꯥꯟꯕꯗ ꯀꯅꯥ ꯑꯃꯅꯁꯨ, ꯀꯣꯂꯔ ꯑꯃꯅꯁꯨ ꯍꯥꯏꯕꯤꯈ꯭ꯔꯦ, ꯑꯩꯈꯣꯏꯒꯤ ꯁꯉꯥꯏ ꯂꯣꯏꯈꯤꯕꯒꯤ ꯁꯤ ꯑꯃꯣꯠꯄ ꯃꯌꯥꯝ, ꯄ꯭ꯔꯖꯥꯅ ꯆꯈꯥꯏꯔꯝꯕ ꯃꯌꯥꯝꯁꯤꯒꯤ ꯃꯔꯝꯗ꯫ ꯑꯗꯣ ꯑꯩꯅꯁꯨ ꯑꯃꯨꯛ ꯄꯨꯈꯠꯆꯔꯤ, ꯍꯞꯇꯥ ꯀꯥꯡꯖꯩꯕꯨꯡꯁꯤ ꯌꯦꯡꯕꯗ ꯊꯣꯛꯅ ꯅꯨꯡꯉꯥꯏꯈꯤꯗ꯭ꯔꯦ꯫ ꯑꯃꯣꯠꯄ ꯄꯣꯂꯤꯊꯤꯟꯗꯒꯤ ꯀꯔꯤꯗꯒꯤ ꯃꯌꯥꯝꯁꯤꯅ ꯁꯤꯗꯪ ꯑꯩꯈꯣꯏꯒꯤ ꯃꯔꯤ ꯂꯩꯅꯕꯁꯤꯡꯅ ꯌꯦꯡꯁꯤꯟꯕꯤꯗꯅ ꯁꯦꯡꯗꯣꯛꯄꯤꯔꯒꯗꯤ ꯕꯖꯥꯔꯒꯤ ꯑꯩꯈꯣꯏꯒꯤ ꯏꯝꯐꯥꯜꯒꯤ ꯃꯌꯣꯟ ꯃꯤꯡꯁꯦꯜꯅꯤ꯫ ꯒꯣꯕꯤꯟꯗꯗ ꯂꯥꯛꯏꯕ ꯈꯣꯠꯂꯤꯕ ꯑꯔꯥꯞꯄꯗꯒꯤ ꯑꯅꯛꯄꯗꯒꯤ ꯈꯨꯗꯤꯡꯃꯛ ꯃꯌꯥꯝꯁꯦ ꯒꯣꯕꯤꯟꯗ ꯗꯔꯁꯟ ꯇꯧꯕ ꯂꯥꯛꯄꯁꯤꯡꯁꯤꯅ ꯌꯦꯡꯕꯗꯁꯨ ꯐꯖꯗ꯭ꯔꯕ ꯑꯃꯣꯠꯄ ꯃꯌꯥꯝꯁꯦ꯫ ꯁꯤꯗꯪ ꯍꯥꯏꯖꯒꯦ ꯇꯧꯕꯅꯤ, ꯁꯥꯔ꯫ ꯊꯥꯒꯠꯆꯔꯤ꯫ ꯑꯩꯈꯣꯏꯒꯤ ꯑꯃꯣꯠ ꯑꯀꯥꯏꯁꯦ ꯇꯁꯦꯡꯅ ꯍꯥꯏꯇꯥꯔꯒꯗꯤ ꯑꯩꯈꯣꯏ ꯃꯌꯥꯝꯅꯅꯤ ꯍꯥꯏꯇꯥꯔꯦ ꯃꯣꯠꯍꯟꯕꯤꯔꯤꯁꯦ꯫ ꯃꯥꯅꯤ, ꯃꯥꯅꯤ꯫ ꯑꯩꯈꯣꯏ ꯃꯌꯥꯝꯅ ꯃꯣꯠꯍꯟꯕꯤꯕꯅꯤ꯫ ꯑꯗꯣ ꯑꯃꯨꯛ ꯃꯣꯠꯂꯦꯅ ꯑꯃꯨꯛ ꯀꯝꯄ꯭ꯂꯦꯟ ꯇꯧꯗꯣꯏꯁꯤꯁꯨ ꯂꯩꯉꯥꯛꯇꯅꯤ꯫ ꯑꯗꯣ ꯁꯤꯟꯕ ꯂꯥꯡꯕꯗ ꯑꯃꯨꯛ ꯇꯥꯏꯅꯒꯗꯣꯏꯅꯤ꯫ ꯁꯤꯟꯕ ꯂꯥꯡꯕꯗ ꯇꯥꯏꯅꯗꯣꯏꯅꯤ꯫ ꯇꯥꯏꯅꯕ, ꯍꯣꯏ꯫ ꯑꯗꯣ ꯚꯥꯞ ꯇꯥꯗꯕꯅ ꯇꯧꯔꯝꯃ, ꯏꯆꯥ ꯑꯉꯥꯎꯕꯅ ꯇꯧꯔꯝꯃꯕꯅꯤꯅ ꯃꯃꯥ ꯃꯄꯥꯅ ꯈꯔ ꯋꯥ ꯇꯥꯔꯦꯗꯅ, ꯁꯥꯔ꯫ ꯃꯃꯥ ꯃꯄꯥꯁꯦ ꯑꯩꯈꯣꯏꯒꯤ ꯂꯩꯉꯥꯛ ꯑꯣꯏꯕꯤꯔꯤꯕꯁꯤꯅ ꯑꯣꯏꯔꯤꯕꯅꯤꯅ ꯂꯩꯉꯥꯛꯇ ꯍꯦꯛꯇ ꯃꯥꯅꯤ, ꯃꯥꯅꯤ, ꯑꯩꯈꯣꯏꯅ ꯍꯦꯛ ꯁꯥꯔ꯫ ꯑꯩ ꯀꯩꯒꯨꯝꯕ ꯑꯝꯇ ꯍꯥꯏꯖꯒꯦ, ꯁꯥꯔ꯫ ꯍꯥꯏꯕꯤꯌꯨ꯫ ꯁꯥꯔꯒꯤꯗꯤ ꯈꯪꯗꯦꯀꯣ꯫ ꯑꯩꯈꯣꯏꯒꯤ ꯂꯩꯉꯥꯛꯁꯦ ꯌꯥꯝꯅ ꯃꯅꯤꯄꯨꯔꯒꯤ ꯂꯩꯉꯥꯛꯀꯤ ꯃꯄꯤ ꯃꯄꯥꯁꯦ ꯑꯩꯗꯤ ꯌꯥꯝ ꯊꯥꯒꯠꯆꯅꯤꯡꯉꯤ꯫ ꯃꯔꯝꯗꯤ ꯀꯔꯤꯒꯤꯅꯣꯕꯨ ꯃꯅꯤꯄꯨꯔꯗ ꯂꯩꯔꯤꯕ ꯑꯩꯈꯣꯏꯒꯤ ꯄ꯭ꯔꯖꯥꯁꯤꯡꯁꯦ, ꯃꯃꯥ ꯃꯄꯥꯁꯤꯡꯁꯦ ꯃꯆꯥ ꯃꯔꯤ ꯄꯣꯛꯀꯦꯔꯥ, ꯃꯉꯥ ꯄꯣꯛꯀꯦꯔꯥ, ꯑꯍꯨꯝ ꯄꯣꯛꯀꯦꯔꯥ, ꯑꯃꯠꯇ ꯃꯥꯟꯅꯗꯦ꯫ ꯑꯗꯨꯅ ꯃꯌꯥꯝꯁꯤꯒꯤ, ꯏꯆꯥ ꯃꯌꯥꯝꯗꯨꯒꯤ ꯀꯝꯄ꯭ꯂꯦꯟꯁꯦ ꯁꯤꯒꯤ ꯑꯦꯗꯖꯁ ꯇꯧꯅꯕ ꯍꯣꯠꯅꯕꯗ ꯃꯃꯥ ꯃꯄꯥ ꯑꯩꯈꯣꯏꯁꯤ ꯌꯥꯝ ꯊꯤꯅ ꯋꯥꯏꯑꯦꯕ꯫ ꯑꯗꯩꯗ ꯑꯃꯨꯛꯁꯨ ꯁꯥꯎꯖꯟꯕꯤꯔꯛꯏꯅꯤꯗꯣ꯫ ꯑꯗꯨꯕꯨ ꯑꯩꯈꯣꯏꯅ ꯑꯍꯜ ꯑꯣꯏꯕ ꯃꯃꯥ ꯃꯄꯥ ꯑꯃ ꯑꯣꯏꯕꯅꯤꯅ ꯁꯥꯎꯗꯅ ꯃꯈꯣꯏꯕꯨ ꯀꯔꯝꯕ ꯃꯑꯣꯡꯗ ꯊꯦꯝꯃꯒ ꯐꯅꯕ ꯑꯩꯈꯣꯏ ꯕꯔꯥꯕꯔ ꯑꯗꯨꯝ ꯁꯤꯟꯖꯩꯌꯦꯕꯀꯣ ꯁꯥꯔ꯫ ꯑꯗꯣ ꯑꯩꯈꯣꯏꯒꯤ, ꯑꯗꯣ ꯀꯅꯥ ꯀꯅꯥꯒꯨꯝꯕ ꯑꯃꯅ ꯂꯩꯉꯥꯛꯇ ꯁꯥꯎꯕꯁꯦ ꯑꯩꯗꯤ ꯁꯥꯎꯍꯟꯅꯤꯡꯗꯦ꯫ ꯃꯔꯝꯗꯤ ꯑꯩꯒꯤ ꯏꯃꯨꯡꯒꯤ ꯐꯦꯃꯤꯂꯤꯒꯤ ꯏꯆꯥꯁꯤꯡꯗꯨꯗꯤ ꯀꯟꯇ꯭ꯔꯣꯜ ꯇꯧꯕ ꯋꯥꯔꯀꯥꯟꯁꯤꯗ ꯑꯁꯨꯛ ꯆꯥꯎꯕ ꯃꯅꯤꯄꯨꯔꯒꯤ ꯆꯥꯎꯈꯠ ꯈꯣꯡꯊꯥꯡꯒꯤ ꯑꯁꯨꯛ ꯌꯥꯝ ꯇꯧꯖꯔꯛꯏꯕꯁꯤꯗꯩꯗ ꯐꯖꯩꯒ ꯐꯖꯗꯦꯒ ꯇꯧꯏꯒ ꯇꯧꯗꯦꯒ ꯍꯥꯏꯕ ꯋꯥꯁꯤꯗꯤ ꯑꯩꯗꯤ ꯍꯥꯏꯍꯟꯖꯅꯤꯡꯗꯦ꯫ ꯑꯩꯈꯣꯏꯒꯤ ꯁꯨꯝ ꯀꯩ ꯍꯥꯏꯇꯥꯔꯦ, ꯏꯃꯥ ꯕꯕꯥꯅ ꯍꯣꯠꯅꯕꯤꯕꯗ ꯄꯦꯟꯗꯕꯁꯨ ꯑꯗꯨꯝ ꯌꯥꯎꯔꯤꯕꯅꯤ꯫ ꯄꯦꯟꯗꯦꯅ ꯑꯩꯈꯣꯏꯒꯤ ꯐꯤꯂꯝ, ꯑꯩꯈꯣꯏꯒꯤ ꯃꯅꯤꯄꯨꯔ ꯐꯤꯂꯝ ꯌꯥꯝ ꯐꯖꯕ ꯐꯤꯂꯝ ꯑꯃ ꯂꯩꯕꯅꯤꯅꯦ, ꯑꯩꯈꯣꯏꯒꯤ ꯀꯥꯏꯀꯨꯅꯒ ꯇꯧꯕꯗꯣ, ꯒꯨꯂꯤꯒ ꯆꯥꯁꯜꯂꯒ ꯑꯗꯨꯝ ꯐꯖꯍꯧ ꯀꯥꯏꯅ ꯇꯧꯁꯟꯕꯗꯣ꯫ ꯏꯃꯥꯒꯤ ꯂꯃꯟ ꯏꯃꯥꯒꯤ ꯂꯃꯟ ꯁꯤꯡꯉꯝꯗ꯭ꯔꯦꯒ ꯇꯧꯕꯗꯣ꯫ ꯑꯗꯣ ꯑꯩꯈꯣꯏꯒꯤ ꯑꯗꯨꯛ ꯋꯥꯅ ꯍꯣꯠꯅꯕꯤꯔꯤꯕ ꯃꯌꯥꯝꯗꯨꯗ ꯑꯗꯨꯝ ꯄꯦꯟꯗꯕꯁꯨ ꯑꯗꯨꯝ ꯌꯥꯎꯏ꯫ ꯑꯗꯨꯒ ꯍꯣꯠꯅꯕ ꯄꯨꯝꯅꯃꯛꯁꯤꯗ ꯑꯃꯨꯛ ꯃꯌꯥꯝ ꯄꯨꯝꯅꯃꯛꯀꯤ ꯄꯦꯟꯅꯕ ꯍꯣꯠꯅꯕꯗꯨꯗꯤ ꯑꯃꯨꯛ ꯉꯝꯄꯣꯟꯇꯦ꯫ ꯑꯗꯨꯅ ꯈꯔ ꯑꯋꯥꯠ ꯑꯄꯥꯗꯤ ꯑꯗꯨꯝ ꯂꯩꯒꯅꯤ, ꯑꯗꯨꯒ ꯃꯌꯥꯝꯒꯤ ꯐꯅꯕ ꯍꯣꯠꯅꯕꯗ ꯈꯔ ꯁꯣꯏꯗꯣꯛ ꯁꯣꯏꯖꯤꯟꯁꯨ ꯑꯗꯨꯝ ꯂꯩꯒꯅꯤ꯫ ꯂꯩꯉꯥꯛꯅꯁꯨ ꯑꯗꯨꯝ ꯈꯔ ꯈꯔ ꯑꯗꯨꯝ, ꯀꯔꯤ ꯍꯥꯏꯒꯅꯤ, ꯑꯋꯥꯠ ꯑꯄꯥ ꯑꯗꯨꯝ ꯂꯩꯒꯅꯤ꯫ ꯃꯌꯥꯝꯅ ꯇꯧꯕꯤꯔꯛꯄꯗꯁꯨ ꯑꯋꯥꯠ ꯑꯄꯥ ꯃꯌꯥꯝꯅ ꯍꯦꯛ, ꯂꯩꯉꯥꯛꯅ ꯍꯦꯛ ꯄꯥꯡꯊꯣꯛꯄꯤꯕ ꯃꯇꯝꯗ ꯂꯩꯉꯥꯛꯅ ꯄꯥꯡꯊꯣꯛꯏꯕꯁꯤꯡ ꯈꯨꯗꯤꯡꯃꯛꯁꯦ ꯃꯌꯥꯝꯒꯤꯅꯤ ꯍꯥꯏꯅ ꯈꯜꯂꯒ ꯄꯥꯡꯊꯣꯛꯏꯕ ꯉꯥꯛꯇꯅꯤ, ꯐꯅꯕ ꯄꯥꯡꯊꯣꯛꯏꯕ ꯉꯥꯛꯇꯅꯤ꯫ ꯃꯗꯨꯗꯩꯗ ꯄꯦꯟꯗꯕ ꯀꯌꯥ ꯑꯃꯁꯨ ꯑꯗꯨꯝ ꯂꯥꯛꯀꯅꯤ꯫ ꯀꯥꯡꯂꯨꯞ ꯑꯃꯗ ꯄꯦꯟꯕ, ꯀꯥꯡꯂꯨꯞ ꯑꯃꯗ ꯄꯦꯟꯗꯕ, ꯑꯃꯅ ꯑꯃꯒꯤ ꯐꯅꯕ ꯇꯧꯕꯗ ꯑꯃꯒꯤ ꯐꯠꯇꯕ, ꯑꯗꯨꯃꯥꯏꯅ ꯈꯔ ꯑꯗꯨꯝ ꯊꯦꯡꯅꯒꯅꯤ꯫ ꯑꯗꯨꯅ ꯃꯌꯥꯝ ꯄꯨꯟꯅ ꯑꯗꯨꯝ ꯑꯩꯈꯣꯏ ꯑꯐꯕ ꯋꯥꯈꯜꯂꯣꯟꯗ, ꯑꯗꯨꯒ ꯑꯩꯈꯣꯏ ꯑꯩꯈꯣꯏꯒꯤ ꯊꯧꯗꯥꯡ ꯑꯗꯨꯝ ꯐꯖꯅ ꯇꯧꯃꯤꯟꯅꯕ, ꯑꯗꯨꯒ ꯉꯁꯥꯏ ꯑꯩꯈꯣꯏ ꯁꯉꯥꯏ ꯐꯦꯁꯇꯤꯚꯦꯜꯒꯤ ꯑꯩꯈꯣꯏ ꯀꯃꯦꯟꯇ ꯍꯥꯎꯕꯝ ꯗꯣꯔꯦꯟꯗ꯭ꯔꯣꯒꯤ ꯀꯃꯦꯟꯇ ꯃꯃꯥꯡ, ꯑꯩꯈꯣꯏ ꯀꯣꯅꯨꯡ ꯃꯃꯥꯡꯗ ꯉꯔꯥꯡ ꯆꯠꯄꯗ ꯁꯤꯠ ꯁꯦꯡꯍꯧꯕ ꯎꯖꯔꯛꯏ ꯍꯥꯏꯅ ꯇꯥꯛꯄꯤꯔꯛꯏ꯫ ꯁꯤꯠ ꯁꯦꯡꯕ ꯍꯧꯔꯝ ꯇꯥꯔꯒꯗꯤ ꯌꯥꯝꯅ ꯐꯔꯦ꯫ ꯑꯗꯨꯃꯥꯏꯅ ꯑꯩꯈꯣꯏ ꯇꯣꯉꯥꯟ ꯇꯣꯉꯥꯟꯕ ꯑꯩꯈꯣꯏ ꯊꯝꯖꯔꯤꯕ ꯍꯥꯏꯇꯥꯔꯦ, ꯗꯥꯏꯃꯟ ꯇꯤꯚꯤꯒꯤ ꯄꯨꯛꯅꯤꯡꯒꯤ ꯋꯥꯔꯣꯜꯁꯤꯗ꯫ ꯃꯥꯅꯦ, ꯃꯥꯅꯦ, ꯁꯥꯔ꯫ ꯑꯗꯨꯒ ꯀꯩꯒꯨꯝꯕ ꯑꯝꯇꯒ ꯑꯩ ꯅꯤꯡꯁꯤꯡꯖꯍꯧꯒꯦ, ꯁꯥꯔ꯫ ꯇꯥꯛꯄꯤꯁꯤ꯫ ꯑꯩꯈꯣꯏꯒꯤ ꯃꯌꯥꯏ ꯂꯝꯕꯤꯁꯦ, ꯑꯇꯩ ꯑꯇꯩ ꯂꯝꯕꯤꯁꯤꯡꯁꯤꯗꯤ ꯅꯨꯡꯉꯥꯏꯔꯦ ꯆꯠꯄꯗꯀꯣ, ꯁꯥꯔ꯫ ꯑꯗꯨꯒ ꯑꯩꯈꯣꯏꯒꯤ ꯃꯌꯥꯏ ꯂꯝꯕꯤꯁꯤꯃꯗꯤ ꯙꯦꯝꯆꯥ ꯀꯥꯔꯣꯡꯗꯒꯤꯒ ꯍꯥꯏꯊꯈꯤꯕꯁꯤ ꯂꯝꯕꯤꯁꯨ ꯄꯤꯛꯏ, ꯑꯗꯨꯒ ꯑꯩꯈꯣꯏꯒꯤ ꯒꯥꯔꯤꯁꯨ ꯑꯗꯨꯛꯀꯤ ꯃꯇꯤꯛ ꯆꯤꯜꯂꯤ꯫ ꯑꯁꯤꯗꯪꯒ ꯂꯝꯕꯤ ꯁꯦꯝꯕ ꯀꯛꯄꯒꯤ ꯀꯩꯅꯣꯗꯤ ꯂꯩꯈ꯭ꯔꯕꯅꯤ, ꯄ꯭ꯔꯣꯒ꯭ꯔꯥꯝꯗꯤ, ꯁꯥꯔ꯫ ꯑꯁꯤꯗꯪꯒ ꯆꯥꯎꯊꯣꯛꯍꯟꯕꯤꯔꯗꯤ ꯌꯥꯝ ꯅꯨꯡꯉꯥꯏꯖꯅꯤꯅ ꯑꯩꯅ ꯍꯣꯏ, ꯍꯣꯏ꯫ ꯈꯤꯇꯪ ꯂꯩꯉꯥꯛꯀꯤ ꯃꯐꯝꯗ ꯃꯔꯤ ꯂꯩꯅꯕꯁꯤꯡꯗ ꯄꯨꯛꯅꯤꯡ ꯆꯤꯡꯁꯤꯟꯖꯅꯕ ꯊꯝꯖꯔꯤ, ꯁꯥꯔ꯫ ꯇꯥꯕꯤꯕ ꯑꯣꯏꯁꯅꯨ, ꯏꯃꯥ, ꯑꯗꯨꯒ ꯂꯧꯈꯠꯄꯤꯔꯛꯄ ꯑꯣꯏꯁꯅꯨ꯫ ꯑꯩꯈꯣꯏꯒꯤ ꯂꯧꯗꯤ ꯑꯗꯨꯝ ꯂꯧꯈꯠꯂꯛꯀꯗꯣꯏꯅꯤ, ꯃꯇꯝ ꯈꯔ ꯑꯗꯨꯝ ꯆꯪꯕ, ꯑꯗꯒꯤ ꯇꯣꯉꯥꯟ ꯇꯣꯉꯥꯟꯕ ꯂꯩꯕ ꯃꯌꯥꯝꯁꯤꯅ꯫ ꯑꯗꯨꯅ ꯌꯦꯡꯁꯤ, ꯉꯥꯏꯃꯤꯟꯅꯁꯤ ꯍꯥꯏꯇꯥꯔꯦ꯫ ꯑꯩꯈꯣꯏꯒꯤ ꯃꯅꯤꯄꯨꯔ, ꯑꯩꯈꯣꯏꯒꯤ ꯏꯃꯥ ꯂꯩꯕꯥꯛ ꯍꯦꯟꯅ ꯐꯔꯛꯄ ꯑꯃ ꯑꯗꯨꯝ ꯅꯨꯡꯇꯤꯒꯤ ꯑꯗꯨꯝ ꯑꯣꯏꯔꯛꯏꯕꯅꯤ, ꯑꯣꯏꯔꯛꯁꯅꯨꯅ ꯍꯥꯏꯖꯒꯦ꯫ ꯊꯥꯒꯠꯆꯔꯤ꯫ ꯃꯥꯅꯤ, ꯃꯥꯅꯤ꯫ ꯁꯥꯔ, ꯊꯝꯖꯔꯦ, ꯊꯝꯖꯔꯦ꯫ ꯀꯃꯦꯟꯇ ꯂꯩꯕꯤꯔꯤꯕ ꯃꯅꯤꯍꯜ ꯅꯥꯎꯔꯦꯝ, ꯊꯣꯏꯕꯤ ꯗꯦꯕꯤ, ꯊꯥꯒꯠꯆꯔꯤ꯫ ꯅꯧꯅ ꯆꯪꯕꯤꯔꯛꯄꯁꯤꯡ ꯊꯥꯒꯠꯆꯔꯤ꯫ ꯀꯃꯦꯟꯁꯦ ꯑꯗꯨꯝ ꯆꯦꯟꯈꯤ, ꯑꯗꯨꯅ ꯃꯌꯥꯝ ꯋꯥꯔꯧꯕꯤꯔꯣꯏ꯫ ꯇꯣꯕꯥꯁꯀꯔ ꯃꯃꯥꯡꯗ ꯎꯖꯗ꯭ꯔꯤ꯫ ꯍꯜꯂꯣ꯫ ꯍꯜꯂꯣ꯫ ꯇꯔꯥꯝꯅ ꯑꯣꯛꯆꯔꯤ ꯗꯥꯏꯃꯟ ꯇꯤꯚꯤ ꯆꯦꯅꯦꯜꯒꯤ ꯄꯨꯛꯅꯤꯡꯒꯤ ꯋꯥꯔꯣꯜ ꯊꯧꯔꯝꯁꯤꯗ꯫ ꯒꯨꯗ ꯏꯚꯤꯅꯤꯡ, ꯁꯥꯔ꯫ ꯐꯣꯟ ꯇꯧꯖꯔꯤꯕ ꯑꯩ ꯂꯥꯡꯃꯩꯗꯣꯡ ꯂꯩꯀꯥꯏꯗꯒꯤ ꯉꯥꯟꯇꯣꯝꯕꯤ꯫ ꯇꯔꯥꯝꯅ ꯑꯣꯛꯆꯔꯤ, ꯃꯦꯗꯥꯝ, ꯀꯔꯤ ꯋꯥꯐꯝ ꯊꯝꯕꯤꯒꯅꯤ? ꯁꯥꯔ ꯍꯣꯏꯒꯤ ꯑꯩꯈꯣꯏ ꯗꯥꯏꯃꯟ ꯄ꯭ꯔꯣꯒ꯭ꯔꯥꯝꯁꯤ ꯑꯗꯨꯛꯀꯤ ꯃꯇꯤꯛ ꯊꯋꯥꯏ ꯌꯥꯎꯅ ꯌꯥꯖꯩ꯫ ꯑꯩꯈꯣꯏꯒꯤ ꯄꯨꯛꯅꯤꯡꯒꯤ ꯋꯥꯔꯣꯜ ꯁꯨꯡꯆꯠꯄ ꯌꯥꯏ, ꯑꯃꯗꯤ ꯏꯁꯩ ꯁꯛꯅꯁꯤ, ꯑꯗꯒꯤ ꯑꯩꯈꯣꯏꯒꯤ ꯄꯨꯝꯅꯃꯛ ꯊꯧꯔꯝ ꯈꯨꯗꯤꯡꯃꯛ ꯂꯣꯏ ꯊꯋꯥꯏ ꯌꯥꯎꯅ ꯇꯥꯖꯩ꯫ ꯑꯗꯨꯛꯀꯤ ꯃꯇꯤꯛ ꯅꯨꯡꯉꯥꯏꯖꯩ꯫ ꯑꯗꯣ ꯁꯥꯔꯁꯦ ꯉꯁꯤ ꯑꯩꯈꯣꯏ ꯁꯤ ꯂꯥꯡꯃꯩꯗꯣꯡ ꯂꯝꯂꯥꯏꯗ ꯃꯣꯏꯒꯤ ꯗꯨꯀꯥꯟ ꯂꯩꯕ꯭ꯔꯥ? ꯍꯥꯏꯐꯦꯠ ꯃꯣꯏꯒꯤ ꯄꯥꯔꯇꯤꯅꯦꯁꯨ ꯍꯥꯏꯅꯒꯨꯝ ꯇꯧꯕ ꯑꯗꯨ ꯑꯣꯏꯕ꯭ꯔꯥꯅ ꯆꯨꯝꯅ ꯁꯨꯝ ꯍꯪꯖꯔꯛꯄꯅꯦ꯫ ꯂꯤꯂꯥ ꯍꯥꯏꯕꯤꯕ꯭ꯔꯥ? ꯑꯧ꯫ ꯂꯤꯂꯥꯁꯦ ꯉꯁꯤ ꯑꯩꯅ ꯁꯨꯝ ꯀꯩꯅꯣ ꯇꯥꯖꯕꯗꯗꯤ ꯁꯨꯇꯤꯡ ꯑꯃ ꯑꯗꯨꯃꯥꯏꯅ ꯇꯥꯖꯩ, ꯂꯤꯂꯥꯒꯤꯗꯤ ꯑꯩ ꯈꯪꯖꯗꯦ꯫ ꯂꯤꯂꯥ ꯂꯩꯕ ꯖꯥꯠꯂꯥ, ꯅꯨꯡꯗꯥꯡꯗꯒꯨꯝꯕ ꯂꯩꯔꯤ ꯖꯥꯠꯂꯥ? ꯑꯗꯨꯃꯗꯤ ꯑꯩ ꯇꯁꯦꯡꯅ ꯈꯪꯖꯗ꯭ꯔꯦ꯫ ꯍꯣꯏ꯫ ꯀꯟꯐꯔꯝ ꯑꯣꯏꯅ ꯍꯥꯏꯇꯥꯔꯦ꯫ ꯐꯔꯦ, ꯁꯥꯔ, ꯌꯥꯝ ꯅꯨꯡꯉꯥꯏꯖꯔꯦ꯫ ꯃꯊꯪꯗ ꯑꯃꯨꯛ ꯇꯧꯖꯔꯒꯦ꯫ ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯜꯂꯣ꯫ Hello, diamond TV. Diamond TV ꯆꯦꯅꯦꯜꯒꯤ ꯄꯨꯛꯅꯤꯡꯒꯤ ꯋꯥꯔꯣꯜ ꯊꯧꯔꯝꯅꯤ꯫ ꯇꯔꯥꯝꯅ ꯑꯣꯛꯆꯔꯤ꯫ ꯌꯥꯝ ꯅꯨꯡꯉꯥꯏꯖꯩ, ꯗꯥꯏꯃꯟ TV꯫ ꯑꯩꯗꯤ ꯑꯍꯥꯟꯕ ꯀꯣꯜ ꯇꯧꯖꯕꯅꯤ꯫ ꯑꯗꯨꯒ ꯌꯦꯡꯗꯤ ꯑꯗꯨꯝ ꯌꯦꯡꯖꯩ꯫ ꯑꯗꯨꯒ ꯉꯁꯤꯒꯤ ꯑꯍꯥꯟꯕ ꯐꯪꯕꯁꯤꯗ ꯗꯥꯏꯃꯟ TVꯕꯨ ꯑꯩꯅ ꯍꯔꯥꯎ ꯇꯌꯥꯝꯕ ꯐꯣꯡꯗꯣꯛꯆꯔꯤ꯫ ꯑꯗꯨꯒ ꯊꯥꯒꯠꯆꯔꯤ, ꯇꯔꯥꯝꯅ ꯑꯣꯛꯆꯔꯤ꯫ ꯑꯗꯨ ꯃꯃꯥꯡꯗ ꯑꯩꯅ ꯍꯧꯖꯤꯛꯁꯨ ꯁꯨꯝ ꯇꯥꯕꯗ ꯑꯩꯈꯣꯏꯒꯤ ꯑꯃꯣꯠ ꯑꯀꯥꯏ ꯃꯌꯥꯝ ꯑꯃ ꯄꯩꯁꯟꯕ, ꯑꯗꯩ ꯌꯦꯡꯕꯗ ꯐꯖꯗꯕ ꯃꯌꯥꯝ ꯑꯃꯒꯤ ꯋꯥꯔꯣꯜ ꯊꯝꯕꯤꯈ꯭ꯔꯦ ꯀꯣꯂꯔ ꯀꯥꯡꯕꯨ ꯈꯔꯅ꯫ ꯑꯗꯣ ꯑꯩꯅ ꯁꯨꯝ ꯀꯨꯏꯔꯕꯅꯦ ꯃꯁꯤꯒꯤꯁꯦ ꯁꯨꯝ ꯅꯨꯡꯉꯥꯏꯇꯕ꯫ ꯑꯩꯈꯣꯏꯒꯤ ꯂꯝꯕꯤ ꯆꯠꯄꯗ ꯃꯁꯤꯒꯨꯝꯕ ꯀꯩꯅꯣꯁꯤꯡꯁꯤꯒꯤ ꯃꯔꯤ ꯂꯩꯅꯕ ꯑꯣꯏꯅ ꯑꯩꯈꯣꯏꯒꯤ ꯀꯩꯅꯣꯁꯦ ꯑꯩꯅ ꯊꯝꯅꯤꯡꯉꯤꯅ, ꯀꯩꯅꯣꯁꯦ ꯑꯩꯈꯣꯏꯒꯤ ꯃꯅꯤꯄꯨꯔꯁꯤ ꯃꯃꯥꯡꯗꯁꯨ ꯄꯦꯄꯔꯁꯤꯡꯗ ꯊꯦꯡꯅꯈ꯭ꯔꯦ, ꯄꯣꯂꯨꯁꯟ ꯑꯩꯈꯣꯏꯒꯤ ꯀꯩꯅꯣꯗ ꯅꯝꯕꯔ ꯇꯥꯔ ꯂꯩꯔꯦ ꯍꯥꯏꯕꯁꯨ ꯍꯥꯏꯅꯕ ꯇꯥꯏ꯫ ꯍꯣꯏ꯫ ꯑꯗꯨ ꯍꯧꯖꯤꯛꯁꯦ ꯑꯩꯅ ꯁꯨꯝ ꯊꯥꯡꯒꯠꯆꯅꯤꯡꯕꯁꯦ ꯁꯥꯔ, ꯑꯩꯈꯣꯏꯒꯤ ꯂꯝꯕꯤꯗ ꯑꯩꯈꯣꯏꯒꯤ ꯃꯔꯨꯑꯣꯏꯅ ꯒꯥꯔꯤꯁꯤꯡ ꯆꯠꯂꯤꯕꯁꯤꯡꯁꯤꯗ ꯑꯆꯧꯕ ꯑꯩꯈꯣꯏꯒꯤ ꯇ꯭ꯔꯛꯀꯨꯝꯕ, ꯑꯗꯒꯤ ꯇ꯭ꯔꯛ, ꯑꯩꯈꯣꯏꯒꯤ ꯃꯤꯅꯤ ꯇ꯭ꯔꯛꯀꯨꯝꯕ ꯍꯥꯏꯒꯗ꯭ꯔꯥ, ꯑꯗꯒꯤ ꯑꯇꯩ ꯑꯇꯩ ꯒꯥꯔꯤ ꯐꯣꯔ ꯋꯤꯂꯔ ꯈꯔꯁꯤꯡ ꯑꯩꯈꯣꯏꯒꯤ ꯃꯩꯈꯨ ꯀꯥ ꯍꯦꯟꯅ ꯊꯥꯗꯣꯛꯑꯒ ꯆꯠꯄ ꯒꯥꯔꯤꯁꯤꯡ ꯍꯥꯏꯇꯥꯔꯦ꯫ ꯃꯁꯤꯒꯨꯝꯕꯁꯤ ꯈꯔ ꯊꯦꯡꯅꯖꯔꯦ꯫ ꯍꯥꯏꯔꯤꯕꯁꯤꯡꯁꯤꯅ ꯑꯩꯈꯣꯏꯒꯤ ꯀꯩꯅꯣꯁꯤ ꯍꯧꯖꯤꯛꯇꯤ ꯏꯐꯨꯜ ꯋꯥꯏꯐꯨꯜꯒꯤ ꯀꯩꯅꯣ ꯑꯃꯁꯨ ꯂꯩꯔꯦ꯫ ꯑꯗꯨꯒꯤ ꯃꯊꯛꯇ ꯉꯁꯥꯏꯒꯤ ꯒꯥꯔꯤꯁꯤ ꯃꯔꯨꯑꯣꯏꯅ ꯗꯤꯖꯜꯒꯤ ꯒꯥꯔꯤꯁꯤ ꯃꯌꯥꯝ ꯊꯦꯡꯅꯔꯦ꯫ ꯗꯤꯖꯜꯒꯤ ꯒꯥꯔꯤꯁꯤꯅ ꯑꯩꯈꯣꯏꯒꯤ ꯒꯥꯔꯤꯁꯤꯡꯗꯨꯒꯤ ꯀꯩꯅꯣ ꯀꯟꯗꯦꯝ ꯑꯣꯏꯔꯦ, ꯏꯟꯖꯤꯟꯒꯤ ꯑꯦꯛꯁꯄꯥꯌꯔ ꯑꯣꯏꯔꯦ, ꯒꯥꯔꯤꯗꯨ ꯕꯦꯔꯥ ꯇꯧꯔꯦ꯫ ꯑꯗꯨꯒ ꯃꯩꯈꯨ ꯊꯥꯗꯣꯛꯄꯒꯤ ꯄꯣꯠꯁꯤꯃꯗꯤ ꯐꯖꯅ ꯑꯩꯈꯣꯏꯒꯤ ꯃꯔꯨꯑꯣꯏꯅ ꯑꯩꯈꯣꯏ ꯒ꯭ꯔꯦꯇꯔ ꯏꯝꯐꯥꯜꯒꯤ ꯑꯦꯔꯤꯌꯥ ꯃꯅꯨꯡꯁꯤꯗ ꯆꯠꯂꯤꯕꯁꯤꯡꯁꯦ ꯑꯌꯥꯝꯕ ꯈꯔ ꯇꯧꯔꯦ꯫ ꯃꯁꯤꯅ ꯉꯁꯥꯏꯒꯤ ꯃꯩꯈꯨꯁꯤꯡꯁꯤ ꯀꯥꯝꯖꯜꯂꯒ ꯃꯈꯣꯏꯒꯤ ꯑꯃꯨꯕ ꯃꯩꯈꯨꯁꯤꯡꯁꯦ ꯊꯣꯛꯂꯛꯑꯒ ꯇꯧꯕ ꯃꯇꯝꯗ ꯒꯥꯔꯤ ꯃꯆꯥ ꯊꯧꯕꯁꯤꯡꯁꯤ ꯑꯩꯈꯣꯏꯅ ꯃꯩꯈꯨꯗꯨ ꯊꯣꯛꯂꯛꯑꯕꯅꯤꯅ ꯃꯗꯨ ꯊꯩꯗꯣꯛꯅꯕ ꯑꯃꯁꯨꯡ ꯃꯩꯈꯨ ꯊꯥꯗꯣꯛꯂꯤꯕ ꯒꯥꯔꯤ ꯑꯆꯧꯕꯗꯨꯒꯤ ꯃꯥꯡ ꯊꯥꯒꯠꯂꯒꯗꯤ ꯃꯩꯈꯨꯗꯨ ꯅꯝꯃꯔꯣꯏꯗꯕꯅꯤꯅ ꯑꯩꯈꯣꯏꯅ ꯃꯗꯨ ꯄꯤꯛ ꯑꯞ ꯇꯧꯅꯕ ꯒꯥꯔꯤꯗꯨꯒꯤ ꯃꯥꯡ ꯊꯥꯅꯕ ꯍꯣꯠꯅꯕꯗꯁꯨ ꯃꯗꯨꯗ ꯈꯨꯗꯣꯡꯊꯤꯕ ꯊꯣꯛꯂꯛꯀꯗꯕ ꯌꯥꯝ ꯃꯌꯥꯝ ꯂꯩ꯫ ꯑꯗꯨ ꯃꯁꯤꯒꯤ ꯀꯩꯅꯣꯁꯤꯃ ꯃꯔꯤ ꯂꯩꯅꯕ ꯁꯔꯀꯥꯔꯒꯤ ꯂꯩꯉꯥꯛꯀꯤ ꯗꯤꯄꯥꯔꯠꯃꯦꯟꯁꯤꯡ ꯍꯥꯏꯒꯗ꯭ꯔꯥ, ꯑꯣꯊꯣꯔꯤꯇꯤꯁꯤꯡꯅ ꯁꯤꯒꯨꯝꯕ ꯑꯩꯈꯣꯏꯒꯤ ꯄꯣꯂꯨꯇꯦꯠ ꯑꯣꯏꯕ ꯃꯩꯈꯨ ꯆꯦꯜꯂꯕ ꯒꯥꯔꯤꯁꯤꯡꯁꯦ, ꯃꯁꯤ ꯃꯃꯥꯡꯗꯗꯤ ꯌꯥꯝ ꯇꯣꯏꯅ ꯀꯩꯅꯣ ꯇꯧꯔꯝꯕ ꯊꯦꯡꯅꯩ꯫ ꯑꯩꯈꯣꯏꯒꯤ ꯊꯥꯏꯅ ꯗꯤꯖꯜ ꯖꯤꯞꯀ ꯂꯩꯔꯤꯉꯩꯗꯗꯤ ꯑꯁꯤꯒꯨꯝꯕ ꯃꯩꯈꯨ ꯊꯣꯛꯄ ꯒꯥꯔꯤꯁꯤꯡꯁꯤ ꯊꯤꯡꯖꯤꯟꯈꯤꯕ ꯈꯣꯠꯆꯤꯟꯈꯤꯕ ꯃꯌꯥꯝꯁꯨ ꯂꯩ꯫ ꯑꯗꯨ ꯍꯧꯖꯤꯛꯁꯤ ꯑꯁꯤꯒꯨꯝꯕ ꯒꯥꯔꯤꯁꯤꯡꯁꯤꯗꯤ ꯈꯔ ꯀꯟꯇ꯭ꯔꯣꯜ ꯇꯧꯔꯒ ꯑꯃꯨꯛꯇꯪ ꯃꯔꯤ ꯂꯩꯅꯕꯁꯤꯡꯅ ꯌꯦꯡꯁꯤꯟꯕꯤꯔꯒꯗꯤ ꯄꯣꯂꯨꯁꯟ ꯊꯣꯛꯏꯁꯤꯗꯒꯤ ꯈꯤꯇꯪꯁꯨ ꯐꯒꯗ꯭ꯔꯥꯅ ꯈꯟꯖꯕ, ꯁꯥꯔ꯫ ꯌꯥꯝ ꯐꯖꯕ ꯋꯥꯐꯝꯅꯤ, ꯁꯥꯔ꯫ ꯃꯤꯡꯒ ꯂꯩꯐꯝ ꯑꯝꯇ ꯈꯪꯖꯍꯧꯒꯦ꯫ ꯑꯍꯥꯟꯕ ꯀꯣꯂꯔ, ꯑꯍꯥꯟꯕ ꯑꯣꯏꯅ ꯀꯣꯜ ꯐꯪꯕꯤꯕꯅꯤꯅꯁꯨ ꯇꯥꯛꯄꯤꯕ꯫ ꯑꯍꯥꯟꯕ ꯀꯣꯜ ꯐꯪꯖꯕꯅꯤ, ꯁꯥꯔ꯫ ꯑꯩ ꯈꯨꯔꯥꯏꯗꯒꯤꯅꯤ, RK꯫ ꯈꯨꯔꯥꯏꯗꯒꯤ ꯑꯃꯨꯛꯇꯪꯒ ꯍꯥꯏꯕꯤꯌꯨꯕ, ꯅꯦꯠꯁꯦ ꯑꯃꯨꯛ ꯇꯠꯄ꯫ ꯈꯨꯔꯥꯏꯗꯒꯤ ꯁꯥꯔ, RK Sanjoy. RK Sanjoy ꯁꯥꯔ, ꯇꯔꯥꯝꯅ ꯑꯣꯛꯆꯔꯤ꯫ ꯑꯗꯨꯒ ꯁꯥꯔꯅ ꯊꯝꯕꯤꯔꯝꯕ ꯑꯩꯈꯣꯏꯒꯤ ꯋꯥꯐꯝꯁꯤꯗ ꯍꯥꯏꯇꯥꯔꯦ, ꯁꯥꯔ꯫ ꯑꯩꯈꯣꯏꯒꯤ ꯑꯇꯣꯞꯄ ꯂꯝ, ꯑꯩꯈꯣꯏꯒꯤꯗꯁꯨ ꯂꯩꯔꯝꯕ ꯌꯥꯏ, ꯑꯗꯨꯕꯨ ꯑꯩꯈꯣꯏꯒꯤ ꯄꯣꯂꯨꯁꯟꯒꯤ ꯑꯩꯈꯣꯏꯒꯤ ꯗꯣꯀꯨꯃꯦꯟꯒ ꯑꯩꯈꯣꯏꯒꯤ ꯚꯦꯍꯤꯀꯜ ꯈꯨꯗꯤꯡꯃꯛꯇ ꯑꯩꯈꯣꯏꯅ ꯊꯝꯖꯔꯤꯁꯦ, ꯑꯩꯈꯣꯏꯒꯤ ꯊꯝꯃꯤꯕ ꯍꯥꯏꯇꯥꯔꯦ꯫ ꯄꯦꯄꯔ ꯄꯨꯊꯣꯛꯄ ꯃꯇꯝꯗ, ꯑꯩꯈꯣꯏꯒꯤ ꯇ꯭ꯔꯥꯐꯤꯛ ꯄꯨꯂꯤꯁꯅꯒ ꯐꯥꯕ ꯃꯇꯝꯗ, "ꯅꯪꯒꯤ ꯄꯣꯂꯨꯁꯟꯒꯤ ꯄꯦꯄꯔ ꯄꯨꯊꯣꯔꯛꯑꯣ", ꯑꯗꯒꯤ ꯑꯩꯈꯣꯏꯒꯤ ꯗ꯭ꯔꯥꯏꯚꯤꯡ ꯂꯥꯏꯁꯦꯟꯁꯀꯤ, ꯑꯗꯒꯤ ꯇꯣꯉꯥꯟ ꯇꯣꯉꯥꯟꯕ ꯂꯧꯊꯣꯛꯄ ꯃꯇꯝꯗ ꯄꯣꯂꯨꯁꯟꯒꯤ ꯑꯗꯨꯝ ꯍꯪꯅꯩ ꯍꯥꯏꯇꯥꯔꯦ꯫ ꯑꯗꯨꯕꯨ ꯍꯧꯖꯤꯛ ꯐꯥꯎꯕ ꯑꯗꯨꯝ ꯂꯩꯖꯔꯛꯄ ꯃꯇꯝꯁꯤꯗ ꯑꯗꯨꯒꯤ ꯋꯥꯐꯝꯗꯨꯗꯤ ꯄꯥꯛ ꯊꯦꯡꯅꯖꯗꯦ꯫ ꯃꯥꯅꯦ, ꯁꯥꯔ꯫ ꯆꯦꯒꯨꯝꯕ ꯑꯗꯨꯒꯨꯝꯕ ꯗꯣꯀꯨꯃꯦꯟꯁꯤꯡꯗꯗꯤ ꯑꯗꯨꯝ ꯐꯤꯠ ꯑꯣꯏꯕꯁꯨ ꯌꯥꯎꯔꯝꯒꯅꯤ, ꯑꯗꯨꯒ ꯍꯣꯏ, ꯍꯣꯏ꯫ ꯃꯔꯨ ꯑꯣꯏꯅ ꯁꯨꯝ ꯊꯦꯡꯅꯕꯗ ꯑꯌꯥꯝꯕꯗꯤ ꯇꯧ, ꯃꯔꯨ ꯑꯣꯏꯅ ꯒꯥꯔꯤꯁꯤ ꯎꯐꯨꯜꯒ ꯍꯧꯕꯗꯨꯒꯤ ꯃꯊꯛꯇ ꯑꯃꯨꯛꯁꯨ ꯉꯁꯥꯏꯒꯤ ꯗꯤꯖꯜꯒꯤ ꯃꯩꯈꯨꯁꯤꯗꯤ, ꯁꯥꯔ, ꯗꯤꯖꯜꯒꯤ ꯃꯩꯈꯨꯁꯤꯅ ꯍꯦꯜꯂꯤꯕꯅꯤ꯫ ꯑꯧ, ꯑꯗꯒꯤ ꯑꯩꯈꯣꯏꯒꯤ ꯍꯛꯆꯥꯡ ꯐꯠꯇꯕ, ꯈꯤꯇꯪ ꯑꯩꯈꯣꯏꯒꯤ ꯃꯩꯈꯨ ꯆꯦꯟꯕ ꯌꯥꯗꯕ ꯈꯣꯠꯄ ꯁꯨꯝꯕ, ꯑꯗ ꯃꯔꯨ ꯑꯣꯏꯅ ꯒꯥꯔꯤ ꯃꯆꯥ ꯊꯧꯕꯁꯤꯡ ꯑꯗꯩ ꯈꯣꯡꯅ ꯆꯠꯄꯁꯤꯡꯗꯗꯤ ꯃꯁꯤꯒꯤ ꯄ꯭ꯔꯣꯕ꯭ꯂꯦꯝꯁꯤ ꯌꯥꯝ ꯆꯥꯎꯅ ꯊꯣꯛꯄ꯫ ꯑꯗꯨꯅ ꯃꯁꯤꯒꯤ ꯒꯥꯔꯤꯁꯤꯡꯁꯤ, ꯃꯁꯤ ꯑꯩꯈꯣꯏꯒꯤ ꯄꯣꯂꯨꯁꯟ ꯑꯣꯏꯔꯤꯕ ꯉꯁꯥꯏꯒꯤ ꯃꯩꯈꯨ ꯆꯦꯟꯕ ꯒꯥꯔꯤꯁꯤꯡꯁꯤꯗꯤ ꯌꯥꯝ ꯇꯣꯏ ꯇꯣꯏꯅ ꯑꯩꯈꯣꯏꯒꯤ ꯊꯥ ꯑꯃꯒꯤ ꯃꯈꯣꯏ ꯔꯨꯇꯤꯟ ꯅꯥꯏꯅ ꯆꯦꯛ ꯇꯧꯍꯟꯕ ꯁꯔꯀꯥꯔꯁꯤꯡꯅ ꯃꯗꯨ ꯑꯩꯈꯣꯏꯒꯤ ꯄꯨꯂꯤꯁꯀꯤ ꯐ꯭ꯔꯤꯁꯀꯤꯡ ꯆꯦꯛ ꯇꯧꯕ ꯑꯗꯨꯃꯥꯏꯅ꯫ ꯍꯣꯏ꯫ ꯑꯗꯨꯒꯨꯝꯕ ꯑꯃ ꯑꯩꯈꯣꯏꯒꯤ ꯃꯔꯤ ꯂꯩꯅꯕ ꯇ꯭ꯔꯥꯐꯤꯛꯅ ꯇꯧꯗꯣꯏꯔꯥ, ꯃꯣꯇꯣꯔ ꯚꯦꯍꯤꯀꯜꯅ ꯇꯧꯒꯗ꯭ꯔꯥ? ꯃꯁꯤ ꯃꯣꯇꯣꯔ ꯚꯦꯍꯤꯀꯜ ꯑꯗꯒꯤ ꯇ꯭ꯔꯥꯐꯤꯛ ꯑꯅꯤꯃꯛ ꯍꯥꯏꯇꯥꯔꯦꯅꯦ꯫ ꯑꯩꯈꯣꯏꯒꯤ ꯄꯣꯂꯨꯁꯟ ꯑꯟꯗꯔ ꯀꯟꯇ꯭ꯔꯣꯜ ꯁꯥꯔꯇꯤꯐꯤꯀꯦꯠ ꯍꯥꯏꯅ ꯂꯩꯔꯤꯕꯁꯤꯗ ꯑꯩꯈꯣꯏꯅ ꯌꯦꯡꯒꯗ ꯑꯩꯈꯣꯏꯒꯤ ꯃꯣꯇꯣꯔ ꯚꯦꯍꯤꯀꯜꯁ ꯑꯦꯛꯀꯤ ꯃꯅꯨꯡ ꯆꯟꯅ ꯍꯥꯏꯇꯥꯔꯦ, ꯇꯦꯁ ꯇꯧꯔ ꯃꯇꯨꯡꯗ ꯃꯁꯤꯒꯤ ꯑꯩꯅ ꯊꯧꯔꯤꯕ ꯒꯥꯔꯤꯁꯦ ꯄꯣꯂꯨꯁꯟꯁꯦ ꯑꯟꯗꯔ ꯀꯟꯇ꯭ꯔꯣꯜ ꯂꯩ ꯍꯥꯏꯕꯒꯤ ꯁꯥꯔꯇꯤꯐꯤꯀꯦꯠ ꯑꯃ ꯍꯥꯏꯇꯥꯔꯦ꯫ ꯑꯩꯈꯣꯏꯒꯤ ꯒꯥꯔꯤ ꯊꯧꯕꯤꯔꯤꯕ ꯈꯨꯗꯤꯡꯃꯛꯁꯤꯅ ꯑꯁꯦꯡꯕꯗꯤ ꯂꯩꯒꯗꯧꯅꯤ꯫ ꯑꯗꯣ ꯃꯁꯤꯒꯤ ꯀꯩꯅꯣꯁꯦ, ꯑꯗꯨꯒ ꯇꯁꯦꯡꯅ ꯑꯩꯈꯣꯏꯒꯤ 15 ꯌꯔꯁ ꯍꯦꯜꯂꯕ ꯚꯦꯍꯤꯀꯜꯁꯤꯡ, ꯑꯩꯈꯣꯏ ꯒꯥꯔꯤꯁꯤꯡ ꯁ꯭ꯀ꯭ꯔꯦꯞ ꯇꯧꯕꯒꯤ ꯑꯗꯨꯒꯨꯝꯕ ꯑꯩꯈꯣꯏꯒꯤ ꯂꯩꯉꯥꯛꯅ ꯄꯟꯈꯤꯕꯁꯨ ꯂꯩꯔꯦ꯫ ꯑꯗꯨꯕꯨ ꯊꯕꯛ ꯑꯣꯏꯅ ꯑꯩꯈꯣꯏꯒꯤ ꯂꯥꯛꯄꯗꯤ ꯑꯩꯈꯣꯏ ꯎꯖꯗ꯭ꯔꯤ꯫ ꯑꯗꯨꯕꯨ ꯌꯦꯡꯃꯤꯟꯅꯁꯤ ꯁꯥꯔ, ꯁꯥꯔ ꯁꯟꯖꯣꯏ, ꯉꯁꯤ ꯀꯣꯜ ꯇꯧꯕꯤꯔꯛꯄ, ꯑꯗꯨꯒ ꯃꯥꯅꯦ ꯁꯥꯔ, ꯅꯤꯡꯁꯤꯡꯖꯕ ꯑꯃꯅ ꯑꯩꯅ ꯐꯣꯟ ꯇꯧꯔꯛꯏꯁꯤꯒꯤ ꯈꯤꯇꯪ ꯃꯃꯥꯡꯗ, 10 ꯃꯤꯅꯤꯠꯁ ꯃꯃꯥꯡꯗꯁꯨ ꯁꯥꯔ, ꯑꯩ ꯒꯥꯔꯤ ꯊꯧꯔꯒ ꯆꯠꯂꯨꯏ, ꯒꯥꯔꯤ ꯃꯆꯥ꯫ ꯍꯣꯏ꯫ ꯒꯥꯔꯤ ꯃꯆꯥ ꯊꯧꯔ ꯆꯠꯄꯁꯤꯗ ꯉꯁꯥꯏꯒꯤ ꯇ꯭ꯔꯛ ꯑꯍꯨꯝꯈꯛ ꯂꯥꯛꯑꯦ꯫ ꯇ꯭ꯔꯛ ꯑꯍꯨꯝꯁꯦ ꯂꯣꯏꯅꯃꯛ ꯐꯨꯜꯂꯤ ꯗꯤꯖꯜ ꯃꯩꯈꯨ ꯐꯖꯅ ꯆꯦꯜꯂꯦ, ꯅꯝꯊꯤꯕ꯫ ꯑꯗ ꯑꯩ ꯒꯥꯔꯤ ꯑꯍꯨꯝꯁꯤ ꯆꯠꯈꯤꯕ ꯉꯥꯏꯕ ꯑꯣꯏꯅ ꯂꯩꯔꯛ ꯃꯆꯥ ꯑꯃ ꯂꯩꯕ ꯁꯥꯔ, ꯂꯝꯕꯤꯗꯨꯗ꯫ ꯁꯥꯏꯠ ꯇꯧꯔ ꯂꯩꯖꯔꯦꯕ꯫ ꯂꯝꯕꯤꯗꯨꯗ, ꯂꯩꯔꯛ ꯃꯆꯥꯗꯨꯗ ꯊꯧꯖꯤꯜꯂꯒ ꯃꯣꯏ ꯒꯥꯔꯤ ꯑꯍꯨꯝꯗꯨ ꯆꯠꯈꯤꯕ ꯉꯥꯏꯔꯒ ꯑꯩ ꯒ꯭ꯌꯥꯟ ꯇꯥꯅ ꯊꯧꯔꯦ꯫ ꯑꯩꯈꯣꯏꯒꯤ ꯂꯩꯔꯤꯕ ꯍꯥꯏꯇꯥꯔꯦ, ꯃꯅꯤꯄꯨꯔꯒꯤ ꯑꯣꯏꯅ ꯂꯩꯔꯤꯕ, ꯃꯅꯤꯄꯨꯔ ꯈꯛꯇꯪꯒꯤ ꯅꯠꯇꯅ ꯍꯥꯏꯇꯥꯔꯦ, ꯄꯣꯂꯨꯁꯟꯒꯤ ꯑꯩꯈꯣꯏꯒꯤ ꯂꯩꯔꯤꯕꯁꯤꯗꯤ ꯑꯩꯈꯣꯏꯅ ꯍꯥꯏꯗꯅꯁꯨ ꯈꯔꯗꯤ ꯑꯗꯨꯝ ꯋꯥꯠꯂꯒꯗꯧꯕꯅꯤ꯫ ꯑꯗꯨꯅ ꯑꯗꯨ ꯑꯩꯈꯣꯏꯅ ꯍꯥꯏꯔꯤꯕꯁꯤꯗꯒꯤ ꯍꯦꯟꯅ ꯂꯩꯔꯤꯕꯅꯤ ꯍꯥꯏꯇꯥꯔꯦ꯫ ꯃꯥꯅꯤ, ꯁꯥꯔ꯫ ꯑꯗꯨꯅ ꯁꯥꯔ, ꯌꯦꯡꯃꯤꯟꯅꯁꯤ ꯀꯔꯤ ꯀꯔꯤ ꯑꯦꯛꯁꯟ ꯂꯧꯈꯠꯄꯤꯔꯛꯄꯒꯦ ꯍꯥꯏꯕꯗꯣ ꯑꯩꯈꯣꯏ ꯃꯌꯥꯝ ꯄꯨꯟꯅ ꯑꯃꯨꯛ ꯉꯥꯏꯃꯤꯟꯅꯁꯤ꯫ ꯑꯗꯨꯒ ꯑꯩꯈꯣꯏꯒꯤ ꯇꯧꯐꯝ ꯊꯣꯛꯄ ꯏꯊꯧꯗꯥꯡ ꯍꯥꯏꯇꯥꯔꯦ, ꯀꯔꯤ ꯀꯔꯤ ꯑꯩꯈꯣꯏ ꯑꯦꯖ ꯑꯦ ꯑꯩꯈꯣꯏꯒꯤ ꯚꯦꯍꯤꯀꯜ ꯑꯃ ꯑꯣꯟ ꯇꯧ ꯇꯥꯔꯒꯗꯤ ꯑꯩꯈꯣꯏꯅ ꯀꯔꯤ ꯀꯔꯤ ꯊꯕꯛ ꯄꯥꯏꯈꯠꯀꯗꯒꯦ, ꯑꯩꯈꯣꯏꯅ ꯀꯔꯤ ꯀꯔꯤ ꯇꯧꯒꯗꯒꯦ ꯍꯥꯏꯕꯗꯣ ꯃꯌꯥꯝ ꯄꯨꯟꯅ ꯈꯪꯃꯤꯟꯅꯔꯒ ꯍꯥꯏꯇꯥꯔꯦ꯫ ꯊꯥꯒꯠꯆꯔꯤ, ꯄꯨꯛꯅꯤꯡꯒꯤ ꯋꯥꯔꯣꯜꯗ ꯀꯣꯜ ꯇꯧꯕꯤꯔꯛꯄ, ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯆꯔꯤ, ꯁꯥꯔ꯫ ꯊꯥꯒꯠꯆꯔꯤ, ꯁꯥꯔ꯫ ꯍꯜꯂꯣ꯫ ꯍꯜꯂꯣ꯫ ꯇꯔꯥꯝꯅ ꯑꯣꯛꯆꯔꯤ ꯗꯥꯏꯃꯟ ꯇꯤꯚꯤꯒꯤ ꯄꯨꯛꯅꯤꯡꯒꯤ ꯋꯥꯔꯣꯜ ꯊꯧꯔꯝꯁꯤꯗ, ꯃꯤꯡꯒ ꯂꯩꯐꯝ ꯑꯝꯇ ꯈꯪꯖꯒꯦ꯫ ꯍꯜꯂꯣ꯫ ꯇꯥꯖꯔꯤ꯫ ꯍꯜꯂꯣ꯫ ꯅꯦꯠꯋꯥꯛꯁꯦ ꯑꯩꯈꯣꯏ ꯇꯠꯈ꯭ꯔ ꯃꯥꯜꯂꯦ꯫ ꯍꯜꯂꯣ꯫ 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 ꯇꯔꯥꯝꯅ ꯑꯣꯛꯆꯔꯤ ꯗꯥꯏꯃꯟ ꯇꯤꯚꯤꯒꯤ ꯄꯨꯛꯅꯤꯡꯒꯤ ꯋꯥꯔꯣꯜ ꯊꯧꯔꯝꯁꯤꯗ꯫ ꯃꯤꯡꯒ ꯂꯩꯐꯝꯗ ꯈꯪꯖꯒꯦ꯫ ꯌꯥꯝꯅ ꯅꯨꯡꯉꯥꯏꯅ ꯇꯥꯏꯌꯦ ꯗꯥꯏꯃꯟ ꯊꯧꯔꯝ ꯈꯨꯗꯤꯡ꯫ ꯑꯩꯈꯣꯏ ꯊꯕꯛ ꯋꯥꯅ ꯁꯨꯔꯒꯁꯨ ꯑꯗꯨꯝ ꯄꯣꯊꯥꯖꯩ꯫ ꯈꯤꯇꯪ ꯍꯥꯏꯖꯒꯦ, ꯑꯗꯨꯒꯤ ꯈꯪꯗꯦꯗ ꯀꯔꯤ ꯍꯥꯏꯗꯧꯅꯣ꯫ ꯃꯤꯡꯒ ꯂꯩꯐꯝ ꯑꯝꯇ ꯈꯪꯖꯍꯧꯒꯦ꯫ ꯑꯇꯩ ꯃꯌꯥꯝꯅ ꯇꯧꯔꯛꯈ꯭ꯔꯤꯕ ꯍꯥꯏꯔꯛꯄꯁꯤꯡꯗꯣ ꯌꯥꯝꯅ ꯄꯦꯜꯂꯦ꯫ ꯅꯨꯡꯉꯥꯏꯖꯩ꯫ ꯁꯤ ꯍꯥꯏꯖꯒꯦꯅ ꯇꯧꯔꯛꯄꯅꯤ꯫ ꯃꯤꯡꯒ ꯂꯩꯐꯝ ꯑꯝꯇ ꯈꯪꯖꯍꯧꯒꯦ꯫ ꯅꯦꯠꯋꯥꯛꯁꯦ ꯈꯤꯇꯪꯗꯤ ꯅꯨꯡꯉꯥꯏꯇ꯭ꯔꯦ꯫ ꯍꯜꯂꯣ꯫ ꯍꯜꯂꯣ꯫ ꯃꯤꯡꯒ ꯂꯩꯐꯝ ꯑꯝꯇ ꯈꯪꯖꯍꯧꯒꯦ꯫ ꯑꯣ, ꯀꯧꯕꯨꯛꯇꯩ ꯈꯨꯟꯖꯣꯡ ꯁꯣꯅꯥ꯫ ꯊꯥꯒꯠꯆꯔꯤ, ꯏꯃꯥ, ꯊꯥꯒꯠꯆꯔꯤ ꯀꯣꯜ ꯇꯧꯕꯤꯔꯛꯄ꯫ ꯁꯥꯔ ꯃꯌꯥꯝꯅ ꯊꯥꯒꯠꯄꯗꯣ ꯌꯥꯝ ꯅꯨꯡꯉꯥꯏꯖꯩ꯫ ꯍꯔꯥꯎꯖꯩ꯫ ꯗꯥꯏꯃꯟ ꯇꯥꯕꯤꯔꯤꯕ ꯃꯤꯌꯥꯝ, ꯑꯗꯒꯤ ꯏꯆꯦ ꯏꯅꯥꯎ, ꯑꯩꯈꯣꯏꯒꯤ ꯏꯆꯦ ꯃꯦꯝꯃ, ꯂꯣꯏꯅ ꯅꯨꯡꯁꯤꯖꯩ ꯏꯆꯦ, ꯀꯔꯤ ꯍꯥꯏꯗꯣꯏꯅꯣ ꯈꯪꯗ꯭ꯔꯦ꯫ ꯁꯨꯝ ꯄꯨꯟꯅ ꯅꯨꯡꯁꯤ꯫ ꯁꯤ ꯍꯥꯏꯖꯒꯦ, ꯑꯗꯨ ꯊꯝꯖꯔꯒꯦ꯫ ꯊꯥꯒꯠꯆꯔꯤ ꯏꯃꯥ, ꯊꯥꯒꯠꯆꯔꯤ ꯍꯥꯏꯅꯤꯡꯉꯥꯏ ꯂꯩꯇꯅ꯫ ꯍꯜꯂꯣ꯫ ꯍꯜꯂꯣ, ꯏꯅꯥꯎ ꯁꯥꯔ ꯁꯟꯇꯣꯁ꯫ ꯇꯔꯥꯝꯅ ꯑꯣꯛꯆꯔꯤ, ꯏꯌꯥꯝꯕ꯫ ꯑꯩ ꯆꯥꯟ ꯈꯔꯤꯕꯝꯅꯤ꯫ ꯏꯅꯥꯎꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯃꯗꯤ ꯑꯩꯈꯣꯏꯒꯤ ꯇꯥꯕꯤꯔꯤꯕ ꯗꯥꯏꯃꯟ ꯇꯤꯚꯤꯕꯨ ꯅꯨꯡꯁꯤꯕꯤꯗꯨꯅ ꯇꯥꯕꯤꯔꯤꯕ ꯃꯌꯥꯝ ꯍꯥꯏꯕ ꯇꯥꯔꯦ꯫ ꯑꯩꯈꯣꯏꯕꯨꯁꯨ ꯆꯥꯟ ꯈꯔꯤꯕꯝꯅꯤ ꯑꯍꯥꯟꯕꯃꯛꯇꯗ ꯈꯣꯡ ꯅꯝꯅ ꯈꯨꯔꯨꯝꯖꯔꯤ꯫ ꯑꯩꯒꯤ ꯇꯣꯄꯤꯛꯁꯦ ꯑꯩꯈꯣꯏꯒꯤ ꯍꯧꯖꯤꯛ ꯍꯥꯏꯖꯈ꯭ꯔꯦꯀꯣ, ꯃꯃꯥꯡꯗꯁꯨ ꯀꯣꯂꯔ ꯃꯌꯥꯝꯅ ꯑꯃꯣꯠꯄꯒꯤ ꯃꯇꯥꯡꯗ꯫ ꯑꯃꯣꯠꯄꯁꯦ ꯈ꯭ꯋꯥꯏ ꯃꯔꯨ ꯑꯣꯏꯅ ꯑꯩꯈꯣꯏ ꯃꯅꯤꯄꯨꯔꯗ ꯍꯧꯖꯤꯛ ꯑꯩꯈꯣꯏꯒꯤ ꯁꯣꯂꯤꯗ ꯋꯦꯁ ꯃꯦꯅꯦꯖꯃꯦꯟ ꯄ꯭ꯔꯣꯖꯦꯛ ꯍꯥꯏꯗꯅ ꯑꯩꯈꯣꯏ ꯂꯝꯁꯥꯡꯗꯒꯤ ꯈꯤꯇꯪ ꯆꯪꯁꯤꯜꯂꯒ ꯂꯝꯗꯦꯡ ꯈꯨꯟꯗ ꯑꯗꯨꯒꯨꯝꯕ ꯑꯩꯈꯣꯏꯒꯤ ꯋꯦꯁ ꯃꯌꯥꯝꯒꯤ ꯍꯩꯗꯣꯛꯐꯝ, ꯄꯩꯁꯤꯟꯐꯝ ꯑꯃ ꯂꯩꯀꯣ꯫ ꯑꯩꯁꯨ ꯀꯔꯤꯒꯨꯝꯕ ꯃꯇꯝꯗ ꯋꯥꯀꯤꯡ ꯆꯠꯄ ꯃꯇꯝꯗ ꯑꯗꯨꯝ ꯎꯖꯩ꯫ ꯑꯩꯈꯣꯏꯒꯤ ꯒꯥꯔꯤꯁꯤꯡꯁꯦ, ꯑꯩꯈꯣꯏꯒꯤ ꯋꯦꯁ ꯃꯌꯥꯝ ꯑꯃ ꯍꯥꯄꯛꯄ ꯒꯥꯔꯤꯁꯤꯡꯁꯦ ꯑꯩꯈꯣꯏꯒꯤ ꯃꯥꯒꯤ ꯃꯇꯝ ꯑꯃꯗꯤ ꯂꯩꯌꯦꯕ꯫ ꯁꯤꯗꯒꯤꯅ ꯁꯤꯒꯤ ꯃꯅꯨꯡꯗ ꯂꯥꯛꯀꯗꯕꯅꯤ ꯍꯥꯏꯕ ꯃꯇꯝ ꯑꯃ ꯂꯩꯌꯦꯕ꯫ ꯁꯤꯒꯤ ꯃꯅꯨꯡꯗ ꯅꯪꯍꯧꯗꯕ ꯒꯥꯔꯤꯁꯤꯡ ꯍꯥꯏꯕ ꯇꯥꯔꯦꯀꯣ, ꯑꯃꯣꯠ ꯑꯀꯥꯏ ꯃꯌꯥꯝꯗꯤ ꯄꯨꯔꯛꯄ꯫ ꯑꯗꯣ ꯄꯣꯔꯛꯑꯕꯅꯤꯅ ꯑꯃꯨꯛ ꯍꯟꯕꯁꯨ ꯐꯔꯛ ꯇꯥꯕ ꯍꯥꯏꯕ ꯇꯥꯔꯦꯀꯣ꯫ ꯁꯤꯒꯨꯝꯕ ꯃꯌꯥꯝꯁꯦ ꯍꯟꯈꯤꯕ ꯐꯔꯛ ꯇꯥꯔꯕꯅꯤꯅ ꯉꯁꯥꯏꯒꯤ ꯄꯣꯠꯁꯤ ꯎꯗ꯭ꯔꯕꯅꯤ, ꯆꯤꯡꯌꯥ ꯇꯝꯌꯥꯅꯤ ꯍꯥꯏꯗꯅ ꯃꯐꯝ ꯖꯒꯥ ꯑꯃꯗ ꯇꯣꯉꯥꯟꯅ ꯍꯩꯗꯣꯛꯑꯝꯕ ꯍꯥꯏꯇꯥꯔꯦ, ꯍꯦꯛꯇ ꯒꯥꯔꯤꯁꯤꯅ꯫ ꯑꯣꯀꯦ꯫ ꯃꯁꯤꯒꯤ ꯄꯣꯠꯁꯤ ꯌꯥꯝꯅ ꯐꯖꯗꯕ ꯍꯥꯏꯕ ꯇꯥꯔꯦ꯫ ꯑꯗꯨ ꯂꯩꯀꯥꯏꯒꯤ ꯂꯩꯔꯤꯕ ꯀ꯭ꯂꯕ, ꯃꯩꯔꯥ ꯄꯥꯏꯕꯤ ꯃꯌꯥꯝꯁꯨ, ꯃꯣꯏꯅꯁꯨ ꯁꯤꯒꯨꯝꯕ ꯃꯌꯥꯝꯁꯤꯒꯤ ꯌꯥꯅꯤꯡꯗꯕꯒꯤ ꯃꯌꯥꯝ ꯑꯃ ꯃꯃꯥꯡꯗꯁꯨ ꯑꯗꯨꯝ ꯇꯧꯕ ꯃꯌꯥꯝ ꯑꯃ ꯊꯦꯡꯅꯖꯩ꯫ ꯇꯧꯔꯒꯁꯨ ꯃꯁꯤ ꯑꯩꯈꯣꯏꯒꯤ ꯈ꯭ꯋꯥꯏꯗꯒꯤ ꯃꯔꯨꯑꯣꯏꯅ ꯒꯥꯔꯤ ꯊꯧꯕꯤꯔꯤꯕꯁꯤꯡ ꯍꯥꯏꯕ ꯇꯥꯔꯦ, ꯗ꯭ꯔꯥꯏꯚꯔꯁꯤꯡ ꯍꯥꯏꯕ ꯇꯥꯔꯦ, ꯃꯈꯣꯏꯅꯁꯨ ꯃꯁꯤ ꯎꯗ꯭ꯔꯕꯅꯤ, ꯈꯪꯗ꯭ꯔꯕꯅꯤ ꯍꯥꯏꯗꯅ, ꯒꯥꯔꯤꯗꯤ ꯌꯥꯝꯅ ꯑꯃꯅꯤꯅ ꯅꯠꯇꯕꯅꯤꯅ, ꯒꯥꯔꯤꯗꯤ ꯌꯥꯝꯕꯅꯤꯅꯀꯣ, ꯑꯗꯨꯝ ꯎꯗ꯭ꯔꯕꯅꯤ ꯍꯥꯏꯕꯒꯤ ꯃꯇꯥꯒꯨꯝ ꯍꯦꯛꯇ ꯍꯥꯏꯖꯤꯜꯂꯝꯕ, ꯃꯐꯝ ꯑꯃꯗ ꯄꯩꯁꯤꯜꯂꯝꯕꯀꯣ, ꯊꯥꯗꯔꯝꯕ ꯍꯦꯛꯇ ꯆꯠꯈꯤꯕ, ꯃꯁꯤ ꯇꯧꯕꯤꯒꯅꯨ ꯍꯥꯏꯗꯅꯁꯨ ꯑꯩ ꯍꯥꯏꯖꯒꯦ꯫ ꯑꯗꯨ ꯃꯁꯤꯅꯁꯨ ꯑꯩꯈꯣꯏ ꯀꯩ ꯍꯥꯏꯇꯥꯔꯦ, ꯏꯁꯥ ꯏꯁꯥꯅ ꯒ꯭ꯌꯥꯟ ꯇꯥꯕ ꯑꯃ ꯗꯔꯀꯥꯔ ꯂꯩ꯫ ꯑꯩ ꯗ꯭ꯔꯥꯏꯚꯔ ꯑꯣꯏꯔꯕꯅꯤ, ꯑꯩ ꯀꯃꯥꯏꯅ ꯇꯧꯔꯕꯅꯤ ꯍꯥꯏꯔꯒꯁꯨ ꯑꯩꯒꯤ ꯉꯥꯏꯍꯥꯛꯇꯪꯒꯤ ꯈꯨꯗꯣꯡꯆꯥꯕ, ꯃꯤ ꯂꯩꯇꯕ ꯖꯒꯥ, ꯃꯤ ꯂꯩꯇꯕ ꯇꯥꯏꯃꯤꯡ ꯂꯧꯔꯒ ꯑꯗꯨꯃꯥꯏꯅ ꯍꯩꯗꯣꯛꯄꯗꯨꯁꯨ ꯃꯁꯤꯁꯨ ꯌꯥꯝꯅ ꯑꯐꯕ ꯑꯣꯏꯔꯣꯏ ꯍꯥꯏꯅ ꯑꯩ ꯍꯥꯏꯖꯒꯦ꯫ ꯍꯣꯏ꯫ ꯑꯗꯨꯒ ꯑꯩꯈꯣꯏ ꯃꯈꯥ ꯇꯥꯕ ꯑꯣꯏꯅ ꯑꯩꯈꯣꯏ ꯃꯅꯤꯄꯨꯔꯒꯤ ꯑꯩꯈꯣꯏꯒꯤ ꯍꯧꯖꯤꯛ IMDꯒꯤ ꯁꯤꯁꯇꯦꯝ ꯍꯥꯏꯕ ꯇꯥꯔꯦ꯫ ꯑꯩꯈꯣꯏ ꯃꯅꯤꯄꯨꯔꯒꯤ IMD ꯁꯤꯁꯇꯦꯝꯁꯦ ꯑꯩꯈꯣꯏꯒꯤ ꯍꯣꯗꯣꯡ ꯍꯣꯔꯤ ꯃꯌꯥ ꯌꯥꯎꯗꯕ ꯀꯩꯅꯣ ꯄꯥꯡꯈꯪꯅꯤ ꯀꯥꯏꯗꯅ ꯁꯨꯝ ꯃꯤ ꯈꯔꯅ ꯁꯨꯝ ꯍꯥꯏꯅꯩꯌꯦꯕꯀꯣ꯫ ꯑꯗꯩ ꯁꯉꯥꯏ ꯀꯟꯕꯒꯨꯝꯅ ꯃꯩꯇꯩ ꯑꯩꯈꯣꯏꯕꯨꯁꯨ ꯀꯟꯕꯤꯅꯕ ꯍꯣꯠꯅꯕꯤꯌꯨ ꯀꯥꯏꯅ ꯁꯨꯝ ꯂꯥꯎꯋꯦꯕ꯫ ꯀꯅꯥꯒꯨꯝꯕ ꯃꯤꯅꯁꯨ ꯁꯣꯁꯤꯌꯦꯜ ꯃꯦꯗꯤꯌꯥꯗ ꯑꯗꯨꯝ ꯊꯦꯡꯅꯩ, ꯀꯃꯦꯟꯗꯤ ꯌꯥꯝ ꯄꯤꯖꯅꯤꯡꯗ꯭ꯔꯦ ꯀꯥꯏꯅ IMDꯒꯤ ꯃꯇꯥꯡꯁꯦ꯫ ꯄꯨꯂꯤꯁꯅ ꯐꯥꯕ ꯂꯥꯛꯀꯅꯤ ꯇꯜꯂꯤ ꯀꯥꯏꯅ, ꯔꯥꯏꯠ ꯇꯨ ꯁ꯭ꯄꯤꯆ ꯂꯩꯖꯔꯕꯁꯨ ꯀꯥꯏꯅ ꯑꯗꯨꯝ ꯍꯥꯏꯖꯩꯌꯦꯕ꯫ ꯑꯗꯨꯗ INPꯒꯤ ꯃꯇꯥꯡꯁꯤꯗꯁꯨ ꯑꯩꯈꯣꯏꯒꯤ ꯃꯅꯤꯄꯨꯔꯒꯤ ꯖꯣꯏꯟ ꯀꯃꯤꯇꯤ, INPSꯅꯁꯨ ꯑꯩꯈꯣꯏꯒꯤ ꯀꯩ ꯍꯥꯏꯇꯥꯔꯦ, ꯑꯩꯈꯣꯏꯒꯤ INPꯒꯤ ꯄꯔꯃꯤꯠ ꯄꯥꯏꯗꯕ ꯍꯥꯏꯕ ꯇꯥꯔꯦ꯫ ꯃꯈꯣꯏꯁꯤꯁꯨ ꯑꯩꯈꯣꯏꯒꯤ ꯀꯩꯅꯣ ꯇꯧꯕꯒꯤ ꯌꯥꯝ ꯔꯦꯁꯇ꯭ꯔꯤꯛꯁꯟ ꯍꯟꯕꯒꯤ ꯑꯗꯨꯒꯨꯝꯕ ꯄꯥꯎ ꯃꯌꯥꯝ ꯑꯃ ꯑꯩꯈꯣꯏꯒꯤ ꯃꯇꯝ ꯈꯔ ꯃꯃꯥꯡꯗꯒꯤ ꯑꯗꯨꯝ ꯇꯥꯈ꯭ꯔꯦ꯫ ꯃꯁꯤꯒꯤ ꯃꯇꯥꯡꯁꯤꯗ ꯑꯩꯅ ꯑꯩꯈꯣꯏꯒꯤ, ꯑꯩꯁꯦ ꯃꯃꯥꯡꯗ ꯑꯩꯈꯣꯏꯒꯤ ꯁꯦꯃꯤꯅꯥꯔ ꯑꯃ ꯁꯨꯝ ꯑꯦꯇꯦꯟ ꯇꯧꯖꯈꯤꯕ꯫ ꯃꯁꯤꯗ ꯑꯩꯈꯣꯏꯒꯤ ꯗꯤꯄꯨꯇꯤ ꯀꯃꯤꯁꯅꯔ ꯍꯥꯏꯕ ꯇꯥꯔꯦ, ꯑꯗꯒꯤ ꯗꯤꯄꯨꯇꯤ ꯂꯦꯕꯔ ꯀꯃꯤꯁꯅꯔ ꯃꯌꯥꯝ ꯑꯃ ꯌꯥꯎꯔꯒꯀꯣ, ꯃꯁꯤ ꯑꯩꯈꯣꯏꯒꯤ ꯃꯅꯤꯄꯨꯔꯗ ꯍꯧꯖꯤꯛ ꯍꯧꯖꯤꯛ ꯄꯤꯔꯤꯕ ꯏꯟꯅꯔ ꯂꯥꯏꯟ ꯄꯔꯃꯤꯠ ꯁꯤꯁꯇꯦꯝꯒꯤ ꯃꯇꯥꯡꯗ ꯑꯩꯈꯣꯏꯒꯤ ꯄꯔꯃꯤꯠꯁꯤ ꯃꯈꯜ ꯃꯔꯤ ꯊꯣꯛꯅ ꯈꯥꯏꯗꯣꯛꯏ꯫ The first one is ꯑꯩꯈꯣꯏꯒꯤ ꯁ꯭ꯄꯦꯁꯤꯑꯦꯜ ꯀꯦꯇꯦꯒꯣꯔꯤ ꯄꯔꯃꯤꯠ ꯍꯥꯏꯗꯅꯀꯣ, ꯃꯁꯤ ꯑꯌꯥꯝꯕꯅ ꯑꯩꯈꯣꯏꯒꯤ ꯒꯣꯔꯃꯦꯟꯒꯤ ꯀꯟꯇ꯭ꯔꯦꯛꯇꯔꯁꯤꯡꯗ ꯄꯤꯕ, ꯑꯗꯨꯒ ꯏꯟꯚꯦꯁꯇꯔꯁꯤꯡ ꯍꯥꯏꯕ ꯇꯥꯔꯦ, ꯑꯗꯨꯒ ꯇ꯭ꯔꯦꯗꯔꯁ, ꯑꯗꯨꯒ ꯁꯨꯝꯕꯗ ꯄꯤꯕ꯫ ꯃꯈꯣꯏꯁꯤ ꯑꯌꯥꯝꯕ ꯃꯇꯝꯗ ꯃꯈꯣꯏꯁꯦ 3 ꯌꯔꯁꯀꯤ ꯑꯗꯨꯃꯥꯏꯅ ꯗ꯭ꯌꯨꯔꯦꯁꯟ ꯄꯤꯌꯦ, ꯃꯣꯏꯒꯤ ꯃꯦꯛꯁꯤꯃꯝꯗꯀꯣ꯫ ꯑꯗꯨꯒ ꯑꯅꯤꯁꯨꯕꯗ ꯍꯥꯏꯖꯔꯤꯕ ꯑꯩꯈꯣꯏ ꯔꯤꯒꯨꯂꯔ ꯄꯔꯃꯤꯠ ꯍꯥꯏꯗꯅ ꯑꯃꯁꯨ ꯂꯩ꯫ ꯃꯁꯤꯁꯤꯅ ꯑꯌꯥꯝꯕ ꯑꯩꯈꯣꯏꯒꯤ ꯀꯩ ꯍꯥꯏꯇꯥꯔꯦ, ꯑꯩꯈꯣꯏꯒꯤ ꯀꯅꯥꯒꯨꯝꯕ ꯃꯤꯑꯣꯏ ꯑꯃ ꯑꯩꯈꯣꯏꯒꯤ ꯊꯕꯛ ꯊꯧꯔꯝ ꯑꯃꯒꯤꯗꯃꯛꯇ ꯑꯩꯈꯣꯏꯒꯤ ꯁ꯭ꯇꯦꯠꯇ, ꯃꯅꯤꯄꯨꯔꯗ ꯂꯥꯛꯄ ꯑꯗꯨꯒꯨꯝꯕ ꯄꯔꯃꯤꯠ ꯍꯥꯏꯕ ꯇꯥꯔꯦ꯫ ꯌꯥꯝ ꯃꯔꯨ ꯑꯣꯏꯕ ꯊꯕꯛ ꯑꯃ ꯂꯥꯛꯄꯒꯤꯗꯃꯛꯇ꯫ ꯃꯁꯤꯒꯤ ꯗ꯭ꯌꯨꯔꯦꯁꯟꯁꯤꯅ ꯑꯩꯈꯣꯏꯒꯤ 6 ꯃꯟꯁ ꯍꯥꯏꯅ ꯑꯗꯨꯃꯥꯏꯅ ꯄꯤꯖꯩ꯫ ꯑꯗꯨꯒ ꯇꯦꯝꯄꯣꯔꯔꯤ ꯄꯔꯃꯤꯠ ꯍꯥꯏꯗꯅ ꯑꯍꯨꯝꯁꯨꯕꯗ ꯑꯃ ꯂꯩ꯫ ꯃꯁꯤꯅ ꯑꯩꯈꯣꯏꯒꯤ ꯇꯨꯔꯤꯁꯀꯨꯝꯕ, ꯑꯩꯈꯣꯏꯒꯤ ꯕꯤꯖꯤꯅꯦꯁ ꯔꯤꯄ꯭ꯔꯖꯦꯟꯇꯦꯇꯤꯚ ꯍꯥꯏꯕ ꯇꯥꯔꯦꯀꯣ, ꯃꯈꯣꯏꯗ ꯄꯤ꯫ ꯃꯈꯣꯏꯁꯤ ꯌꯥꯝꯅ ꯁꯣꯔꯠ ꯄꯦꯔꯣꯗꯀꯤ ꯑꯣꯏꯅ ꯄꯤ꯫ ꯃꯈꯣꯏꯗꯤ ꯑꯩꯈꯣꯏ ꯑꯣꯟꯂꯤ 15 ꯗꯦꯖ ꯈꯛꯇꯅꯤꯀꯣ, ꯇꯦꯝꯄꯣꯔꯔꯤ ꯄꯔꯃꯤꯠꯁꯤꯅ꯫ ꯑꯗꯨꯒ ꯃꯔꯤꯁꯨꯕꯗ ꯈ꯭ꯋꯥꯏꯗꯒꯤ ꯃꯔꯨ ꯑꯣꯏꯔꯤꯕ ꯑꯩꯈꯣꯏꯒꯤ ꯃꯅꯤꯄꯨꯔꯗ ꯑꯩꯈꯣꯏꯒꯤ ꯊꯕꯛ ꯁꯨꯐꯝ ꯂꯩꯇ꯭ꯔꯕ ꯍꯥꯏꯕ ꯇꯥꯔꯦ꯫ ꯃꯄꯥꯟ ꯂꯝꯗꯒꯤ ꯃꯤꯑꯣꯏꯁꯤꯡꯅ ꯑꯩꯈꯣꯏ ꯃꯅꯤꯄꯨꯔꯗ ꯂꯥꯛꯑꯒ ꯊꯕꯛ ꯁꯨꯔꯤꯕꯀꯣ꯫ ꯍꯧꯖꯤꯛ ꯍꯧꯖꯤꯛ ꯑꯩꯈꯣꯏ ꯑꯗꯨꯝ ꯎꯏ꯫ ꯍꯧꯖꯤꯛ ꯑꯩꯈꯣꯏꯅ ꯃꯐꯝ ꯑꯌꯥꯝꯕ ꯃꯇꯝꯗ ꯁꯨꯕ ꯃꯇꯝꯗ ꯅꯟ ꯃꯅꯤꯄꯨꯔꯤꯁꯤꯡꯅ ꯊꯕꯛ ꯑꯆꯧ ꯑꯆꯧꯕꯁꯦ ꯑꯗꯨꯝ ꯄꯥꯏꯕ ꯃꯌꯥꯝ ꯑꯃ ꯎꯖꯩꯌꯦꯕꯀꯣ꯫ ꯃꯈꯣꯏꯅ ꯄꯥꯏꯕꯗꯣ ꯑꯩꯈꯣꯏꯅ ꯀꯩꯅꯣ ꯇꯧꯋꯦ ꯍꯥꯏꯖꯕ ꯅꯠꯇꯦ꯫ ꯑꯗꯣ ꯃꯈꯣꯏ ꯂꯦꯕꯔ ꯄꯥꯔꯃꯤꯠ ꯍꯥꯏꯅ ꯃꯁꯤ, ꯃꯁꯤꯁꯤꯅ ꯑꯩꯈꯣꯏꯒꯤ ꯑꯌꯥꯝꯕ ꯂꯦꯕꯔꯁꯤꯡ ꯍꯥꯏꯕ ꯇꯥꯔꯦ, ꯀꯅꯥꯒꯨꯝꯕ ꯀꯟꯇ꯭ꯔꯦꯛꯇꯔ ꯅꯠꯇ꯭ꯔꯒꯅ ꯏꯟꯗꯤꯕꯤꯖꯨꯋꯦꯜ ꯑꯃꯅ ꯍꯥꯏꯕ ꯇꯥꯔꯦꯀꯣ, ꯃꯥꯒꯤ ꯀꯟꯁꯇ꯭ꯔꯛꯁꯟ ꯋꯥꯔꯛꯀꯤꯗꯃꯛꯇ ꯏꯡꯒꯦꯖ ꯇꯧꯕ, ꯑꯗꯨꯒꯤꯗꯃꯛꯇ ꯄꯥꯏꯕ ꯄꯥꯔꯃꯤꯠꯅꯤ, ꯂꯦꯕꯔ ꯄꯥꯔꯃꯤꯠ ꯍꯥꯏꯗꯅ꯫ ꯃꯈꯣꯏ ꯃꯔꯤꯁꯤꯗꯤ, ꯃꯈꯣꯏ ꯃꯈꯜ ꯃꯔꯤꯁꯤ ꯑꯗꯨꯃꯥꯏꯅ ꯄꯤꯕꯒꯤ ꯑꯗꯨꯃꯥꯏꯅ ꯁꯦꯃꯤꯅꯥꯔꯗꯨꯗ ꯄꯥꯡꯊꯣꯛꯏ꯫ ꯑꯗꯨꯒ ꯉꯁꯥꯏꯒꯤ ꯂꯦꯕꯔ ꯄꯥꯔꯃꯤꯠꯁꯤꯅ ꯑꯩꯈꯣꯏꯒꯤ ꯗꯤꯄꯨꯇꯤ ꯂꯦꯕꯔ ꯀꯃꯤꯁꯅꯔꯅ ꯄꯤꯕꯅꯤ꯫ ꯑꯗꯨ ꯉꯁꯥꯏꯒꯤ ꯍꯥꯏꯔꯤꯕ ꯑꯩꯈꯣꯏꯒꯤ regular permit, temporary permit, special category permit ꯍꯥꯏꯁꯤꯅ ꯑꯩꯈꯣꯏꯒꯤ ꯗꯤꯄꯨꯇꯤ ꯀꯃꯤꯁꯅꯔꯅ ꯄꯤꯕꯅꯤ꯫ ꯃꯈꯣꯏꯒꯤ ꯔꯦꯁꯄꯦꯛꯇꯤꯚ ꯗꯤꯁꯇ꯭ꯔꯤꯛ ꯍꯥꯏꯕ ꯇꯥꯔꯦꯀꯣ, ꯑꯗꯨꯅ ꯄꯤꯖꯕꯅꯤ꯫ ꯑꯗꯨꯒ ꯈ꯭ꯋꯥꯏꯗꯒꯤ ꯃꯔꯨꯑꯣꯏꯅ ꯃꯁꯤꯒꯤ ꯃꯇꯥꯡꯗ ꯍꯥꯏꯖꯅꯤꯡꯕꯗꯤ ꯑꯩꯈꯣꯏꯒꯤ ꯉꯁꯥꯏꯒꯤ ꯃꯔꯤꯁꯨꯕꯗ ꯂꯩꯔꯤꯕ ꯂꯦꯕꯔ ꯄꯥꯔꯃꯤꯠꯁꯦ, ꯃꯁꯤ ꯑꯩꯈꯣꯏꯒꯤ ꯑꯌꯥꯝꯕꯅ ꯂꯦꯕꯔ ꯑꯣꯏꯅ ꯑꯌꯥꯝꯕ ꯂꯥꯛꯑꯦꯕ ꯃꯅꯤꯄꯨꯔꯗ꯫ ꯊꯕꯛ ꯁꯨꯕ ꯃꯤꯁꯤꯡꯁꯦ ꯑꯌꯥꯝꯕꯅ꯫ ꯍꯧꯖꯤꯛ ꯑꯩꯈꯣꯏꯅ ꯅꯨꯃꯤꯗꯥꯡ ꯋꯥꯏꯔꯝ ꯀꯔꯤꯒꯨꯝꯕ ꯆꯠꯄ ꯃꯇꯝꯗ ꯕꯖꯥꯔ ꯃꯌꯥꯁꯦ ꯊꯪꯒꯥꯜ ꯕꯖꯥꯔꯗꯒ, ꯑꯗꯒꯤ ꯄꯥꯎꯅꯥ ꯕꯖꯥꯔ ꯃꯌꯥꯗ ꯆꯠꯄ ꯃꯇꯝꯗꯗꯤ ꯑꯩꯈꯣꯏꯁꯦ ꯀꯩꯅꯣ ꯇꯧꯋꯦꯕ, ꯑꯩꯈꯣꯏꯁꯦ ꯃꯩꯇꯩ ꯃꯆꯥ ꯑꯩꯈꯣꯏ ꯈꯛꯇꯪꯒ ꯆꯠꯄꯁꯦ ꯁꯨꯝ ꯍꯥꯏꯗꯤ ꯍꯪꯒꯣꯏꯕꯒ ꯁꯨꯝ ꯐꯥꯎꯋꯦꯕ꯫ ꯀꯩꯒꯤꯅꯣꯗꯤ ꯑꯌꯥꯝꯕꯅ ꯅꯟ ꯃꯅꯤꯄꯨꯔꯤ ꯉꯥꯛꯇ ꯎꯕ ꯍꯥꯏꯇꯥꯔꯦꯀꯣ꯫ ꯑꯩꯈꯣꯏ ꯕꯖꯥꯔ ꯃꯅꯨꯡꯁꯦ ꯅꯨꯃꯤꯗꯥꯡ ꯋꯥꯏꯔꯝ ꯆꯠꯄ ꯃꯇꯝꯗꯀꯣ, ꯑꯁ, ꯊꯣꯛꯂꯛꯄ ꯃꯇꯝꯁꯦ ꯑꯩꯈꯣꯏꯒꯤ ꯊꯕꯛ ꯁꯨꯕ ꯃꯤꯁꯦ ꯑꯩꯈꯣꯏ ꯃꯣꯏ ꯅꯟ ꯃꯅꯤꯄꯨꯔꯤꯁ ꯃꯌꯥꯝꯁꯦ ꯑꯁ ꯈꯨꯠꯂꯩ ꯑꯃꯅꯤ꯫ ꯑꯗꯣ ꯑꯩꯈꯣꯏꯅ ꯃꯈꯣꯏꯗ ꯂꯥꯟꯅ ꯎꯕ ꯅꯠꯇꯦꯀꯣ, ꯁꯨꯝ ꯍꯥꯏꯔꯤꯕ ꯄꯣꯠꯁꯦꯀꯣ꯫ ꯍꯥꯏꯕꯗꯤ ꯑꯩꯈꯣꯏꯁꯤ, ꯑꯩꯅ ꯂꯩꯔꯤꯁꯤ ꯃꯅꯤꯄꯨꯔꯗ ꯀꯩ ꯈꯜꯂꯛꯑꯦꯕ, ꯄꯨꯔꯥ ꯇꯔꯪ ꯑꯃꯗꯀꯣ ꯉꯥꯛꯇꯪ ꯃꯌꯥꯝꯗꯨꯅ ꯃꯣꯏꯅ ꯗꯣꯃꯤꯅꯦꯠ ꯇꯧꯔꯛꯑꯕꯅꯤꯅꯀꯣ꯫ ꯃꯁꯤꯗ ꯍꯥꯏꯖꯅꯤꯡꯕꯗꯤ ꯑꯩꯈꯣꯏꯒꯤ ꯌꯨꯝ ꯌꯨꯝ ꯈꯨꯗꯤꯡꯗ ꯑꯩꯈꯣꯏꯒꯤ ꯄꯔꯃꯤꯠ ꯄꯥꯏꯔꯒ ꯂꯩꯕꯤꯔꯤꯕ ꯍꯥꯏꯕ ꯇꯥꯔꯦ, ꯑꯩꯈꯣꯏ ꯅꯟ ꯃꯅꯤꯄꯨꯔꯤꯁꯤꯡꯀꯣ, ꯃꯈꯣꯏꯁꯦ ꯂꯦꯕꯔ ꯄꯔꯃꯤꯠ ꯄꯥꯏꯔꯒ ꯂꯩꯕꯤꯔꯤꯕ ꯃꯈꯣꯏꯁꯤꯡꯁꯦ ꯑꯩꯈꯣꯏꯅ ꯈ꯭ꯋꯥꯏꯗꯒꯤ ꯃꯔꯨ ꯑꯣꯏꯅ ꯑꯩꯈꯣꯏꯒꯤ ꯌꯨꯝꯕꯨ ꯍꯥꯏꯕ ꯇꯥꯔꯦ, ꯑꯩꯈꯣꯏ ꯚꯥꯔꯥ ꯁꯥꯔꯤꯕ ꯌꯨꯝꯕꯨꯁꯤꯡꯅꯁꯨ ꯌꯥꯝ ꯐꯖꯅ ꯌꯦꯡꯁꯤꯟꯕꯤꯕ ꯍꯥꯏꯕ ꯇꯥꯏ꯫ ꯃꯁꯤ ꯂꯦꯕꯔ ꯄꯔꯃꯤꯠꯁꯤꯅ ꯃꯁꯤ ꯀꯌꯥꯝ ꯗ꯭ꯌꯨꯔꯦꯁꯟ ꯀꯌꯥꯅꯣ, ꯃꯁꯤ ꯂꯣꯏꯔꯒꯗꯤ ꯔꯤꯅ꯭ꯌꯨ ꯇꯧꯕ ꯑꯃ ꯗꯔꯀꯥꯔ ꯂꯩꯔꯦ꯫ ꯑꯗꯨꯒ ꯔꯤꯅ꯭ꯌꯨ ꯇꯧꯕ ꯃꯇꯝꯗꯁꯨ ꯍꯟꯖꯤꯟ ꯍꯟꯖꯤꯟꯅ ꯔꯤꯅ꯭ꯌꯨꯁꯦ ꯇꯨ ꯇꯥꯏꯝꯁ ꯇꯧꯔꯛꯑꯕ, ꯑꯗꯨ ꯑꯣꯏꯇꯥꯔꯒꯗꯤ ꯃꯁꯦ ꯑꯩꯈꯣꯏꯅ ꯉꯁꯥꯏꯒꯤ ꯍꯥꯏꯔꯤꯕ ꯀꯩꯅꯣꯗꯨꯗ DCꯗ ꯆꯠꯂꯔꯣꯏꯕ ꯑꯃꯨꯛ ꯍꯟꯅ꯫ ꯃꯁꯤ ꯈ꯭ꯋꯥꯏ ꯃꯔꯨ ꯑꯣꯏꯅ ꯐꯥꯔꯁꯇ ꯍꯣꯝ ꯗꯤꯄꯥꯔꯠꯃꯦꯟꯅ ꯍꯥꯟꯅ ꯑꯩꯈꯣꯏꯒꯤ ꯐꯔꯗꯔ ꯏꯟꯐꯣꯔꯃꯦꯁꯟ ꯇꯧꯕ ꯑꯃ ꯗꯔꯀꯥꯔ ꯂꯩꯌꯦꯕ꯫ ꯑꯣꯀꯦ꯫ ꯀꯔꯤꯒꯤꯅꯣ ꯍꯥꯏꯕꯗꯤ ꯉꯁꯥꯏꯒꯤ ꯍꯥꯏꯔꯤꯕ ꯃꯥ ꯍꯟꯖꯤꯟ ꯍꯟꯖꯤꯟꯅ ꯉꯁꯥꯏꯒꯤ ꯇꯨ ꯇꯥꯏꯝꯁ ꯔꯤꯅ꯭ꯌꯨ ꯇꯧ ꯇꯥꯔꯒꯗꯤ ꯉꯁꯥꯏꯒꯤ ꯍꯥꯏꯔꯤꯕ ꯃꯤꯑꯣꯏ ꯍꯥꯏꯕ ꯇꯥꯔꯦ, ꯄꯔꯃꯤꯠ ꯄꯥꯏꯔ ꯂꯩꯔꯤꯕ ꯃꯤꯑꯣꯏꯗꯣ, ꯃꯥꯁꯦ ꯀ꯭ꯔꯥꯏꯝ ꯅꯠꯇ꯭ꯔꯒꯅ ꯀꯔꯤꯒꯨꯝꯕ ꯍꯥꯏꯗꯤ ꯃꯥꯒꯤ ꯕꯤꯍꯦꯕꯤꯌꯔꯗ, ꯐꯖꯗꯕ ꯕꯤꯍꯦꯕꯤꯌꯔꯗ ꯏꯟꯚꯣꯜꯚꯃꯦꯟ ꯇꯧꯕ꯭ꯔꯥ ꯍꯥꯏꯕꯁꯤꯁꯨ ꯑꯩꯈꯣꯏꯅ ꯊꯤꯖꯤꯟꯕ ꯑꯃ ꯗꯔꯀꯥꯔ ꯂꯩꯌꯦꯕ꯫ ꯑꯗꯣ ꯃꯁꯤ ꯄꯨꯝꯅꯃꯛꯁꯦ ꯑꯩꯈꯣꯏ ꯄ꯭ꯔꯖꯥ, ꯑꯩꯈꯣꯏ ꯃꯅꯤꯄꯨꯔꯒꯤ ꯄ꯭ꯔꯖꯥ ꯃꯌꯥꯝ ꯍꯥꯏꯕ ꯇꯥꯔꯦ, ꯀꯅꯥꯒꯨꯝꯕ ꯃꯤ ꯑꯃꯅ ꯄꯔꯃꯤꯠ ꯄꯥꯏꯔꯒ ꯑꯩꯈꯣꯏꯒꯤ ꯄꯔꯃꯤꯠꯁꯦ ꯑꯩꯈꯣꯏꯒꯤ ꯑꯦꯛꯁꯇꯦꯟꯁꯟ ꯇꯧꯅꯤ ꯈꯪꯗꯕ, ꯔꯤꯅ꯭ꯌꯨ ꯇꯧꯅꯤ ꯈꯪꯗꯅ ꯑꯗꯨꯝ ꯋꯥꯟꯁ ꯑꯃꯨꯛꯇꯪ ꯄꯔꯃꯤꯠ ꯄꯥꯏꯈ꯭ꯔꯒꯗꯤ ꯌꯥꯔꯦ ꯍꯥꯏꯗꯅ ꯑꯗꯨꯝ ꯂꯩꯁꯤꯟꯈꯤꯕ ꯀꯌꯥ ꯑꯃ, ꯂꯣꯠꯂꯒ ꯂꯩꯕ ꯀꯌꯥ ꯑꯃꯁꯨ ꯑꯗꯨꯝ ꯌꯥꯎꯔꯤꯕ ꯃꯅꯤꯄꯨꯔꯗ꯫ ꯑꯩꯈꯣꯏꯅ ꯐꯅ ꯊꯤꯖꯤꯜꯂꯒꯁꯨ, ꯑꯩꯈꯣꯏꯅ ꯐꯅ ꯍꯣꯠꯅꯔꯒꯁꯨ ꯈꯪꯗꯕ ꯃꯌꯥꯝ ꯌꯥꯎꯔꯤꯕ꯫ ꯃꯁꯤ ꯄꯨꯝꯅꯃꯛꯁꯦ ꯑꯩꯈꯣꯏ ꯄ꯭ꯔꯖꯥ ꯑꯩꯈꯣꯏ ꯍꯥꯏꯕ ꯇꯥꯔꯦ, ꯑꯩꯈꯣꯏꯅꯁꯨ ꯌꯥꯝ ꯒ꯭ꯌꯥꯟ ꯇꯥꯕ ꯑꯃ ꯗꯔꯀꯥꯔ ꯂꯩ꯫ ꯑꯗꯨꯒ ꯃꯁꯤꯒꯤ ꯑꯩꯈꯣꯏꯒꯤ ꯅꯨꯡꯉꯥꯏꯖꯗꯕ ꯑꯩꯈꯣꯏꯒꯤ ꯄꯔꯃꯤꯠꯁꯦ ꯄꯥꯏꯈ꯭ꯔꯒ ꯔꯤꯅ꯭ꯌꯨ ꯇꯧꯗꯕ ꯃꯌꯥꯝ ꯂꯩꯕꯁꯦ, ꯃꯁꯤꯁꯨ ꯑꯩꯈꯣꯏꯒꯤ ꯒꯣꯔꯃꯦꯟꯒꯤ ꯁꯥꯏꯠꯇꯒꯤꯀꯣ, ꯑꯩꯈꯣꯏꯒꯤ ꯃꯥꯁꯦ 15 ꯗꯦꯖ ꯂꯣꯏꯈ꯭ꯔꯦ ꯉꯁꯤ ꯍꯥꯏꯔꯤꯕ ꯃꯤꯑꯣꯏꯁꯦ, ꯑꯗꯨ ꯑꯣꯏꯕ ꯇꯥꯔꯒꯗꯤ ꯃꯁꯤꯒꯤ ꯃꯤꯑꯣꯏꯁꯤ ꯃꯅꯥꯛꯇ ꯆꯠꯂꯒ ꯀꯅꯥꯒꯨꯝꯕ ꯄꯥꯔꯁꯣꯅꯦꯜꯂꯤ ꯆꯠꯂꯒꯀꯣ, ꯌꯦꯡꯁꯤꯟꯕꯤꯕ ꯑꯃ ꯗꯔꯀꯥꯔ ꯂꯩꯌꯦꯕ꯫ ꯍꯥꯏꯗꯤ ꯉꯁꯥꯏꯒꯤ ꯃꯤꯗꯨꯅ ꯂꯥꯛꯄꯒꯤ ꯃꯍꯨꯠꯇ ꯒꯣꯔꯃꯦꯟꯒꯤ ꯁꯥꯏꯠꯇꯒꯤ ꯃꯌꯥꯝ ꯑꯃ ꯊꯥꯗꯣꯛꯑꯒꯀꯣ, ꯑꯦꯖꯦꯟꯁꯤ ꯃꯌꯥꯝ ꯊꯥꯗꯣꯛꯑꯒ ꯃꯥꯒꯤꯁꯦ ꯆꯨꯝꯃꯤꯕ꯭ꯔꯥ ꯅꯠꯇ꯭ꯔꯒꯅ ꯃꯥꯒꯤ ꯅꯨꯃꯤꯠꯁꯦ ꯂꯣꯏꯔꯕ꯭ꯔꯥ ꯍꯥꯏꯕ ꯑꯃꯁꯦ ꯃꯁꯤ ꯌꯦꯡꯍꯟꯖꯅꯤꯡꯉꯤ ꯍꯥꯏꯗꯅꯀꯣ ꯑꯩ ꯍꯥꯏꯖꯕꯅꯤ꯫ ꯑꯩ ꯋꯥꯗꯤ ꯌꯥꯝ ꯁꯥꯡꯅ ꯍꯥꯏꯖꯔꯔꯣꯏꯒꯦ, ꯑꯗꯨꯒ ꯅꯦꯛꯁꯇ ꯑꯇꯣꯞꯄ ꯀꯣꯂꯔ ꯑꯃꯗꯁꯨ ꯄꯤꯕꯤꯔꯣ ꯍꯥꯏꯅ ꯍꯥꯏꯖꯔꯦ꯫ ꯊꯥꯒꯠꯆꯔꯤ, ꯏꯌꯥꯝꯕ ꯆꯥꯟ ꯈꯔꯤꯕꯝ꯫ ꯑꯩꯈꯣꯏꯒꯤ ꯍꯧꯖꯤꯛ ꯍꯧꯖꯤꯛ ꯑꯩꯈꯣꯏꯒꯤ ꯀꯨꯏꯔꯦ ꯑꯩꯈꯣꯏ ꯇꯣꯄꯤꯛꯁꯦ ꯍꯣꯠ ꯇꯣꯄꯤꯛ ꯑꯣꯏꯔꯒ ꯑꯗꯨꯝ ꯂꯥꯛꯏꯁꯦ, ꯍꯧꯖꯤꯛꯁꯨ ꯑꯗꯨꯝ ꯑꯣꯏꯔꯤꯕꯅꯤ ꯍꯥꯏꯇꯥꯔꯦ꯫ ꯑꯗꯨꯅ ILPꯒꯤ ꯃꯇꯥꯡꯁꯤꯗ ꯇꯣꯉꯥꯟ ꯇꯣꯉꯥꯟꯕ ꯑꯩꯈꯣꯏꯒꯤ ꯂꯩꯔꯤꯕ ꯃꯤꯇꯣꯞ ꯆꯪꯉꯛꯏꯕꯁꯤꯡ ꯍꯥꯏꯇꯥꯔꯦ, ꯂꯩꯔꯤꯕꯁꯤꯡꯁꯦ ꯑꯩꯈꯣꯏ ꯀꯥꯡꯂꯣꯟ ꯆꯨꯝꯅ, ꯅꯤꯌꯣꯝ ꯆꯨꯝꯅ ꯆꯪꯕꯤꯔꯛꯏꯕ꯭ꯔꯥ, ꯅꯠꯇ꯭ꯔꯒ ꯄꯥꯏꯔꯤꯕ ꯄꯦꯄꯔꯁꯤꯡꯗꯣ ꯚꯦꯂꯤꯗꯤꯇꯤ ꯑꯣꯏꯔꯤꯕ, ꯚꯦꯂꯤꯗ ꯑꯣꯏꯔꯤꯕ꯭ꯔꯥ ꯍꯥꯏꯇꯥꯔꯦ꯫ ꯑꯗꯣ ꯀꯔꯤꯒꯨꯝꯕ ꯂꯣꯏꯈꯤꯕ ꯇꯥꯔꯒꯗꯤ ꯑꯅꯤꯔꯛ ꯔꯤꯅ꯭ꯌꯨ ꯇꯧꯕ ꯃꯇꯝꯗ ꯍꯥꯏꯇꯥꯔꯦ, ꯑꯗꯨꯗꯤ ꯍꯣꯝ ꯗꯤꯄꯥꯔꯠꯃꯦꯟꯅ ꯗꯥꯏꯔꯦꯛ ꯑꯣꯏꯅ ꯇꯧꯔꯒ ꯊꯤꯖꯤꯟ ꯍꯨꯝꯖꯤꯜꯂꯒ ꯍꯥꯏꯇꯥꯔꯦ, ꯔꯤꯅ꯭ꯌꯨꯗꯣ ꯑꯩꯈꯣꯏ ꯚꯦꯂꯤꯗꯤꯇꯤ ꯔꯤꯅ꯭ꯌꯨ ꯌꯥꯍꯟꯕꯒꯤ ꯃꯃꯥꯡꯗ ꯍꯥꯏꯇꯥꯔꯦ, ꯍꯥꯟꯅ ꯊꯤꯖꯤꯟꯕꯤꯕ, ꯁꯨꯃꯥꯏꯅ ꯇꯧꯕꯒꯤ ꯆꯠꯅꯕꯤ ꯀꯌꯥ ꯑꯃ ꯂꯩ, ꯍꯥꯏꯗꯤ ꯅꯤꯌꯣꯝ ꯀꯌꯥ ꯑꯃ ꯂꯩ ꯍꯥꯏꯇꯥꯔꯦ, ꯔꯨꯜꯁ ꯀꯌꯥ ꯑꯃ ꯂꯩ꯫ ꯔꯨꯜꯁꯤꯡꯗꯣ ꯑꯩꯈꯣꯏꯅ ꯚꯥꯔꯥ ꯁꯥꯟꯕꯤꯔꯤꯕꯁꯤꯡ ꯅꯠꯇ꯭ꯔꯒ ꯑꯩꯈꯣꯏꯒꯤ ꯊꯝꯕꯤꯔꯤꯕꯁꯤꯡꯅ ꯑꯩꯈꯣꯏꯒꯤ ꯄꯨꯟꯅ ꯈꯪꯃꯤꯟꯅꯕ ꯌꯥꯝꯅ ꯃꯊꯧ ꯇꯥꯏ ꯍꯥꯏꯕꯒꯤ ꯋꯥꯐꯝ ꯊꯝꯕꯤꯔꯝꯕ ꯏꯌꯥꯝꯕ ꯊꯥꯒꯠꯆꯔꯤ꯫ ꯍꯥꯏꯅꯤꯡꯉꯥꯏ ꯂꯩꯇꯅ ꯑꯗꯣ ꯇꯣꯉꯥꯟ ꯇꯣꯉꯥꯟꯕ ꯑꯇꯣꯞꯄ ꯋꯥꯐꯝ ꯀꯌꯥ ꯑꯃꯁꯨ ꯊꯝꯕꯤꯔꯝꯕ ꯊꯥꯒꯠꯆꯔꯤ꯫ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯍꯜꯂꯣ, ꯁꯥꯔ ꯁꯟꯇꯣꯁ, ꯑꯩ ꯈꯨꯂꯧ ꯂꯥꯏꯔꯝ ꯂꯩꯀꯥꯏꯗꯒꯤ ꯇꯤꯂꯣꯇꯃꯥ ꯂꯥꯏꯁ꯭ꯔꯝ꯫ ꯊꯥꯒꯠꯆꯔꯤ, ꯃꯦꯗꯥꯝ ꯇꯤꯂꯣꯇꯃꯥ꯫ ꯑꯍꯥꯟꯕꯃꯛꯇꯗ ꯁꯥꯔꯕꯨꯁꯨ ꯏꯀꯥꯏ ꯈꯨꯝꯅꯕ ꯎꯠꯆꯔꯤ꯫ ꯁꯥꯔ, ꯑꯩꯅ ꯍꯥꯏꯖꯅꯤꯡꯕ ꯋꯥꯐꯝꯗꯤꯀꯣ, ꯊꯝꯕꯤꯁꯤ꯫ ꯁꯉꯥꯏ ꯐꯦꯁꯇꯤꯚꯦꯜꯗꯤ ꯂꯣꯏꯈ꯭ꯔꯦ, ꯑꯗꯨꯕꯨ ꯁꯉꯥꯏ ꯐꯦꯁꯇꯤꯚꯦꯜꯒꯤ ꯃꯈꯥꯛ, ꯑꯗꯒꯤꯗꯤ ꯃꯔꯦꯝ ꯑꯔꯦꯝ ꯑꯈꯥꯛꯇꯤ ꯂꯩꯍꯧꯔꯤꯅ ꯉꯁꯥꯏꯒꯤ ꯌꯥꯝ ꯀꯟꯅ ꯑꯩꯈꯣꯏꯒꯤ ꯊꯥꯡꯒꯠꯄꯤꯔꯛꯄꯁꯤꯡꯗꯣ, ꯑꯣꯄꯔꯦꯁꯟ ꯁꯛꯁꯦꯁ ꯄꯦꯁꯦꯟ ꯗꯥꯏ ꯑꯗꯣ, ꯑꯗꯨꯒꯤ ꯐꯤꯕꯝꯗ ꯑꯗꯣ ꯑꯩꯈꯣꯏꯒꯤ ꯀꯔꯤꯒꯨꯝꯕ ꯁꯉꯥꯏ ꯐꯦꯁꯇꯤꯚꯦꯜꯗꯨꯅ ꯁꯥꯔ ꯑꯩꯈꯣꯏꯒꯤ ꯖꯄꯥꯟꯒꯨꯝꯕ ꯀꯟꯇ꯭ꯔꯤꯗ ꯄꯥꯡꯊꯣꯛꯄ ꯑꯣꯏꯔꯝ ꯇꯥꯔꯕ, ꯑꯗꯣ ꯉꯁꯤ ꯂꯥꯎꯅꯔꯤꯁꯦ ꯂꯥꯎꯅꯔꯝꯃꯣꯏꯕ꯫ ꯑꯩꯈꯣꯏꯒꯤ ꯂꯨ ꯇꯣꯡꯗ ꯑꯩꯈꯣꯏꯒꯤ ꯀꯪꯂꯩꯆꯥꯁꯤꯡꯒꯤ, ꯏꯔꯩꯄꯥꯛꯁꯤꯗ ꯂꯩꯔꯤꯕ ꯀꯪꯂꯩꯆꯥꯁꯤꯡꯒꯤ ꯂꯨ ꯇꯣꯡꯗ ꯄꯛꯈ꯭ꯔꯕ ꯑꯩꯈꯣꯏꯒꯤ ꯀꯩꯅꯣꯅꯦꯕ, ꯍꯩꯅꯕꯤꯅꯦꯕ, ꯍꯩꯅꯕꯤ ꯃꯆꯠꯅꯦꯕ꯫ ꯑꯗꯨꯅ ꯉꯜꯂꯤꯉꯩ ꯃꯇꯝꯗꯒꯤ ꯑꯩꯈꯣꯏꯒꯤ ꯂꯥꯛꯈ꯭ꯔꯕ ꯍꯩꯅꯕꯤ ꯃꯆꯠꯅꯤꯅ ꯑꯩꯈꯣꯏꯒꯤ ꯖꯄꯥꯟꯒꯤ ꯂꯩꯉꯥꯛꯄ ꯇꯧꯔꯤꯕ ꯖꯄꯥꯟꯗ ꯂꯩꯕ ꯑꯩꯈꯣꯏꯒꯤ ꯏꯆꯤꯟ ꯏꯅꯥꯎꯁꯤꯡ, ꯐꯦꯟꯁꯤꯡ, ꯑꯩꯈꯣꯏꯒꯤ ꯁꯝꯅ ꯍꯥꯏꯔꯕꯗ ꯐꯤꯐꯥ ꯋꯥꯔꯜ ꯀꯞ 2022 ꯄꯥꯡꯊꯣꯛꯄꯁꯤꯗ ꯃꯣꯏꯅ ꯄ꯭ꯂꯥꯁꯇꯤꯛ ꯕꯣꯇꯜ ꯍꯨꯟꯗꯣꯛꯇꯅ, ꯑꯗꯒꯤꯗꯤ ꯀꯩꯅꯣ ꯇꯧꯗꯅ ꯂꯩꯔꯤꯕ ꯃꯌꯥꯝꯁꯤꯗ ꯄꯔꯥ ꯇꯝꯕꯤꯈꯤꯗꯅ ꯁꯥꯔ꯫ ꯃꯥꯅꯦ, ꯃꯥꯅꯦ꯫ ꯃꯥꯏ ꯃꯥꯏꯒꯤ ꯂꯤꯆꯠ ꯑꯁꯦ꯫ ꯑꯗꯨꯅ ꯑꯩꯈꯣꯏꯒꯤ ꯂꯩꯕꯥꯛꯁꯤꯒꯤ ꯉꯁꯥꯏꯒꯤ ꯂꯩꯖꯔꯤꯕ ꯂꯤꯆꯠꯁꯤꯗꯤ ꯑꯗꯨꯝ ꯂꯨ ꯇꯣꯡꯗ ꯌꯥꯎꯈ꯭ꯔꯕ ꯂꯤꯆꯠꯅꯤꯅ, ꯉꯁꯥꯏꯒꯤ ꯃꯗꯨ ꯑꯩꯈꯣꯏꯒꯤ, ꯃꯗꯨ ꯂꯩꯕꯥꯛꯇꯨꯒꯤ ꯉꯁꯥꯏꯒꯤ ꯉꯜꯂꯤꯉꯩ ꯃꯇꯝꯗꯒꯤ ꯇꯝꯃꯛꯈ꯭ꯔꯕ ꯑꯩꯈꯣꯏꯒꯤ ꯊꯛꯁꯤ ꯈꯥꯁꯤ ꯍꯧꯅ ꯂꯣꯟꯆꯠꯇꯣ꯫ ꯑꯗꯨꯗꯨꯅ ꯃꯥꯒꯤ ꯃꯃꯤꯗꯣ ꯉꯁꯥꯏꯒꯤ ꯃꯥꯒꯤ ꯆꯥꯗꯥ ꯅꯧꯗꯥꯁꯤꯡꯗꯨꯗ ꯄꯨꯊꯣꯔꯛꯏꯅꯦꯕ ꯁꯥꯔ꯫ ꯑꯗꯨꯅ ꯑꯩꯈꯣꯏꯒꯤꯁꯨ ꯑꯩꯈꯣꯏꯒꯤ ꯂꯩꯔꯤꯕ ꯆꯥꯗꯥ ꯅꯧꯗꯥꯁꯤꯡꯁꯦ, ꯁꯤꯁꯤꯅ ꯎꯠꯂꯤꯕ ꯇꯧꯔꯤꯕꯁꯦ ꯑꯩꯈꯣꯏꯒꯤ ꯇꯁꯦꯡꯅ ꯍꯥꯏꯔꯕꯗ ꯀꯔꯤꯒꯨꯝꯕ, ꯍꯥꯏꯕꯗꯤ ꯖꯄꯥꯟ ꯂꯩꯕꯥꯛꯀꯤ ꯂꯩꯔꯤꯕꯁꯤꯡꯗꯨꯅ ꯃꯣꯏꯒꯤ ꯃꯃꯥ ꯃꯄꯥꯁꯤꯡꯗꯨꯅ ꯑꯐꯕ ꯃꯆꯥ ꯄꯣꯛꯑꯕꯅꯤꯅ ꯉꯁꯥꯏꯒꯤ ꯋꯥ ꯉꯥꯡꯅꯅꯤꯡꯉꯥꯏ ꯂꯩꯇꯦꯕ꯫ ꯑꯗꯣ ꯑꯩꯈꯣꯏꯒꯤꯗꯤ ꯉꯁꯥꯏꯒꯤ ꯑꯗꯨꯒꯨꯝꯕ ꯃꯑꯣꯡ ꯃꯔꯤꯟ ꯇꯥꯗ꯭ꯔꯕ ꯃꯆꯥ ꯃꯁꯨ ꯃꯌꯥꯝꯗꯨꯃ ꯉꯁꯥꯏꯒꯤ ꯆꯥꯗꯥ ꯅꯧꯗꯥ ꯁꯟꯗꯣꯛꯑꯒ ꯂꯩꯔꯕꯅꯤꯅ, ꯑꯗꯨꯅ ꯑꯗꯨꯝ ꯑꯒꯦ ꯄꯣꯊꯣꯟꯗꯒꯤ ꯂꯥꯛꯑꯕꯅꯤꯅ, ꯍꯥꯏꯗꯤ ꯃꯃꯥꯡ ꯃꯃꯥꯡꯗꯒꯤ ꯑꯗꯨꯝ ꯀꯩꯅꯣ ꯇꯧꯔꯒ ꯍꯥꯏꯅꯔꯒ ꯂꯥꯛꯑꯕꯅꯤꯅ, ꯑꯗꯨꯅ ꯑꯩꯈꯣꯏꯒꯤ ꯉꯥꯡꯅꯕ ꯌꯥꯗ꯭ꯔꯕ ꯑꯩꯈꯣꯏꯒꯤ ꯃꯤꯌꯥꯝꯁꯤꯡꯁꯦ, ꯁꯤꯁꯤꯡꯁꯦ ꯑꯗꯨꯝ ꯀꯅꯥꯗ ꯇꯥꯏ? ꯑꯩꯈꯣꯏꯒꯤ ꯂꯩꯉꯥꯛ ꯃꯄꯤ ꯃꯄꯥꯗ ꯑꯗꯨꯝ ꯇꯥꯔꯛꯄ꯫ ꯑꯗꯨꯅ ꯃꯁꯤ ꯑꯩꯗꯤ ꯁꯥꯔ ꯀꯩꯅꯣ ꯇꯧꯅꯤꯡꯉꯦ, ꯑꯗꯨ ꯁꯨꯝ ꯉꯥꯡꯅꯕꯒꯤ ꯃꯍꯨꯠꯇꯀꯣ ꯑꯩꯈꯣꯏꯒꯤ ꯃꯄꯥꯟꯂꯣꯝꯗ ꯑꯩꯈꯣꯏ ꯌꯨꯅꯤꯌꯟ ꯃꯤꯅꯤꯁꯇꯔꯒꯨꯝꯕ ꯀꯩꯗꯧꯕ ꯑꯩꯈꯣꯏꯒꯤ ꯂꯨꯆꯤꯡꯕ ꯑꯃꯒ ꯍꯦꯛ ꯂꯥꯛꯄ ꯑꯣꯏꯔꯒꯗꯤ ꯁꯤꯠ ꯅꯥꯟꯗꯣꯏꯅꯦꯕ ꯑꯗꯨꯗꯣ꯫ ꯑꯩꯈꯣꯏ ꯋꯥ ꯉꯥꯡꯅꯗꯕꯤꯗ꯫ ꯋꯥ ꯉꯥꯡꯅꯗꯕꯤꯗ꯫ ꯁꯤꯅ ꯂꯩꯕꯥꯛꯀꯤ ꯑꯣꯏꯕ ꯑꯣꯏꯒꯔꯦꯀꯣ, ꯁꯥꯔ ꯁꯟꯇꯣꯁ꯫ ꯑꯗꯣ ꯉꯁꯥꯏꯒꯤ ꯄꯨꯈꯠꯄꯗ ꯑꯩꯈꯣꯏ ꯂꯩꯉꯥꯛ ꯑꯁꯤꯗꯤ ꯑꯩꯈꯣꯏꯒꯤ ꯃꯄꯤ ꯃꯄꯥ, ꯃꯃꯥ ꯃꯄꯥ ꯑꯣꯏꯕ ꯍꯥꯏꯕꯁꯤꯗꯤ ꯑꯩꯈꯣꯏꯒꯤ ꯑꯐꯕꯕꯨ ꯑꯣꯏꯔꯣ, ꯐꯠꯇꯕꯕꯨ ꯑꯣꯏꯔꯣ, ꯃꯁꯤꯗꯤ ꯅꯤꯡꯉꯥꯏ ꯇꯧꯕ ꯃꯤ, ꯄꯥꯎꯗꯝꯕ ꯃꯤ, ꯍꯥꯏꯐꯝ ꯃꯤ, ꯉꯪꯐꯝ ꯃꯤ꯫ ꯉꯁꯥꯏꯒꯤ ꯑꯐꯕ ꯊꯕꯛ ꯑꯃ ꯇꯧꯔꯛꯄꯩꯁꯨ ꯊꯥꯒꯠꯀꯗꯣꯏꯅꯦꯕ, ꯁꯔꯒ ꯌꯧꯅ꯫ ꯃꯥꯅꯦ, ꯃꯥꯅꯦ꯫ ꯑꯗꯒꯤꯗꯤ ꯐꯠꯇꯕ ꯊꯕꯛ ꯑꯃ ꯇꯧꯔꯛꯄꯩꯁꯨ ꯄꯇꯥꯟ ꯌꯧꯅ ꯂꯩꯅꯨꯡ ꯆꯪꯈꯩ ꯊꯥꯗꯔꯛꯀꯗꯣꯏꯅꯦꯕ꯫ ꯑꯗꯨꯅ ꯃꯁꯤꯗꯤ ꯑꯩꯈꯣꯏꯒꯤ ꯑꯩꯒꯤ ꯂꯩꯉꯥꯛ ꯁꯥꯁꯟꯗꯨꯒꯤ ꯉꯁꯥꯏꯒꯤ ꯃꯁꯤꯗꯤ ꯑꯐꯕ ꯑꯣꯏꯔꯁꯨ ꯐꯠꯇꯕ ꯑꯣꯏꯔꯁꯨ ꯂꯣꯏꯅꯃꯛ ꯂꯧꯁꯤꯟꯗꯕ ꯌꯥꯗ꯭ꯔꯤꯅꯦꯕ꯫ ꯃꯃꯥ ꯃꯄꯥ ꯍꯥꯏꯁꯤꯗꯤ ꯅꯠꯇ꯭ꯔꯥ, ꯁꯥꯔ? ꯍꯣꯏ, ꯍꯣꯏ꯫ ꯑꯗꯨꯅ ꯁꯥꯔ, ꯑꯗꯩ ꯑꯗꯨꯃ ꯂꯩꯖꯔꯦꯀꯣ꯫ ꯁꯥꯔ, ꯑꯗꯩ ꯑꯇꯣꯞꯄ ꯑꯃꯈꯛꯅ ꯑꯩꯈꯣꯏꯒꯤ ꯁꯥꯔ, ꯑꯩꯈꯣꯏꯒꯤ ꯏꯟꯁꯄꯦꯛꯇꯔ ꯇꯌꯥꯏꯁꯦ꯫ ꯏꯟꯁꯄꯦꯛꯇꯔ ꯇꯌꯥꯏꯁꯦ ꯀꯨꯏꯔꯦ꯫ ꯑꯗꯨꯝ ꯍꯧꯖꯤꯛ, ꯀꯩꯅꯣ, ꯉꯔꯥꯡ ꯐꯥꯎꯕꯗ ꯑꯩꯈꯣꯏꯒꯤ ꯏꯄꯤꯁꯣꯠꯁꯦ ꯇꯥꯡꯀꯛꯁꯦ 735 ꯑꯣꯏꯔꯝꯃꯅꯤꯀꯣ, ꯁꯥꯔ? ꯁꯤꯐꯧ ꯁꯨꯝ ꯁꯟꯇꯣꯔꯛꯑꯦ꯫ ꯑꯗꯣ ꯍꯧꯖꯤꯛ ꯐꯥꯎꯕꯗ ꯑꯩꯈꯣꯏꯒꯤ, ꯑꯧ, ꯑꯧ꯫ ꯁꯥꯔ, ꯑꯗꯣ ꯍꯦꯛ ꯃꯗꯨ ꯇꯥꯡꯀꯛ 1ꯗꯒꯤꯅ 735 ꯐꯥꯎ ꯑꯣꯏꯔꯝꯃꯅꯦꯕ ꯑꯣꯏꯔꯛꯏꯁꯦ꯫ ꯍꯣꯏ, ꯍꯣꯏ꯫ ꯑꯗꯣ ꯍꯧꯖꯤꯛ ꯐꯥꯎꯕ ꯑꯩꯈꯣꯏꯒꯤ ꯏꯟꯁꯄꯦꯛꯇꯔꯗꯒꯤ OCꯒꯨꯝꯕ ꯀꯥꯕꯤꯔꯤꯁꯦ ꯀꯃꯥꯏꯅ ꯇꯧꯔꯤꯅꯣ? ꯁꯤꯃꯁꯨ꯫ ꯍꯣꯏ, ꯍꯥꯏꯕꯗꯤ ꯍꯣꯏ꯫ ꯃꯥ ꯃꯤ ꯍꯥꯠ ꯃꯤꯄꯨꯟ ꯇꯧꯗꯕꯩꯔꯥ, ꯀꯔꯞꯁꯟ ꯇꯧꯗꯕꯒꯤꯔ, ꯀꯔꯤꯒꯤꯅꯣ ꯃꯥꯅ ꯍꯧꯖꯤꯛ ꯐꯥꯎꯗ ꯑꯩꯈꯣꯏꯒꯤ ꯏꯟꯁꯄꯦꯛꯇꯔ ꯇꯌꯥꯏꯅ ꯏꯟꯁꯄꯦꯛꯇꯔꯗ ꯑꯗꯨꯝ ꯂꯩꯔꯤꯁꯦ ꯀꯔꯤꯒꯤꯅꯣ? ꯏꯟꯁꯄꯦꯛꯇꯔ ꯇꯌꯥꯏꯁꯦ ꯍꯧꯖꯤꯛ ꯐꯥꯎꯕꯗ ꯏꯟꯁꯄꯦꯛꯇꯔ ꯀꯥꯗ꯭ꯔꯤꯁꯦ꯫ ꯁꯤꯁꯤꯒꯤ ꯉꯁꯥꯏꯒꯤ ꯁꯤꯁꯤꯃꯁꯨ ꯑꯩꯗꯤ ꯁꯥꯔ ꯖꯦꯝꯁ ꯑꯣꯏꯔꯒꯗꯤ ꯑꯩ ꯁꯤꯃꯗꯤ ꯌꯥꯝ ꯈꯪꯖꯅꯤꯡꯕ꯫ ꯑꯗꯨꯗꯨꯒꯤ ꯁꯨꯝ ꯊꯝꯖꯅꯤꯡꯕꯅꯤ ꯁꯥꯔ꯫ ꯑꯗꯣ ꯍꯣꯏ, ꯍꯣꯏ꯫ ꯃꯈꯥ ꯇꯥꯕꯗꯤ ꯍꯌꯦꯡ ꯇꯥꯟꯖꯥ ꯐꯪꯉꯀꯥꯟꯗ ꯁꯥꯔ ꯑꯃꯨꯛ ꯀꯩꯅꯣ ꯇꯧꯖꯔꯒꯦ, ꯃꯊꯪ ꯀꯣꯂꯔꯗ꯫ ꯊꯥꯒꯠꯆꯔꯤ ꯃꯦꯗꯥꯝ ꯇꯤꯂꯣꯇꯃꯥ, ꯑꯩꯈꯣꯏꯒꯤ ꯋꯥꯔꯤꯁꯦ ꯌꯥꯝ ꯐꯖ ꯐꯖꯕꯁꯨ ꯍꯥꯏꯕꯤꯔꯦ, ꯅꯣꯛꯅꯤꯡꯕꯁꯨ ꯍꯥꯏꯕꯤꯔꯦ, ꯊꯥꯒꯠꯆꯔꯤ꯫ ꯑꯩꯈꯣꯏ ꯏꯟꯁꯄꯦꯛꯇꯔꯁꯦ ꯈꯔ ꯂꯩꯔꯒꯗꯤ ꯀꯥꯔꯛꯈꯤꯒꯅꯤ, ꯑꯩꯈꯣꯏ ꯍꯥꯏꯇꯥꯔꯦ꯫ ꯌꯦꯡꯁꯤ, ꯀꯔꯝꯕ ꯄ꯭ꯔꯃꯣꯁꯟ ꯂꯥꯛꯄꯤꯕꯅꯣ, ꯑꯗꯨꯒ ꯉꯁꯥꯏ ꯐꯥꯒꯤꯅ ꯅꯥꯀꯟꯗ ꯊꯝꯈ꯭ꯔꯒ ꯍꯥꯏꯇꯥꯔꯦ, ꯍꯥꯏꯕꯤꯔꯤꯕꯁꯤꯗ ꯀꯅꯥꯒꯨꯝꯕ ꯑꯆꯧꯕ ꯑꯃ ꯂꯥꯛꯇꯥꯔꯒꯗꯤ ꯁꯨꯡꯁꯣꯏꯗꯅ ꯁꯦꯡꯗꯣꯛꯀꯅꯤ ꯍꯥꯏꯕꯤꯔꯝꯃꯤ꯫ ꯃꯁꯤꯁꯨ ꯑꯗꯨꯝ ꯁꯥꯏꯠ ꯑꯃꯗꯗꯤ ꯑꯗꯨꯝ ꯆꯨꯝꯃꯤꯕꯅꯤ꯫ ꯑꯆꯨꯝꯕ ꯋꯥꯐꯝ ꯉꯥꯛꯇ ꯊꯝꯕꯤꯔꯦ ꯀꯣꯂꯔꯁꯤꯡ ꯑꯁꯤꯒꯤ꯫ ꯑꯗꯨꯒ ꯂꯥꯏꯚ ꯆꯦꯠꯇ ꯂꯩꯕꯤꯔꯤꯕꯁꯤꯡ, ꯏꯟꯁꯄꯦꯛꯇꯔꯗ ꯂꯩꯈꯤꯅꯤ, ꯃꯔꯝꯗꯤ ꯄꯣꯁ ꯍꯥꯡꯉꯗꯤ ꯃꯊꯛ, ꯄꯣꯁ ꯍꯥꯡꯗ꯭ꯔꯤ ꯍꯥꯏꯕ ꯃꯥꯜꯂꯤ꯫ ꯑꯗꯨꯅ ꯄꯣꯁ ꯍꯥꯡꯗ꯭ꯔꯤ, ꯃꯊꯪꯒꯤ ꯀꯥꯒꯗꯕ ꯐꯝ ꯍꯥꯏꯇꯥꯔꯦ꯫ ꯑꯗꯨꯅ ꯑꯗꯨꯒ ꯀꯥꯈꯤꯕ ꯃꯇꯝꯗ ꯍꯥꯏꯇꯥꯔꯦ, ꯑꯗꯨꯒ ꯏꯟꯁꯄꯦꯛꯇꯔ ꯇꯌꯥꯏ ꯑꯣꯏꯍꯧꯒꯗꯧꯕ ꯍꯥꯏꯇꯥꯔꯦ, ꯑꯗꯨꯝꯕꯁꯨ ꯃꯔꯨ ꯑꯣꯏꯔꯤꯕꯅꯤ꯫ ꯑꯗꯨꯅ ꯏꯟꯁꯄꯦꯛꯇꯔꯒꯤ ꯃꯊꯛꯇ ꯀꯥꯈꯤ ꯇꯥꯔꯦ ꯊꯕꯛꯁꯦ ꯈꯔ, ꯀꯔꯤ ꯍꯥꯏꯅꯤ, ꯀꯣꯛꯇꯅ ꯑꯣꯏꯅ ꯁꯥꯟꯅꯔꯛꯀꯗꯣꯏꯅꯤ꯫ ꯍꯧꯖꯤꯛꯅ ꯏꯟꯁꯄꯦꯛꯇꯔꯗ ꯂꯩꯔꯤꯕꯅꯤꯅ ꯐꯤꯜꯗ ꯇꯥꯕꯅꯤ꯫ ꯑꯗꯨꯅ ꯈꯨꯗꯤꯡꯃꯛꯁꯦ ꯍꯥꯏꯇꯥꯔꯦ, ꯑꯗꯨꯅ ꯈꯤꯇꯪ ꯐꯝꯁꯦ ꯈꯔ ꯆꯥꯎꯈ꯭ꯔꯒꯗꯤ ꯀꯣꯏꯆꯠ ꯆꯠꯂꯒ ꯑꯃꯨꯛ ꯇꯧꯔꯨꯕꯗꯨ ꯑꯃꯨꯛ ꯌꯥꯔꯣꯏꯗꯣꯏꯅꯤ꯫ ꯑꯗꯨꯅ ꯑꯗꯨꯃꯥꯏꯅ ꯑꯣꯏꯅ ꯊꯝꯖꯔꯒꯦ꯫ ꯃꯇꯝꯒꯤ ꯃꯇꯨꯡ ꯏꯟꯅ ꯀꯔꯤ ꯀꯔꯝꯕ, ꯀꯝꯗꯧꯅ ꯍꯣꯡꯉꯛꯄꯅꯣ ꯍꯥꯏꯕꯗꯣ ꯃꯌꯥꯝ ꯉꯥꯏꯃꯤꯟꯅꯁꯤ ꯏꯟꯁꯄꯦꯛꯇꯔ ꯇꯌꯥꯏꯒꯤ ꯑꯣꯏꯅꯗꯤ꯫ ꯑꯗꯨꯒ ꯉꯁꯥꯏꯗꯒꯤ ꯑꯩꯈꯣꯏꯅ ꯍꯥꯏꯕꯤꯔꯤꯕ ꯉꯁꯤꯒꯤ ꯑꯣꯏꯅ ꯑꯅꯝꯕꯅ ꯐꯣꯡꯗꯣꯛꯄꯤꯔꯛꯄꯁꯤꯡꯗ ꯁꯉꯥꯏ ꯐꯦꯁꯇꯤꯚꯦꯜꯒꯤ ꯂꯣꯏꯈ꯭ꯔꯕ ꯃꯇꯨꯡꯗ ꯂꯩꯔꯤꯕ ꯑꯩꯈꯣꯏꯒꯤ ꯚꯦꯅ꯭ꯌꯨꯁꯤꯡ, ꯃꯐꯝꯁꯤꯡꯒꯤ ꯑꯣꯏꯔꯤꯕ ꯐꯤꯕꯝꯁꯤꯡ ꯃꯌꯥꯝꯅ ꯄꯨꯈꯠꯄꯤꯔꯛꯄ, ꯇꯣꯉꯥꯟ ꯇꯣꯉꯥꯟꯕ ꯃꯐꯝ ꯀꯌꯥ ꯑꯃ ꯑꯇꯣꯞꯄ ꯂꯩꯉꯥꯛꯀꯤ ꯑꯩꯈꯣꯏꯒꯤ ꯂꯝꯕꯤ ꯁꯦꯝꯕꯤꯕꯒꯤ ꯍꯥꯏꯇꯥꯔꯦ, ꯂꯝꯕꯤ ꯁꯦꯝꯖꯤꯟꯕꯤꯌꯨ ꯍꯥꯏꯕꯅꯆꯤꯡꯕ ꯇꯣꯉꯥꯟ ꯇꯣꯉꯥꯟꯕ ꯊꯧꯔꯝ ꯀꯌꯥ ꯑꯃ ꯑꯩꯈꯣꯏꯒꯤ ꯊꯧꯔꯝꯁꯤꯗ ꯍꯥꯏꯇꯥꯔꯦ, ꯋꯥꯐꯝ ꯀꯌꯥ ꯑꯃ ꯊꯝꯕꯤꯔꯛꯏ꯫ ꯉꯁꯤ ꯑꯩꯈꯣꯏꯒꯤ ꯗꯥꯏꯃꯟ ꯇꯤꯚꯤꯒꯤ ꯄꯨꯛꯅꯤꯡꯒꯤ ꯋꯥꯔꯣꯜ ꯊꯧꯔꯝ ꯃꯇꯝ ꯈꯤꯇꯪ ꯊꯦꯡꯅ ꯍꯧꯈꯤꯕꯅ ꯀꯣꯂꯔ ꯈꯔꯗꯪꯒ ꯂꯧꯈꯠꯆꯒꯦ꯫ ꯃꯃꯥꯡꯗ ꯐꯪꯕꯤꯍꯧꯗꯕ ꯀꯣꯂꯔꯁꯤꯡ ꯍꯧꯖꯤꯛ ꯀꯣꯜ ꯇꯧꯕꯤꯔꯣ, ꯇ꯭ꯔꯥꯏ ꯇꯧꯕꯤꯔꯣ, ꯑꯗꯨꯒ ꯏꯁꯥꯒꯤ ꯄꯨꯛꯅꯤꯡꯒꯤ ꯋꯥꯔꯣꯜ, ꯄꯨꯛꯅꯤꯡꯒꯤ ꯋꯥꯐꯝ ꯊꯝꯕꯤꯌꯨ ꯍꯥꯏꯖꯔꯤ꯫ ꯂꯥꯏꯁ꯭ꯔꯝ ꯄ꯭ꯔꯦꯃꯤꯂꯥ, ꯆꯦꯝꯆꯥ ꯁꯣꯅꯤꯌꯥ, ꯊꯣꯏꯕꯤ ꯗꯦꯕꯤ, ꯏꯕꯦꯝꯆꯥ ꯅꯤꯡꯊꯧꯖꯝ, ꯏꯕꯦꯝꯍꯟ ꯗꯦꯕꯤ, ꯀꯣꯜ 97ꯅ ꯂꯣꯏꯕ ꯅꯝꯕꯔ ꯑꯃ, ꯀꯣꯜ ꯑꯃꯨꯛꯇꯪꯒ ꯇ꯭ꯔꯥꯏ ꯇꯧꯕꯤꯔꯛꯑꯣ ꯍꯥꯏꯖꯒꯦ꯫ ꯀꯣꯜꯁꯦ ꯇꯠꯈ꯭ꯔꯦ꯫ ꯍꯜꯂꯣ꯫ ꯍꯜꯂꯣ, ꯁꯥꯔ, ꯂꯥꯡꯗꯨꯝꯗꯒꯤ ꯅꯤꯚꯥꯅꯤ꯫ ꯇꯔꯥꯝꯅ ꯑꯣꯛꯆꯔꯤ, ꯃꯦꯗꯥꯝ꯫ ꯑꯩ ꯐꯣꯟ ꯇꯧꯕꯤꯔꯣ ꯑꯗꯨ ꯇꯧꯔꯛꯄꯅꯦꯕ꯫ ꯆꯥꯟꯁꯇꯣ꯫ ꯐꯪꯕꯤꯍꯧꯗꯕꯁꯤꯡ ꯍꯥꯏꯇꯥꯔꯦ꯫ ꯀꯣꯜ ꯉꯁꯤ ꯈꯤꯇꯪꯁꯨ ꯊꯦꯡꯅ ꯍꯧꯈꯤꯕ ꯑꯗꯨꯅ꯫ ꯁꯥꯔ, ꯀꯔꯝ ꯀꯥꯟ ꯊꯣꯛꯄ ꯁꯥꯔꯅ, ꯑꯩꯈꯣꯏ ꯁꯥꯔ ꯇꯌꯥꯏꯅ ꯍꯥꯏꯕꯗꯤ ꯉꯔꯥꯡ ꯁꯥꯔꯁꯦ ꯒꯨꯍꯥꯇꯤ ꯆꯠꯈꯤ ꯍꯥꯏꯕ ꯀꯩꯅꯣ? ꯑꯧ꯫ ꯌꯥꯝ ꯊꯨꯅ ꯄꯥꯏꯔꯛꯄꯤꯔꯝꯃꯦ꯫ ꯑꯍꯤꯡꯗ ꯄꯥꯏꯔꯛꯄ ꯖꯥꯠꯂ, ꯑꯍꯤꯡꯗ, ꯁꯥꯔꯒꯤ? ꯑꯧ꯫ ꯄꯨꯛꯅꯤꯡꯒꯤ ꯋꯥꯔꯣꯜ ꯅꯪꯉꯔꯣꯏꯅ꯫ ꯍꯣꯏ꯫ ꯀꯩꯅꯣꯅꯦ, ꯑꯩꯈꯣꯏ ꯆꯦꯛ ꯆꯠꯆꯔꯨꯕ ꯍꯥꯏꯇꯥꯔꯦ, ꯍꯣꯏ, ꯃꯥꯒꯤ ꯁꯥꯔ꯫ ꯑꯗꯨꯗ ꯑꯗꯨꯃꯥꯏꯅ꯫ ꯑꯣ, ꯈꯔ ꯁꯥꯔ, ꯑꯗꯨꯝ ꯀꯩꯅꯣ ꯆꯠꯈꯤ ꯇꯥꯔꯤ꯫ ꯇꯧꯈꯤꯗ꯭ꯔꯕ? ꯈꯔ ꯑꯗꯨꯝ ꯆꯠꯈꯤ ꯇꯥꯔꯤ, ꯊꯥ 3 ꯈꯨꯗꯤꯡꯒꯤ ꯍꯥꯏꯇꯥꯔꯦ꯫ ꯑꯣ꯫ ꯁꯥꯔ ꯍꯣꯏ ꯎꯗꯕꯁꯦ ꯍꯟꯗꯛꯁꯦ ꯁꯥꯔꯁꯨ ꯎꯗꯦ, ꯁꯥꯔ ꯁꯟꯇꯣꯁꯁꯨ ꯎꯗꯕ, ꯁꯥꯔ ꯑꯕꯣꯁꯨ ꯈꯤꯇꯪ ꯂꯠꯂꯦꯀꯣ ꯎꯗꯕꯁꯦ, ꯑꯗ ꯅꯨꯡꯉꯥꯏꯖꯗꯕ ꯍꯥꯏꯇꯥꯔꯦ꯫ ꯑꯅꯥ ꯑꯌꯦꯛ ꯌꯥꯎꯗꯅ ꯃꯌꯥꯝꯒꯤ ꯁꯦꯕꯥ ꯁꯥꯔ ꯖꯦꯝꯁꯀꯤ ꯇꯨꯡ ꯏꯟꯅꯅꯀꯣ ꯃꯥꯏ ꯄꯥꯛꯅ ꯇꯧꯕ ꯉꯝꯕ ꯑꯣꯏꯕꯤꯌꯣ꯫ ꯑꯩꯈꯣꯏꯁꯨ ꯁꯥꯔ ꯌꯥꯝ ꯅꯨꯡꯉꯥꯏꯖꯩ ꯍꯥꯏꯇꯥꯔꯦ꯫ ꯁꯥꯔ ꯍꯣꯏꯁꯦ ꯄꯨꯂꯞ ꯌꯥꯎꯗ꯭ꯔꯒꯗꯤ, ꯎꯗ꯭ꯔꯒꯗꯤ ꯊꯋꯥꯏꯁꯦ ꯅꯨꯡꯉꯥꯏꯖꯗꯕ꯫ ꯍꯥꯏꯗꯤ ꯑꯩꯒꯤ ꯏꯆꯥꯗꯧꯅ ꯏꯅꯥꯎꯗꯧꯅ ꯂꯣꯏ ꯅꯨꯡꯁꯤꯖꯩꯌꯦꯕ꯫ ꯑꯇꯣꯞꯄ ꯀꯩ ꯀꯩ ꯋꯥꯐꯝ ꯊꯝꯕꯤꯅꯤꯡꯉꯤ? ꯁꯥꯔ, ꯃꯊꯪꯒꯤ ꯀꯣꯂꯔꯗ ꯆꯥꯟꯁ ꯄꯤꯔꯒꯦ꯫ ꯑꯩꯁꯦ ꯉꯔꯥꯡꯁꯨ ꯐꯪꯖꯈꯤꯕ꯫ ꯋꯥꯔꯧꯕꯤꯔꯣ ꯌꯥꯝꯅ꯫ ꯊꯥꯒꯠꯆꯔꯤ ꯑꯩꯈꯣꯏ, ꯊꯥꯒꯠꯆꯔꯤ꯫ ꯊꯝꯖꯔꯒꯦ꯫ ꯀꯣꯜ ꯐꯪꯕꯤꯍꯧꯗꯕꯁꯤꯡ ꯑꯩꯈꯣꯏ ꯇꯥꯟꯖꯥꯁꯤ ꯂꯧꯕꯤꯔꯒ ꯀꯣꯜ ꯇꯧꯕꯤꯔꯛꯇꯨꯅ ꯍꯥꯏꯇꯥꯔꯦ꯫ ꯑꯩꯈꯣꯏꯅ ꯊꯝꯖꯔꯤꯕ ꯅꯝꯕꯔ 7005707808 ꯍꯥꯏꯔꯤꯕ ꯅꯝꯕꯔꯁꯤꯗ ꯃꯌꯥꯝꯅ ꯀꯣꯜ ꯇꯧꯕꯤꯔꯛꯇꯨꯅ ꯄꯨꯛꯅꯤꯡꯒꯤ ꯋꯥꯔꯣꯜ ꯊꯝꯕꯤꯕ ꯌꯥꯒꯅꯤ꯫ ꯑꯩꯈꯣꯏ ꯃꯇꯝ ꯈꯤꯇꯪ ꯂꯩꯔꯤꯁꯤꯗ ꯐꯪꯕꯤꯍꯧꯗꯕꯁꯤꯡꯅ ꯑꯩꯈꯣꯏꯒꯤ ꯇꯥꯟꯖꯥ ꯑꯁꯤ ꯂꯧꯕꯤꯌꯨ ꯍꯥꯏꯖꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯑꯍꯥꯟꯕꯗ ꯈꯨꯔꯨꯝꯖꯔꯤ ꯃꯌꯥꯝ ꯄꯨꯝꯅꯃꯛꯄꯨꯁꯨ꯫ ꯗꯥꯏꯃꯟ ꯇꯤꯚꯤ ꯇꯥꯕꯤꯔꯤꯕ ꯃꯌꯥꯝ ꯄꯨꯝꯅꯃꯛꯄꯨꯁꯨ ꯈꯨꯔꯨꯝꯖꯔꯤ꯫ ꯑꯩ ꯄꯨꯛꯅꯤꯡꯒꯤ ꯋꯥꯔꯣꯜ ꯑꯃꯇꯪ ꯊꯝꯖꯒꯦ꯫ ꯃꯤꯡꯒ ꯂꯩꯐꯝ ꯑꯝꯇ ꯈꯪꯖꯍꯧꯒꯦ ꯍꯥꯟꯅ꯫ ꯍꯥ? ꯃꯤꯡꯒ ꯂꯩꯐꯝ ꯑꯝꯇ ꯈꯪꯖꯍꯧꯒꯦ꯫ ꯑꯣ, ꯑꯩ ꯀꯩꯅꯣꯗꯒꯤ ꯈꯨꯔꯈꯨꯜ, ꯑꯩꯈꯣꯏ ꯁꯥꯂꯣꯝ ꯇꯝꯐꯥꯅꯦ꯫ ꯇꯔꯥꯝꯅ ꯑꯣꯛꯆꯔꯤ꯫ ꯍꯣꯏ꯫ ꯑꯩ ꯉꯁꯤ ꯄꯨꯈꯠꯅꯤꯡꯉꯤꯕ ꯋꯥꯔꯣꯜꯁꯦ ꯁꯤꯅꯦ꯫ ꯑꯩꯈꯣꯏꯁꯤ ꯈꯨꯔꯈꯨꯜ ꯃꯈꯥ ꯂꯩꯀꯥꯏꯅꯦꯕꯀꯣ꯫ ꯑꯗꯨꯒ ꯈꯨꯔꯈꯨꯜꯒꯤ ꯃꯥꯏꯕꯤ ꯊꯤꯡꯉꯦꯟ ꯑꯃ ꯂꯩ, ꯃꯥꯏꯕꯤ ꯇꯨꯔꯦꯟ ꯃꯆꯥ ꯑꯃ ꯀꯣ, ꯈꯣꯡ ꯃꯆꯥ ꯑꯃ ꯂꯩꯌꯦꯕ꯫ ꯍꯧꯖꯤꯛꯀꯤ ꯃꯈꯣꯡꯁꯤꯗ ꯑꯃꯣꯠ ꯑꯀꯥꯏꯁꯦ ꯂꯪꯁꯤꯟꯕ ꯍꯥꯏꯇꯥꯔꯦ, ꯂꯝꯕꯤꯁꯨ ꯃꯤ ꯌꯥꯝ ꯆꯠꯄ ꯂꯝꯕꯤꯁꯨ ꯑꯣꯏꯕ꯫ ꯑꯩꯈꯣꯏꯁꯤꯅ ꯁꯤꯒꯤ ꯅꯛꯅꯕꯁꯤꯗ ꯂꯩꯕ꯫ ꯑꯗꯩ ꯂꯤꯛꯂꯤꯗꯒꯤ ꯀꯔꯤ ꯕꯣꯇꯜꯗꯒꯤ ꯍꯒꯤꯁꯇꯒꯤ ꯑꯗꯒꯤ ꯀꯥꯂꯦꯟ ꯃꯇꯝ ꯌꯧꯔꯛꯑꯅꯤꯕꯀꯣ꯫ ꯑꯗꯩ ꯍꯒꯤꯁꯅ ꯄꯥꯏꯔꯦ, ꯑꯗꯒꯤ ꯑꯉꯥꯡ ꯑꯄꯤꯛꯄ ꯆꯦꯟꯕꯁꯤꯡꯗ ꯑꯩꯈꯣꯏ ꯅꯨꯄꯤ ꯑꯃꯅꯤ ꯇꯧꯔꯒ ꯃꯌꯨꯝ ꯃꯌꯨꯝ ꯆꯠꯂꯒꯁꯨ ꯉꯥꯡꯉꯨꯔꯦꯕꯀꯣ꯫ ꯑꯁꯨꯃꯥꯏꯅ ꯇꯧꯕꯁꯤ ꯑꯔꯥꯞꯄꯗꯒꯤ ꯀꯔꯤꯗꯒꯤ ꯁꯨꯝ, ꯍꯥꯏꯗꯤ ꯃꯔꯨꯞ ꯃꯄꯥꯡ ꯈꯪꯗꯦ, ꯃꯔꯤ ꯃꯇꯥ ꯈꯪꯗꯦ, ꯑꯔꯥꯞꯄꯗꯒꯤ ꯂꯥꯛꯄꯁꯤꯡꯁꯤꯅ ꯅꯣꯏ ꯑꯗꯨꯋꯥꯏꯗꯨꯗꯤ ꯍꯥꯏꯕꯗꯣ ꯌꯥꯝ ꯍꯥꯏꯅꯔꯦꯕ꯫ ꯑꯗꯣ ꯍꯧꯖꯤꯛꯀꯤ ꯃꯇꯝꯁꯤꯗꯗꯤ ꯑꯗꯨꯃꯥꯏꯅ ꯇꯧꯕꯗꯣ ꯈꯤꯇꯪ ꯐꯖꯗꯕ ꯍꯥꯏꯇꯥꯔꯦ꯫ ꯈꯤꯇꯪ ꯏꯁꯥ ꯏꯁꯥꯅ ꯒ꯭ꯌꯥꯟ ꯇꯥꯍꯟꯅꯤꯡꯕ꯫ ꯑꯗꯣ ꯀꯅꯥꯒꯨꯝꯕ ꯁ꯭ꯋꯥꯏꯗ ꯂꯩꯔꯤꯁꯤꯡꯁꯤ ꯗꯨꯀꯥꯟ ꯅꯨꯡꯀꯥꯟ ꯇꯧꯕ ꯈꯔ ꯀꯥꯡꯕꯨ ꯈꯔ ꯂꯩꯕꯁꯤꯡꯁꯤꯅ ꯃꯣꯏ ꯃ꯭ꯌꯨꯅꯤꯁꯤꯄꯥꯂꯤꯇꯤꯒꯤ ꯒꯥꯔꯤ ꯂꯩꯕꯗꯣ, ꯑꯗꯨ ꯂꯨꯄꯥ 200 200 ꯇꯧꯔꯒ ꯃꯣꯏꯁꯦ ꯑꯗꯨꯝ ꯄꯨꯍꯟꯕꯁꯨ ꯌꯥꯎꯔꯤ ꯍꯥꯏꯕ꯫ ꯑꯗꯨꯒꯤ ꯃꯍꯨꯠꯇ ꯑꯗꯨ ꯄꯨꯍꯟꯕꯗꯨ ꯄꯩꯁꯥ ꯄꯥꯝꯃꯨ ꯇꯥꯔꯒꯗꯤ ꯃꯥꯏ ꯃꯥꯏ ꯍꯤꯡꯒꯣꯜꯗ ꯐꯨꯝꯃꯣ, ꯅꯠꯇ꯭ꯔꯒꯅ ꯂꯝꯍꯥꯡ ꯂꯩꯔꯤ ꯑꯩꯈꯣꯏ ꯁꯣꯝꯗꯗꯤꯀꯣ꯫ ꯑꯗꯣ ꯂꯝꯍꯥꯡꯗ ꯄꯨꯈꯠꯂ ꯐꯨꯝꯕ꯭ꯔꯥ ꯃꯩ ꯊꯥꯗꯣꯛꯄ꯭ꯔꯥ ꯇꯧ ꯍꯥꯏꯕ, ꯑꯗꯨ ꯇꯧꯔꯤ ꯍꯥꯏꯕ꯫ ꯑꯗꯨ ꯃꯌꯥꯝꯁꯤ ꯁꯨꯃꯥꯏꯅ ꯇꯧꯕꯁꯤꯗꯤ ꯐꯖꯗꯦ꯫ ꯑꯗꯨ ꯏꯁꯥ ꯏꯁꯥꯅ ꯒ꯭ꯌꯥꯟ ꯇꯥꯍꯟꯅꯤꯡꯉꯤ꯫ ꯑꯗꯨ ꯑꯩꯈꯣꯏ ꯂꯩꯀꯥꯏꯁꯤꯗ ꯂꯩꯕ ꯃꯤꯁꯤꯡꯅꯁꯨ ꯇꯥꯕꯤꯔꯒꯗꯤ ꯑꯁꯤꯒꯨꯝꯕꯁꯤ ꯍꯧꯖꯤꯛꯇꯤ ꯃꯄꯥꯟ ꯊꯣꯛꯅꯔꯕ ꯃꯇꯝꯅꯤ, ꯃꯤ ꯃꯤꯔꯛ ꯇꯤꯟꯕ ꯃꯤ ꯉꯥꯛꯇ ꯑꯣꯏꯔꯕꯅꯤ꯫ ꯍꯥꯏꯕꯗꯤ ꯃꯤ ꯍꯧꯖꯤꯛꯀꯤ ꯃꯇꯝꯁꯤ ꯂꯩꯔꯤꯕꯁꯤꯡꯁꯦ ꯃꯦꯆ꯭ꯌꯣꯔ ꯑꯣꯏꯕ ꯑꯌꯥꯝꯕ ꯑꯣꯏꯔꯕꯅꯤ꯫ ꯑꯗꯨꯅ ꯑꯁꯤꯒꯨꯝꯕ ꯈꯤꯇꯪ, ꯀꯔꯤ ꯍꯥꯏꯅꯤ, ꯍꯟꯊꯕꯒꯤ, ꯆꯥꯎꯈꯠꯄꯒꯤ ꯈꯤꯇꯪꯗꯤ ꯀꯩꯅꯣ ꯌꯥꯑꯣꯟꯁꯤꯗ ꯈꯔ ꯑꯃꯣꯠ ꯑꯀꯥꯏꯗꯨ ꯑꯣꯏꯔꯒꯁꯨ ꯈꯤꯇꯪꯗꯤ ꯐꯕ꯭ꯔꯥꯅ ꯈꯜꯂꯦ꯫ ꯑꯗꯨꯕꯨ ꯑꯩꯒꯤ ꯋꯥꯈꯜꯅꯦꯕꯀꯣ꯫ ꯑꯗꯨꯁꯨ ꯑꯃ ꯑꯣꯏꯔꯦ꯫ ꯑꯗꯨꯒ ꯍꯧꯖꯤꯛ ꯉꯁꯥꯏ ꯒꯥꯔꯤꯒꯤ ꯋꯥꯔꯤ ꯁꯥꯏꯗꯣ, ꯒꯥꯔꯤ ꯊꯧꯔꯤꯕꯁꯤꯡꯁꯤ ꯍꯥꯏꯕꯗꯤ ꯇꯧꯕꯒꯤꯗꯤ ꯑꯩꯈꯣꯏꯒꯤ ꯒꯥꯔꯤ ꯑꯆꯧꯕ ꯊꯧꯕ, ꯃꯆꯥ ꯊꯧꯕ ꯍꯥꯏꯁꯤ ꯃꯤ ꯑꯍꯤꯡ ꯅꯨꯡꯗꯥꯡꯗ ꯒꯥꯔꯤ ꯊꯧꯕꯒꯤ ꯀꯟꯇ꯭ꯔꯣꯜ, ꯒꯥꯔꯤꯒꯤ ꯔꯨꯜ ꯑꯣꯏꯅ ꯅꯠꯇꯕ ꯂꯥꯏꯠꯁꯤ ꯑꯞ ꯗꯥꯎꯟ ꯁꯥꯟꯅꯗꯕꯤꯗ, ꯍꯦꯛꯇ ꯃꯤꯅ ꯂꯥꯛꯄꯗ ꯃꯃꯤꯠ ꯊꯛꯄꯒꯤ ꯃꯑꯣꯡꯗ ꯌꯥꯝꯅ ꯀꯩꯅꯣ ꯇꯧꯔꯒ ꯐꯤꯡꯅꯒ ꯊꯧꯕ ꯌꯥꯝ ꯌꯥꯎꯔꯤꯕ꯫ ꯑꯁꯤꯒꯨꯝꯕꯁꯤꯁꯨ ꯇꯧꯍꯟꯅꯤꯡꯗꯕ ꯍꯥꯏꯇꯥꯔꯦ꯫ ꯑꯗꯨ ꯃꯔꯤ ꯂꯩꯅꯕꯁꯤꯡꯅ ꯑꯁꯤꯒꯨꯝꯕꯁꯤꯁꯨ ꯀꯟꯇ꯭ꯔꯣꯜ ꯈꯔ ꯇꯧꯕꯤꯔꯗꯤ ꯐꯒꯅꯤ ꯈꯜꯂꯦ꯫ ꯑꯗꯣ ꯑꯩꯈꯣꯏꯒꯤ ꯉꯁꯤ ꯑꯩ ꯐꯣꯟꯁꯦ ꯀꯩꯅꯣꯅꯦ, ꯁꯥꯔꯅ ꯄꯨꯛꯅꯤꯡ ꯋꯥꯔꯣꯜ ꯇꯧꯕꯁꯦ ꯑꯩ ꯐꯣꯟ ꯇꯧꯗ꯭ꯔꯤꯕꯀꯣ꯫ ꯑꯩ ꯑꯗꯨꯝ ꯇꯥꯗꯤ ꯑꯗꯨꯝ ꯇꯥꯏ, ꯑꯇꯩ ꯑꯇꯩꯁꯨ ꯇꯥꯏꯌꯦꯕ꯫ ꯑꯗꯣ ꯃꯤ ꯃꯌꯥꯝ ꯇꯧꯕꯗꯣ ꯑꯗꯨꯝ ꯀꯩꯅꯣ ꯇꯧꯔꯒ ꯃꯔꯛꯇ ꯍꯦꯛ ꯍꯦꯛ ꯑꯩꯁꯦ ꯌꯦꯡꯕ ꯍꯥꯏꯇꯥꯔꯦ꯫ ꯀꯩꯁꯨ ꯀꯥꯏꯗꯦ, ꯀꯩꯁꯨ ꯀꯥꯏꯗꯦ꯫ ꯑꯗꯨꯒ ꯊꯝꯕꯤꯔꯛꯏꯕ ꯋꯥꯐꯝꯁꯦ ꯌꯥꯝꯅ ꯆꯨꯝꯕ ꯋꯥꯐꯝꯅꯤ ꯍꯥꯏꯇꯥꯔꯦ꯫ ꯑꯩꯈꯣꯏꯒꯤ ꯑꯗꯣ ꯑꯩꯈꯣꯏ ꯂꯩꯉꯥꯛꯀꯤꯁꯨ ꯍꯧꯖꯤꯛ ꯑꯩꯈꯣꯏꯒꯤ ꯃꯅꯤꯄꯨꯔꯒꯤ ꯑꯣꯏꯅ ꯑꯃꯣꯠ ꯑꯀꯥꯏꯒꯤ ꯀꯩꯅꯣ ꯇꯧꯗꯕꯒꯤ, ꯀꯟꯇ꯭ꯔꯣꯜ ꯀꯩꯅꯣ ꯑꯣꯏꯗꯕꯒꯤ ꯐꯥꯏꯟ ꯊꯤꯕꯒꯤ ꯋꯥꯔꯤꯒꯁꯨ ꯂꯥꯛꯏꯗꯣ ꯑꯩꯈꯣꯏꯒꯤ ꯏꯀꯥꯏꯅꯤꯡꯉꯥꯏꯅꯤ ꯍꯥꯏꯕꯅꯤꯗ꯫ ꯍꯣꯏ, ꯍꯣꯏ꯫ ꯑꯗꯨꯒ ꯑꯩꯈꯣꯏꯒꯤ ꯇꯨꯔꯦꯜꯗ ꯄꯩꯁꯟꯕ, ꯇꯨꯔꯦꯜꯗ ꯊꯥꯗꯕ, ꯑꯗꯒꯤ ꯒꯥꯔꯤ ꯊꯧꯕꯒꯤ ꯃꯇꯥꯡꯗꯨꯁꯨ ꯌꯥꯝ ꯆꯨꯝꯃꯤ ꯍꯥꯏꯇꯥꯔꯦ꯫ ꯑꯩꯈꯣꯏꯒꯤ ꯂꯥꯏꯠꯁꯦ ꯑꯞꯇ ꯊꯥꯜꯂꯒ ꯍꯥꯏꯇꯥꯔꯦ, ꯄꯨꯔꯥ ꯑꯌꯧꯕꯤꯗ ꯊꯥꯜꯂꯒ, ꯃꯃꯥꯡꯗ ꯂꯥꯛꯏꯕ ꯒꯥꯔꯤꯁꯤꯅ ꯂꯥꯏꯠꯁꯦ ꯑꯞ ꯗꯥꯎꯟ ꯁꯥꯟꯅꯔꯤꯁꯤꯁꯨ ꯌꯦꯡꯗꯕ ꯍꯥꯏꯇꯥꯔꯦ꯫ ꯃꯥꯒꯤ ꯑꯞ ꯊꯥꯟꯐꯝ ꯊꯣꯛꯄ ꯑꯗꯨꯝ ꯊꯥꯜꯂꯒ ꯑꯗꯨꯝ ꯊꯧꯔꯒ ꯆꯠꯄ, ꯑꯗꯨꯒ ꯃꯤ ꯂꯩꯔꯤꯕ꯭ꯔꯥ, ꯃꯥꯏꯗ ꯐꯨꯔꯤꯕ꯭ꯔꯥ ꯈꯣꯠꯂꯤꯕ꯭ꯔꯥꯁꯨ ꯀꯩꯝꯇ ꯈꯟꯕꯤꯗꯕ ꯍꯥꯏꯇꯥꯔꯦ꯫ ꯑꯗꯨꯒꯨꯝꯕ ꯀꯌꯥ ꯑꯃꯁꯨ ꯂꯩꯔꯤ ꯑꯩꯈꯣꯏꯒꯤ ꯒꯥꯔꯤ ꯊꯧꯕꯤꯔꯤꯕꯁꯤꯡꯒꯤ, ꯏꯆꯤꯟ ꯏꯅꯥꯎꯁꯤꯡꯒꯤ ꯃꯔꯛꯇ꯫ ꯑꯗꯨꯅ ꯇꯣꯉꯥꯟ ꯇꯣꯉꯥꯟꯕ ꯑꯋꯥꯕ ꯍꯥꯏꯇꯥꯔꯦ, ꯇꯣꯉꯥꯟ ꯇꯣꯉꯥꯟꯕ ꯄꯨꯛꯅꯤꯡꯗ ꯐꯥꯎꯕꯤꯔꯛꯄꯁꯤꯡ ꯃꯌꯥꯝ ꯑꯃ ꯃꯌꯥꯝꯒꯤꯗꯃꯛꯇ ꯊꯝꯖꯔꯤꯕ ꯗꯥꯏꯃꯟ ꯇꯤꯚꯤꯒꯤ ꯄꯨꯛꯅꯤꯡꯒꯤ ꯋꯥꯔꯣꯜꯅꯤ꯫ ꯑꯗꯨꯁꯨ ꯑꯗꯨ ꯑꯣꯏꯔꯦꯕꯀꯣ ꯁꯥꯔꯀꯣ꯫ ꯑꯗꯨꯒ ꯑꯩꯈꯣꯏꯒꯤ ꯑꯉꯥꯡꯁꯤꯡ ꯒꯥꯔꯤ ꯄꯣꯠ ꯊꯥꯕ ꯗꯨꯀꯥꯟꯗ ꯆꯠꯄ ꯍꯥꯏꯇꯥꯔꯦ꯫ ꯑꯗꯣ ꯑꯩꯈꯣꯏꯒꯤ ꯕꯖꯥꯔ ꯃꯅꯨꯡꯁꯤꯗ ꯒꯥꯔꯤ ꯂꯥꯜꯂꯛꯄ ꯃꯇꯝꯗ ꯃꯣꯏ ꯑꯇꯣꯞꯄ ꯒꯥꯔꯤ ꯍꯥꯏꯇꯥꯔꯦ, ꯃꯣꯏ ꯂꯐꯣꯏ ꯀꯔꯤ ꯀꯔꯥ ꯃꯣꯏ ꯄꯣꯠ ꯆꯩ ꯄꯨꯕ ꯒꯥꯔꯤ ꯃꯆꯥꯗꯨꯅ ꯃꯤ ꯂꯥꯛꯏꯕ ꯑꯉꯥꯡꯁꯤꯡ ꯃꯤ ꯃꯥꯟ ꯄꯨꯔꯤꯕ ꯒꯥꯔꯤꯗꯨꯗ ꯗꯤꯑꯥꯏ ꯃꯇꯦꯛꯇꯣ, ꯇꯥꯇꯥꯗꯣ, ꯑꯗꯨꯒꯤ ꯃꯇꯦꯛꯇꯨꯅꯦꯕ꯫ ꯑꯗꯨꯗ ꯃꯣꯏꯅ ꯊꯣꯝꯖꯤꯜꯂꯦ꯫ ꯃꯣꯏꯅ ꯍꯥꯏꯖꯤꯟꯕꯒꯤ ꯁꯥꯏꯠ ꯂꯥꯟꯅ ꯊꯣꯝꯖꯤꯜꯂꯒ ꯑꯉꯥꯡꯗꯨ ꯃꯤꯒꯤ ꯅꯣꯡꯃꯒꯤ ꯈꯨꯠꯁꯨꯃꯟ ꯈꯔ ꯇꯥꯟꯖꯕ ꯆꯠꯆꯕꯗꯣ ꯏꯃꯨꯡ ꯄꯨꯖꯔꯤꯕꯗꯨꯗ ꯌꯥꯝ ꯏꯅꯥꯛ ꯀꯩꯔꯥꯛ ꯈꯨꯟꯕꯁꯨ ꯅꯠꯆꯗꯕ ꯍꯥꯏꯇꯥꯔꯦ꯫ ꯃꯥ ꯃꯁꯥꯒꯤ ꯁꯦꯟꯗꯥꯟ ꯇꯧꯔ ꯇꯧꯖꯕ꯫ ꯑꯗꯨꯗ ꯃꯣꯏꯗꯨꯅ ꯊꯣꯝꯖꯤꯟꯕꯤꯔꯒ ꯑꯃꯨꯛꯀꯁꯨ ꯑꯗꯨꯗ ꯂꯩꯔꯤꯕ ꯇꯥꯔꯤꯕ ꯄꯨꯂꯤꯁꯁꯤꯡ ꯑꯃ ꯑꯃꯗꯨꯁꯨ ꯃꯣꯏ ꯋꯥꯀꯠꯇꯨ ꯍꯥꯏꯗꯤ ꯑꯃꯅ ꯂꯥꯜꯂꯦ ꯑꯃꯅ ꯆꯨꯝꯃꯦ ꯍꯥꯏꯗꯨ ꯑꯗꯨꯝ ꯈꯪꯗꯣꯏꯅꯦꯕ ꯃꯣꯏ ꯀꯩꯅꯣ, CCTVꯗ ꯎꯔꯒꯗꯤ ꯈꯪꯗꯣꯏꯅꯦꯕ ꯃꯣꯏꯅ꯫ ꯑꯗꯨꯒ ꯌꯦꯠꯅꯔꯒ ꯄꯨꯂꯤꯁꯇ ꯆꯠꯂꯒ ꯂꯥꯛꯑꯣꯏꯅ ꯆꯠꯂꯒ ꯑꯃꯨꯛꯁꯨ ꯄꯩꯁꯥꯁꯦ ꯇꯤꯡꯍꯜꯂꯦ꯫ ꯑꯗꯨꯒ ꯃꯤ ꯍꯥꯏꯗꯤ ꯑꯩꯈꯣꯏ ꯏꯌꯥꯝꯕꯗꯣ ꯄꯨꯂꯤꯁ ꯑꯣꯐꯤꯁꯥꯔꯅꯤ, ꯑꯗꯨꯅꯤ ꯑꯗꯥꯅꯦꯅ꯫ ꯍꯥꯏꯕꯗꯤ ꯃꯊꯛ ꯊꯣꯡꯕ ꯃꯤꯁꯤꯡꯁꯤꯅ ꯃꯥꯒꯤ ꯍꯥꯏꯕꯗꯤ ꯃꯤꯆꯪ ꯁꯪꯒ ꯂꯩꯕ ꯈꯛꯇꯅ ꯃꯤꯑꯣꯏ ꯍꯤꯡꯒꯗ꯭ꯔꯥꯕ ꯑꯩꯈꯣꯏ ꯃꯅꯤꯄꯨꯔꯁꯤꯕꯨ? ꯑꯗꯨꯒꯨꯝꯕꯗꯨ ꯇꯧꯕꯤꯗꯕ ꯐꯩꯌꯦ ꯍꯥꯏꯕꯅꯤꯗ꯫ ꯃꯔꯤ ꯂꯩꯅꯕꯗꯨ ꯍꯥꯏꯗꯤ ꯆꯥꯅ ꯆꯥꯅ ꯌꯦꯡꯕꯤꯕ, ꯕꯤꯆꯥꯔ ꯆꯨꯝꯅ ꯆꯨꯝꯅ ꯃꯣꯏꯒꯤ ꯇꯧꯕꯤꯔꯒꯗꯤ ꯐꯒꯅꯤ꯫ ꯃꯊꯨꯝ ꯊꯣꯛꯄꯗꯗꯤ ꯑꯗꯨꯃꯥꯏꯅ ꯊꯣꯛꯍꯟꯅꯤꯡꯉꯦꯕ ꯍꯥꯏꯅꯤꯡꯕ꯫ ꯊꯥꯒꯠꯆꯔꯤ ꯉꯁꯤꯒꯤ꯫ ꯁꯥꯔ, ꯊꯥꯒꯠꯆꯔꯤ꯫ ꯊꯝꯖꯔꯒꯦ꯫ ꯄꯨꯛꯅꯤꯡꯒꯤ ꯋꯥꯔꯣꯜ ꯐꯣꯡꯗꯣꯔꯛꯄ ꯃꯇꯝꯗ ꯍꯥꯏꯇꯥꯔꯦ, ꯑꯩꯈꯣꯏꯒꯤ ꯄꯦꯟꯗꯕꯒꯤ ꯈꯣꯜꯂꯥꯎ ꯑꯗꯨꯝ ꯌꯥꯎꯒꯗꯣꯏꯅꯤ꯫ ꯉꯁꯤꯒꯤ ꯊꯧꯔꯝ ꯑꯁꯤꯒꯤ ꯑꯔꯣꯏꯕ ꯀꯣꯂꯔ ꯂꯧꯈꯠꯆꯔꯤ꯫ Hello. Hello, good afternoon, sir Santosh. Good afternoon, ꯇꯔꯥꯝꯅ ꯑꯣꯛꯆꯔꯤ꯫ ꯇꯧꯖꯔꯛꯏꯕ ꯀ꯭ꯋꯥꯀꯩꯊꯦꯜꯗꯒꯤ ꯁꯅꯥꯁꯥꯝ ꯁꯥꯟꯇꯤ꯫ ꯀꯔꯤ ꯋꯥꯐꯝ ꯊꯝꯕꯤꯒꯅꯤ? ꯁꯥꯔꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯇꯔꯥꯝꯅ ꯑꯣꯛꯆꯔꯤ, ꯊꯥꯒꯠꯆꯔꯤ꯫ ꯉꯔꯥꯡ ꯁꯥꯔ ꯖꯦꯝꯁꯅ ꯁꯥꯔꯒꯤ ꯏꯃꯥ ꯅꯥꯏ ꯍꯥꯏꯕꯒꯤ ꯄꯥꯎꯁꯨ ꯇꯥꯏ, ꯅꯨꯡꯉꯥꯏꯇꯦ꯫ ꯉꯁꯤꯒꯤ ꯄꯨꯛꯅꯤꯡꯒꯤ ꯊꯧꯔꯝꯁꯦ ꯄꯥꯡꯊꯣꯛꯄ ꯌꯥꯏ, ꯁ꯭ꯀꯤꯞ ꯇꯧꯕ ꯌꯥꯏ, ꯄꯥꯡꯊꯣꯛꯇꯕ ꯌꯥꯏꯅ ꯍꯥꯏꯕꯤꯔꯝꯕꯅꯤ, ꯁꯥꯔ ꯁꯟꯇꯣꯁꯅ ꯄꯥꯡꯊꯣꯛꯄꯤꯔꯛꯑꯦ꯫ ꯌꯥꯝ ꯅꯨꯡꯉꯥꯏꯖꯩ, ꯉꯟꯇꯥꯅꯁꯨ ꯂꯥꯏꯟꯁꯦ ꯂꯧꯖꯔꯛꯅꯤꯡꯕꯅꯦ꯫ ꯑꯩꯁꯨ ꯉꯁꯤꯁꯦ ꯐꯤꯚꯔ ꯈꯔ ꯈꯔ ꯂꯩꯕ꯫ ꯑꯗꯨꯗ ꯁꯨꯝ ꯀꯣꯜꯁꯦ ꯇꯧꯗꯅ ꯁꯨꯝ ꯑꯔꯣꯏꯕ ꯆꯥꯟꯁ ꯑꯃ ꯌꯦꯡꯉꯦꯅ ꯁꯨꯝ ꯉꯥꯏꯔ ꯂꯩꯕꯅꯤ꯫ ꯑꯔꯣꯏꯕꯗ ꯆꯥꯟꯁ ꯐꯪꯉꯦ꯫ ꯆꯥꯟꯁ ꯐꯪꯉꯦ꯫ ꯗꯥꯏꯃꯟ TV ꯇꯥꯕꯤꯔꯝꯃꯤ ꯄꯨꯝꯅꯃꯛꯄꯨꯁꯨ ꯏꯀꯥꯏ ꯈꯨꯝꯅꯖꯔꯤ꯫ ꯑꯗꯨꯒ ꯍꯧꯖꯤꯛ ꯁꯨꯝ ꯑꯃꯣꯠ ꯑꯀꯥꯏꯒꯤ ꯃꯇꯥꯡꯁꯦ ꯁꯨꯝ ꯉꯥꯡꯅꯔꯤꯕꯁꯦ, ꯁꯥꯔ, ꯑꯩ ꯁꯨꯝ ꯋꯥꯈꯜꯂꯣꯟ ꯑꯩꯈꯣꯏꯒꯤ ꯁꯨꯝ ꯅꯤꯡꯖꯕꯗ ꯑꯩꯈꯣꯏꯒꯤ ꯂꯩꯀꯥꯏ ꯂꯩꯀꯥꯏꯁꯤꯡꯁꯦ ꯒꯥꯔꯕꯦꯖꯁꯦ ꯑꯃꯃꯝ ꯈꯤꯟꯕꯤꯔꯒꯗꯤ ꯃꯈꯣꯏꯒꯤ, ꯑꯩꯈꯣꯏ ꯊꯅꯥ ꯁꯤꯐꯥꯏ ꯑꯥꯔꯃꯤꯅꯒ ꯕꯨꯂꯦꯠ ꯄ꯭ꯔꯨꯐ ꯀꯥꯏꯅ ꯇꯧꯕꯗꯣ, ꯑꯗꯨꯒꯨꯝꯕ ꯒꯥꯔꯕꯦꯖ ꯑꯃꯃꯝ ꯃꯈꯣꯏꯅ ꯃꯄꯥꯟ ꯂꯝꯗ ꯆꯠꯆꯕꯁꯦ ꯈꯤꯜꯂꯒ ꯃꯈꯣꯏꯅ ꯑꯗꯨꯗꯤ ꯉꯁꯤ ꯑꯃꯨꯛ ꯄꯨꯈ꯭ꯔꯒ ꯑꯃꯃꯨꯛ ꯆꯦꯟꯖ ꯇꯧꯕꯤꯔꯝꯕ, ꯑꯃꯃꯨꯛ ꯄꯨꯈ꯭ꯔꯒ ꯑꯃꯨꯛ ꯆꯦꯟꯖ ꯇꯧꯕꯤꯔꯝꯕꯅꯤꯅ ꯃꯈꯣꯏꯅ ꯑꯥꯗ ꯗꯝꯄꯤꯡ ꯁꯥꯏꯠꯇ ꯊꯥꯗꯕꯤꯔꯨꯕꯗꯣ, ꯑꯗꯨ ꯑꯣꯏꯔꯗꯤ ꯃꯣꯠꯂꯣꯏꯕ ꯑꯩꯈꯣꯏ ꯂꯩꯀꯥꯏꯁꯤꯡꯁꯦ, ꯋꯥꯔꯤꯕꯨꯕꯀꯣ꯫ ꯍꯧꯖꯤꯛꯇꯤ ꯄꯣꯂꯤꯊꯤꯟ ꯃꯩ ꯊꯥꯕ ꯍꯥꯏꯔ ꯃꯩꯈꯨꯗꯨꯅ ꯑꯩꯈꯣꯏꯒꯤ ꯁꯣꯔꯒꯤ ꯀꯩꯒꯤ ꯃꯔꯝꯁꯦ ꯑꯐꯕ ꯑꯝꯇꯁꯨ ꯑꯣꯏꯗ꯭ꯔꯦ, ꯊꯥꯗꯣꯛꯄꯁꯨ ꯑꯐꯕ ꯅꯠꯇ꯭ꯔꯦ, ꯐꯣꯝꯖꯤꯟꯕꯁꯨ ꯂꯩꯍꯥꯎꯗ ꯀꯥꯟꯅꯕ ꯅꯠꯇ꯭ꯔꯦ꯫ ꯍꯣꯏ꯫ ꯃꯁꯤꯒꯤꯁꯤꯡꯁꯤꯁꯨ ꯂꯩꯉꯥꯛꯁꯤꯅ ꯑꯃꯨꯛꯇꯪ ꯑꯩꯈꯣꯏꯒꯤ ꯀꯌꯥꯃꯨꯛ ꯌꯥꯝ ꯂꯩꯀꯥꯏꯁꯦ ꯌꯨꯝ 50 50ꯃꯨꯛꯀꯤ ꯆꯥꯡ ꯑꯣꯏꯔꯣ, 100 100ꯃꯨꯛꯀꯤ ꯆꯥꯡ ꯑꯣꯏꯔꯣ, ꯂꯩꯀꯥꯏ ꯑꯃꯃꯝꯒꯤ ꯑꯃꯃꯝ ꯈꯤꯟꯈꯤꯕꯗ ꯑꯗꯨꯒꯤ ꯃꯐꯝꯗꯨꯗ ꯄꯨꯟꯁꯤꯟꯒꯗꯕꯅꯤ ꯍꯥꯏꯕ ꯑꯃ ꯂꯩꯈ꯭ꯔꯒꯗꯤ, ꯑꯗꯩ ꯃꯈꯣꯏꯒꯤ ꯒꯥꯔꯤ ꯑꯩꯈꯣꯏꯒꯤ 407 ꯑꯃ ꯑꯃꯗ ꯄꯨꯔꯤꯁꯦ ꯑꯣꯔꯣ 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 ꯇꯥꯔꯗꯅ, ꯑꯗꯩ ꯑꯩꯈꯣꯏꯅ ꯄꯣꯂꯤꯊꯤꯟ ꯍꯥꯏꯔꯁꯤ, ꯉꯁꯤ ꯑꯩꯅ ꯄꯣꯂꯤꯊꯤꯟꯒꯤ ꯄꯦꯛ ꯑꯃ ꯇꯣꯉꯥꯜꯂꯅꯤ, ꯑꯐꯕ ꯄꯦꯛ ꯑꯃ ꯇꯣꯉꯥꯜꯂꯅꯤ, ꯃꯈꯣꯏꯅꯗꯤ ꯄꯨꯈꯤꯕ ꯃꯇꯝꯗꯗꯤ ꯖꯣꯔꯣ ꯖꯣꯔꯣ ꯍꯩꯖꯤꯜꯂꯦꯕ꯫ ꯑꯗꯨꯗꯤ ꯂꯣꯏ ꯃꯤꯛꯁ ꯑꯞ ꯇꯧꯈ꯭ꯔꯕꯅꯤꯅ, ꯑꯗꯣ ꯂꯩꯍꯥꯎꯒꯤ ꯍꯥꯏꯕꯁꯨ ꯃꯁꯛ ꯂꯩꯇ꯭ꯔꯦ, ꯑꯗꯒꯤ ꯄꯨꯂꯞ ꯑꯣꯏꯅ ꯆꯤꯟꯁꯤꯟꯈ꯭ꯔꯕꯅꯤꯅ ꯈꯟꯗꯣꯛꯎꯕꯒꯤ ꯚꯦꯂꯨꯗꯨ ꯂꯩꯇ꯭ꯔꯦꯕ꯫ ꯍꯣꯏ, ꯍꯣꯏ꯫ ꯄꯣꯠꯁꯦ ꯈꯟꯗꯣꯛꯑꯒ ꯑꯩꯈꯣꯏ ꯄꯣꯂꯤꯊꯤꯟ, ꯄ꯭ꯂꯥꯁꯇꯤꯛꯁꯤꯡꯁꯤꯅ ꯁꯨꯡꯗꯣꯛꯑꯒ ꯁꯦ ꯁꯤꯗ ꯁꯤꯖꯤꯟꯅꯕ ꯌꯥꯏ, ꯁꯤ ꯇꯧꯏ ꯍꯥꯏꯕꯒꯤ ꯄꯣꯠꯇꯨꯁꯨ ꯑꯣꯏꯗ꯭ꯔꯦꯕ ꯍꯥꯏꯔꯤꯕ ꯄꯣꯠꯁꯤꯡꯁꯦ ꯁꯤꯗ꯫ ꯌꯥꯝꯅ ꯋꯥꯠꯂꯤꯕ ꯆꯥꯎꯈꯠꯀꯗꯧꯕꯁꯦ ꯑꯩꯈꯣꯏꯒꯤ ꯈꯣꯝꯕ ꯂꯥꯛꯏꯕ ꯃꯤꯈꯩꯒꯤꯁꯨ ꯍꯥꯏꯔꯤꯕ ꯋꯥꯈꯜꯂꯣꯟꯁꯦ ꯋꯥꯠꯂꯤ꯫ ꯌꯨꯝꯗ ꯂꯩꯔꯤꯕ ꯃꯤꯁꯤꯡꯁꯤꯅꯁꯨ ꯁꯤꯁꯤꯅ ꯂꯩꯍꯥꯎ ꯑꯣꯏꯕ ꯌꯥꯕ ꯄꯣꯠꯅꯤ, ꯁꯤꯅ ꯚꯤꯖꯤꯇꯦꯕꯜꯒꯤ ꯈꯟꯗꯣꯔꯛꯄꯁꯤꯅ ꯅꯥꯀꯜ ꯑꯃꯗ ꯇꯣꯉꯥꯟꯅ ꯊꯝꯕꯤꯔꯅꯤ, ꯄꯣꯂꯤꯊꯤꯟꯅ ꯇꯣꯉꯥꯟꯅ ꯊꯝꯕꯤꯔꯅꯤ ꯍꯥꯏꯕꯁꯤ ꯈꯟꯗꯣꯛꯄꯤꯔꯒꯗꯤ ꯈꯔ ꯃꯈꯩꯗꯤ ꯑꯩꯈꯣꯏꯁꯨ ꯂꯣꯏꯅꯃꯛ ꯅꯥꯟꯕ ꯈꯣꯠꯄꯁꯦ ꯈꯤꯇꯪꯗꯤ ꯐꯔꯛꯀꯗꯕꯅꯦꯕ ꯇꯧꯔꯤꯕ ꯊꯕꯛꯁꯦ꯫ ꯑꯩꯈꯣꯏꯅ ꯏꯔꯥꯡ ꯑꯃꯒꯤ ꯃꯊꯛꯇ ꯏꯔꯥꯡ ꯑꯃꯅ ꯍꯧꯖꯤꯛ ꯇꯤꯂꯤꯄꯇꯤꯒꯤ ꯏꯔꯥꯡ ꯃꯌꯥꯝ ꯑꯃ ꯍꯧꯖꯤꯛ ꯆꯥꯟꯅꯁꯨ ꯍꯥꯏꯕꯤꯒꯦ, ꯗꯤꯁꯀꯁꯟ ꯈꯨꯗꯤꯡꯃꯛꯇꯁꯨ ꯉꯔꯥꯡꯁꯨ ISTVꯗꯁꯨ ꯅꯩꯅꯩ, ꯏꯂꯤꯠ TVꯗꯁꯨ ꯅꯩꯅꯩ, ꯋꯥꯔꯤꯕꯣꯕꯀꯣ꯫ ꯍꯣꯏ, ꯍꯣꯏ꯫ ꯁꯣꯁꯤꯌꯦꯜ ꯃꯦꯗꯤꯌꯥꯗ ꯑꯩꯈꯣꯏ ꯃꯅꯤꯄꯨꯔꯤ ꯂꯣꯟ ꯉꯥꯡꯕ ꯈꯛꯇꯅ ꯁꯣꯁꯤꯌꯦꯜ ꯃꯦꯗꯤꯌꯥꯗ ꯀꯩꯅꯣ ꯇꯧꯕ ꯅꯠꯇꯦ꯫ ꯃꯈꯣꯏꯒꯤ ꯑꯩꯈꯣꯏꯒꯤ ꯃꯄꯥꯟ ꯂꯝꯗ ꯇꯥꯈꯤꯅꯕ ꯁꯣꯁꯤꯌꯦꯜꯒꯤ ꯑꯩꯈꯣꯏꯒꯤ ꯅꯦꯁꯅꯦꯜ ꯄꯦꯄꯔꯗ ꯌꯥꯎꯔꯛꯄ ꯌꯥꯕꯒꯤ ꯃꯑꯣꯡꯗ ꯃꯈꯣꯏꯒꯤ ꯁꯥꯏꯠꯇꯒꯤ ꯑꯩꯈꯣꯏꯒꯤ ꯂꯣꯟ, ꯑꯩꯈꯣꯏꯒꯤ ꯅꯣꯠꯇꯕ ꯃꯌꯥꯝ ꯄꯨꯝꯅꯃꯛ ꯆꯠꯈꯤꯕ ꯌꯥꯕ ꯂꯣꯟꯗ ꯉꯥꯡꯕꯁꯤꯁꯨ ꯈꯤꯇꯪ ꯊꯤꯡꯕꯤꯕꯗ ꯌꯥꯝꯅ ꯃꯄꯨꯡ ꯑꯣꯏꯅ ꯃꯄꯥꯟ ꯂꯝꯗ ꯂꯩꯔꯤꯕ ꯑꯉꯥꯡꯁꯤꯡꯁꯤꯗ ꯏꯐꯦꯛ ꯂꯥꯛꯀꯅꯦꯕ ꯃꯁꯤ꯫ ꯍꯣꯏ꯫ ꯑꯩꯈꯣꯏꯒꯤ ꯃꯁꯤ ꯌꯥꯝꯅ ꯂꯨꯕ ꯇꯥꯡꯀꯛꯅꯦꯕ꯫ ꯑꯗꯨꯅ ꯑꯗꯩ ST ꯗꯤꯃꯥꯟꯃꯛꯇ ꯍꯥꯏꯔꯦ, ꯅꯍꯥꯟꯈꯣꯏ ꯑꯩꯈꯣꯏꯒꯤ ꯅꯥꯒꯥ ꯄꯤꯄꯜ ꯀꯩꯅꯣꯅ ꯁꯝꯅꯗꯪ ꯍꯥꯏꯔꯝꯕꯅꯤ, ꯍꯧꯖꯤꯛꯅ KSO ꯌꯥꯎꯁꯜꯂꯛꯑꯦ, ST ꯗꯤꯃꯥꯟ ꯄꯤꯕ ꯌꯥꯅꯤꯡꯗꯦꯅ꯫ ꯏꯔꯥꯡ ꯑꯃꯒꯤ ꯃꯊꯛꯇ ꯏꯔꯥꯡ ꯑꯃꯁꯦ ꯑꯩꯈꯣꯏꯁꯦ ꯁꯨꯡꯂꯣꯏ ꯂꯣꯏꯅꯤꯡꯉꯥꯏ ꯃꯆꯥꯛꯁꯦ ꯂꯩꯇꯕ ꯍꯥꯏꯇꯥꯔꯦꯅꯦ꯫ ꯁꯦꯗꯨꯜ ꯇ꯭ꯔꯥꯏꯕ ꯗꯤꯃꯥꯟ ꯇꯥꯟꯕꯁꯦ ꯅꯍꯥꯟꯈꯣꯏ ꯌꯥꯎꯔꯝꯃꯤꯁꯦ ꯑꯟꯁꯨꯝ ꯈꯛꯇꯅꯦꯕ꯫ ꯍꯧꯖꯤꯛꯅ KSO ꯌꯥꯎꯁꯜꯂꯛꯑꯦ꯫ ꯑꯩꯈꯣꯏꯒꯤꯅ ꯄꯣꯠꯁꯦ ꯑꯩꯈꯣꯏꯒꯤ ꯃꯈꯥ ꯇꯥꯅ ꯑꯩꯈꯣꯏꯒꯤ ꯒ꯭ꯌꯥꯟ ꯇꯥꯅ ꯂꯣꯏꯁꯤꯟꯕ ꯌꯥꯕꯒꯤ ꯊꯧꯔꯥꯡꯁꯤ ꯑꯃꯠꯇ ꯆꯠꯊꯕꯤꯗꯕ, ꯃꯤꯒꯤꯅ ꯃꯁꯤꯡꯁꯦ ꯁꯨꯝ ꯍꯦꯟꯒꯠꯂꯛꯑꯒ ꯑꯩꯈꯣꯏꯗ ꯑꯋꯥꯕꯁꯦ ꯁꯨꯝ ꯄꯤꯕꯒꯤ ꯊꯥꯛꯁꯦ ꯁꯨꯝ ꯍꯦꯟꯒꯠꯂꯛꯄꯁꯦ꯫ ꯊꯥꯒꯠꯆꯔꯤ꯫ ꯑꯩꯈꯣꯏꯒꯤ ꯑꯍꯥꯟꯕꯒꯤ ꯍꯥꯏꯕꯤꯈꯤꯕꯗ ꯍꯥꯏꯇꯥꯔꯦ, ꯑꯩꯈꯣꯏꯒꯤ ꯑꯃꯣꯠ ꯑꯀꯥꯏꯒꯤ ꯃꯇꯥꯡꯗ ꯃꯤꯒꯤꯗꯤ ꯇꯣꯉꯥꯟ ꯇꯣꯉꯥꯟꯕ ꯃꯆꯨꯗ ꯍꯥꯏꯇꯥꯔꯦ, ꯕ꯭ꯂꯨ ꯃꯆꯨꯁꯤꯅ ꯑꯩꯈꯣꯏꯒꯤ ꯅꯣꯟ ꯕꯥꯏꯑꯣꯗꯤꯒ꯭ꯔꯦꯗꯦꯕꯜ ꯍꯥꯏꯇꯥꯔꯦ, ꯑꯩꯈꯣꯏꯅ ꯑꯃꯨꯛ ꯍꯟꯅ ꯔꯤꯁꯥꯏꯀꯜ ꯇꯧꯕ ꯌꯥꯗ꯭ꯔꯕ ꯑꯗꯨꯒꯨꯝꯕ ꯄꯣꯠ ꯆꯩꯁꯤꯡ ꯍꯥꯏꯇꯥꯔꯦ꯫ ꯑꯗꯒꯤ ꯔꯤꯁꯥꯏꯀꯜ ꯇꯧꯕ ꯌꯥꯕꯁꯨ ꯑꯃꯨꯛ ꯌꯥꯏ, ꯑꯗꯒꯤ ꯚꯦꯖꯤꯇꯦꯕꯜꯒꯤ ꯑꯗꯨꯒꯨꯝꯕ ꯇꯣꯉꯥꯟ ꯇꯣꯉꯥꯟꯕ ꯊꯝꯃꯤꯕꯅꯤ, ꯗꯁꯕꯤꯟꯁꯦ ꯇꯣꯉꯥꯟ ꯇꯣꯉꯥꯟꯅ ꯍꯥꯏꯇꯥꯔꯦ꯫ ꯑꯗꯣ ꯑꯩꯈꯣꯏꯒꯤꯗꯤ ꯑꯗꯨꯝ ꯄꯨꯟꯅ ꯑꯗꯨꯝ ꯄꯨꯟꯁꯤꯜꯂꯦ꯫ ꯑꯗꯨ ꯄꯨꯟꯅ ꯑꯗꯨꯝ ꯄꯨꯟꯁꯤꯜꯂꯕꯅꯤꯅ ꯑꯩꯈꯣꯏ ꯄꯨꯕ ꯃꯇꯝꯗꯁꯨ ꯍꯥꯏꯕꯤꯈꯤꯕꯗ ꯑꯩꯈꯣꯏꯒꯤ ꯃꯆꯨꯝꯗ ꯑꯩꯈꯣꯏ ꯑꯣꯔꯣ ꯑꯣꯔꯣ ꯇꯥꯔꯦꯅ ꯍꯥꯏꯕꯤ꯫ ꯑꯩꯈꯣꯏ ꯃꯅꯤꯡꯗꯒ ꯒꯥꯔꯤ ꯊꯧꯕꯗꯤ ꯌꯥꯝ ꯐꯖꯕꯅꯤ, ꯌꯥꯝ ꯅꯨꯡꯉꯥꯏꯕꯅꯤ꯫ ꯒꯥꯔꯤ ꯃꯆꯥ ꯑꯩꯈꯣꯏꯒꯤ ꯃꯃꯥꯡꯗꯅ ꯑꯩꯈꯣꯏꯒꯤ ꯇ꯭ꯔꯛ ꯑꯃꯣꯠꯄ ꯄꯨꯕꯗꯣ ꯍꯦꯛ ꯊꯧꯕ ꯇꯥꯟꯖꯥꯒ ꯇꯥꯔꯕ, ꯑꯗꯨꯒ ꯑꯩꯈꯣꯏ ꯃꯅꯤꯡꯗꯒ ꯒꯥꯔꯤ ꯊꯧꯕ ꯇꯥꯟꯖꯥꯒ ꯇꯥꯔꯕ, ꯑꯗꯨꯗꯤ ꯆꯞ ꯆꯥꯔꯦ꯫ ꯅꯥꯇꯣꯟ ꯃꯦꯜꯂ ꯆꯠꯂꯤ, ꯁꯥꯔ꯫ ꯅꯥꯇꯣꯟꯕꯨ ꯃꯦꯟꯒꯗ꯭ꯔꯥ, ꯍꯦꯟꯗꯜꯕꯨ ꯄꯥꯏꯒꯗ꯭ꯔꯥ, ꯑꯗꯨꯅꯤ ꯇꯧꯔꯤꯁꯦ꯫ ꯑꯗꯨꯅ ꯇꯣꯉꯥꯟ ꯇꯣꯉꯥꯟꯕ ꯑꯩꯈꯣꯏꯒꯤ, ꯑꯗꯒꯤ ꯑꯃꯨꯛ ꯅꯥꯀꯟ ꯑꯃꯔꯣꯝꯗ ꯇꯣꯉꯥꯟ ꯇꯣꯉꯥꯟꯕ ꯑꯩꯈꯣꯏ ꯀꯝꯃꯨꯅꯤꯇꯤ ꯕꯦꯁ, ꯑꯗꯒꯤ ꯃꯌꯥꯝ ꯑꯃ ꯂꯩꯈ꯭ꯔꯦ ꯍꯥꯏꯇꯥꯔꯦ꯫ ꯑꯩꯈꯣꯏꯒꯤ ꯍꯦꯟꯅꯁꯨ ꯃꯌꯥꯝꯅꯁꯨ ꯍꯦꯟꯅ ꯈꯪꯕꯤꯔꯕ꯫ ꯑꯗꯨꯕꯨ ꯑꯗꯨꯒꯤ ꯃꯇꯥꯡꯗꯗꯤ ꯑꯩꯈꯣꯏ ꯌꯥꯝ ꯀꯟꯅ ꯋꯥꯈꯜꯂꯣꯟ ꯊꯝꯖꯔꯔꯣꯏꯒꯦ꯫ ꯑꯗꯨꯕꯨ ꯑꯃꯣꯠꯄꯒꯤ ꯃꯇꯥꯡꯗꯨꯃꯗꯤ ꯑꯗꯨꯝ ꯍꯥꯏꯕ ꯌꯥꯏ꯫ ꯑꯗꯨꯒ ꯑꯇꯣꯞ ꯑꯇꯣꯞꯄ ꯋꯥꯈꯜꯂꯣꯟ ꯀꯌꯥ ꯑꯃꯁꯨ ꯍꯥꯏꯕꯤꯔꯛꯄ ꯉꯁꯤꯒꯤ ꯊꯧꯔꯝꯁꯤꯗ ꯑꯔꯣꯏꯕ ꯀꯣꯂꯔꯅꯤ꯫ ꯊꯥꯒꯠꯆꯔꯤ ꯍꯥꯏꯅꯤꯡꯉꯥꯏ ꯂꯩꯇꯅ꯫ ꯊꯥꯒꯠꯆꯔꯤ ꯁꯥꯔ ꯁꯟꯇꯣꯁꯄꯨꯁꯨ꯫ ꯉꯁꯤꯒꯤ ꯗꯥꯏꯃꯟ ꯇꯤꯚꯤꯅ ꯄꯨꯗꯨꯅ ꯂꯥꯛꯆꯕ ꯄꯨꯛꯅꯤꯡꯒꯤ ꯋꯥꯔꯣꯜ ꯊꯧꯔꯝ ꯍꯧꯕꯗꯒꯤꯅ ꯂꯣꯏꯕ ꯐꯥꯎꯕ ꯂꯥꯏꯚ ꯆꯦꯠꯇ ꯂꯩꯕꯤꯗꯨꯅ ꯌꯥꯎꯕꯤꯔꯤꯕꯁꯤꯡ, ꯑꯗꯨꯒ ꯂꯥꯏꯚ ꯆꯦꯠꯇ ꯆꯪꯕꯤꯔꯛꯇꯕ, ꯑꯗꯨꯒ ꯊꯧꯔꯝꯁꯤꯗꯤ ꯑꯗꯨꯝ ꯇꯥꯕꯤꯕ ꯑꯗꯨꯒꯨꯝꯕ ꯃꯤꯑꯣꯏ ꯀꯌꯥ ꯑꯃꯁꯨ ꯂꯩꯕꯤꯔꯤꯕꯅꯤ꯫ ꯈꯨꯠꯁꯦꯝꯒꯤ ꯑꯣꯗꯤꯑꯣꯒꯤ ꯔꯦꯗꯤꯑꯣ ꯑꯦꯞꯀꯤ ꯈꯨꯠꯊꯥꯡꯗ ꯈꯨꯠꯁꯦꯝ ꯂꯥꯏꯚꯇ ꯇꯥꯕꯤꯔꯤꯕꯁꯤꯡ, ꯑꯗꯨꯒ GTPL cable ꯅꯦꯠꯋꯥꯔꯛꯀꯤ ꯈꯨꯠꯊꯥꯡꯗ ꯌꯦꯡꯕꯤꯔꯤꯕ ꯈꯨꯗꯤꯡꯃꯛꯄꯨ, ꯑꯗꯨꯒ ꯉꯁꯥꯏ ꯀꯣꯜ ꯐꯪꯕꯤꯍꯧꯗꯕ ꯀꯥꯡꯕꯨ, ꯃꯊꯪꯒꯤ ꯊꯧꯔꯝꯁꯤꯡꯗ ꯀꯣꯜ ꯇꯧꯕꯤꯔꯛꯇꯨꯅ ꯊꯧꯔꯝ ꯌꯥꯎꯕꯤꯌꯨ, ꯑꯗꯨꯒ ꯁꯨꯡꯁꯣꯏ ꯁꯣꯏꯗꯅ ꯐꯪꯒꯅꯤ꯫ ꯀꯣꯜ ꯀꯔꯤꯒꯤ ꯐꯪꯉꯣꯏ? ꯉꯁꯤꯒꯤꯗꯃꯛꯇꯗꯤ ꯁꯟꯇꯣꯁ ꯁꯔꯃꯅ ꯃꯌꯥꯝ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫ ꯀꯔꯤꯒꯨꯝꯕ ꯑꯐꯕ ꯑꯃꯗꯤ ꯑꯅꯧꯕ ꯃꯈꯜꯒꯤ ꯑꯅꯣꯞ ꯊꯤꯕꯗ ꯋꯥꯕꯤꯔꯕ? ꯑꯗꯣꯝꯅ ꯄꯥꯝꯖꯕ ꯃꯈꯜꯒꯤ ꯗꯤꯖꯥꯏꯟ, ꯑꯐꯕ ꯃꯈꯜꯒꯤ ꯑꯅꯣꯞ, ꯃꯥꯏꯊꯣꯡꯒ ꯆꯥꯟꯅꯔꯕ ꯑꯃꯁꯨꯡ ꯃꯇꯝꯒ ꯆꯨꯅꯔꯕ ꯁ꯭ꯇꯥꯏꯜꯁꯤꯡ ꯃꯦꯗꯤꯂꯦꯟ ꯑꯥꯏ ꯀꯦꯌꯔꯗ ꯃꯔꯥꯡ ꯀꯥꯏꯅ ꯂꯩꯖꯔꯦ꯫ ꯑꯉꯥꯡꯗꯒꯤ ꯍꯧꯔꯒ ꯑꯍꯜ ꯐꯥꯎꯕꯒꯤ ꯇꯣꯉꯥꯟ ꯇꯣꯉꯥꯟꯕ ꯃꯈꯜꯒꯤ ꯑꯅꯣꯞꯁꯤꯡꯁꯨ ꯐꯪꯕꯤꯒꯅꯤ꯫ ꯃꯈꯜ ꯈꯨꯗꯤꯡꯒꯤ ꯂꯦꯟꯁ, ꯕ꯭ꯂꯨ ꯔꯦ ꯕ꯭ꯂꯣꯀꯤꯡ ꯂꯦꯟꯁ, ꯄ꯭ꯔꯣꯒ꯭ꯔꯦꯁꯤꯚ ꯂꯦꯟꯁꯅꯆꯤꯡꯕ ꯂꯦꯟꯁꯁꯤꯡꯁꯨ ꯐꯪꯕꯤꯒꯅꯤ꯫ ꯑꯗꯣꯝꯒꯤ ꯃꯅꯥꯛ ꯅꯛꯄꯗ ꯂꯩꯕ ꯃꯦꯗꯤꯂꯦꯟ ꯑꯥꯏ ꯀꯦꯌꯔ ꯚꯤꯖꯟ ꯁꯦꯟꯇꯔꯁꯤꯡꯗ ꯂꯥꯛꯄꯤꯗꯨꯅ ꯈꯨꯗꯣꯡꯆꯥꯕꯁꯤꯡ ꯑꯁꯤ ꯂꯧꯕꯤꯌꯨ꯫ ꯂꯦꯡꯁꯤꯟꯕꯤꯔꯣ, ꯂꯦꯡꯁꯤꯟꯕꯤꯔꯣ꯫ ꯀꯛꯆꯤꯡ ꯑꯣꯞꯇꯤꯀꯦꯜꯁ ꯑꯦꯟ ꯑꯥꯏ ꯀꯦꯌꯔ ꯀ꯭ꯂꯤꯅꯤꯛ, ꯀꯛꯆꯤꯡ ꯕꯖꯥꯔ, ꯅꯍꯣꯂꯥꯏ ꯂꯝꯄꯥꯛ꯫ ꯃꯐꯝ ꯑꯁꯤꯗ ꯀꯝꯄ꯭ꯌꯨꯇꯔꯥꯏꯖ ꯑꯥꯏ ꯇꯦꯁꯇꯤꯡꯒꯤ ꯈꯨꯗꯣꯡꯆꯥꯕ ꯄꯤꯖꯔꯤ꯫ ꯃꯤꯠ ꯈꯛꯇꯒꯤ ꯑꯣꯏꯕ ꯗꯣꯛꯇꯔ ꯑꯥꯏ ꯁ꯭ꯄꯦꯁꯤꯌꯦꯂꯤꯁꯅ corneal disease and injuries, cataract, pterygium, dry eye treatment, computer vision syndrome, digital eye strain, eye allergies, ꯄꯟꯖꯔꯤꯕ ꯃꯤꯠꯀꯤ ꯂꯥꯏꯅꯥ ꯃꯈꯜ ꯈꯨꯗꯤꯡꯃꯛ ꯂꯥꯌꯦꯡꯖꯔꯤ꯫ ꯌꯦꯡꯕꯒꯤ ꯃꯇꯝ: ꯂꯩꯕꯥꯛꯄꯣꯛꯄ ꯑꯃꯗꯤ ꯁꯒꯣꯜꯁꯦꯟ ꯅꯨꯃꯤꯠ ꯅꯨꯡꯊꯤꯜ ꯄꯨꯡ 2ꯗꯒꯤꯅ ꯄꯨꯡ 4 ꯐꯥꯎꯕ, ꯊꯥꯡꯖ ꯅꯨꯃꯤꯠ ꯑꯌꯨꯛ ꯄꯨꯡ 8ꯗꯒꯤꯅ ꯑꯌꯨꯛ ꯄꯨꯡ 11 ꯐꯥꯎꯕ꯫ ꯃꯁꯤ ꯈꯛꯇ ꯅꯠꯇꯅ ꯀꯛꯆꯤꯡ ꯑꯣꯞꯇꯤꯀꯦꯜꯁ ꯑꯦꯟ ꯑꯥꯏ ꯀꯦꯌꯔ ꯀ꯭ꯂꯤꯅꯤꯛ ꯑꯁꯤꯗ ꯑꯍꯣꯡꯕ ꯃꯃꯜꯗ ꯃꯈꯜ ꯈꯨꯗꯤꯡꯒꯤ ꯄꯋꯥꯔ ꯐ꯭ꯔꯦꯝ ꯑꯃꯗꯤ ꯄꯋꯥꯔ ꯂꯦꯟꯁ, ꯀꯣꯟꯇꯦꯛ ꯂꯦꯟꯁ ꯑꯃꯗꯤ ꯁꯟꯒ꯭ꯂꯥꯁꯁꯨ ꯐꯪꯕꯤꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ: 7005613496, ꯂꯣꯏꯅꯅ 8731916499꯫ ꯉꯁꯤ ꯉꯁꯤꯃꯛ ꯂꯦꯡꯁꯤꯟꯕꯤꯔꯣ꯫ ꯀꯛꯆꯤꯡ ꯑꯣꯞꯇꯤꯀꯦꯜꯁ ꯑꯦꯟ ꯑꯥꯏ ꯀꯦꯌꯔ ꯀ꯭ꯂꯤꯅꯤꯛ, ꯀꯛꯆꯤꯡ ꯕꯖꯥꯔ, ꯅꯍꯣꯂꯥꯏ ꯂꯝꯄꯥꯛ꯫ The Royal Brighter Academy, Government Recognized, ꯁꯣꯔꯥ ꯆꯤꯡ ꯋꯥꯡꯃ, ꯀꯛꯆꯤꯡ ꯗꯤꯁꯇ꯭ꯔꯤꯛ꯫ ꯄꯟꯖꯔꯤꯕ ꯗ ꯔꯣꯌꯦꯜ ꯕ꯭ꯔꯥꯏꯇꯔ ꯑꯦꯀꯥꯗꯃꯤ ꯑꯁꯤꯒꯤ ꯇꯥꯛꯄꯤ ꯇꯝꯕꯤꯒꯗꯕ ꯃꯇꯤꯛ ꯆꯥꯔꯕ ꯑꯣꯖꯥꯁꯤꯡꯒꯤ ꯑꯍꯥꯡꯕ ꯐꯝ ꯈꯔꯒꯤꯗꯃꯛ ꯀꯧꯖꯔꯤ꯫ ꯑꯍꯥꯟꯕꯗ ꯄ꯭ꯔꯤꯟꯁꯤꯄꯜ, ꯏꯪꯂꯤꯁ ꯂꯦꯡꯒ꯭ꯋꯦꯖꯇ ꯄ꯭ꯔꯣꯐꯤꯁꯤꯑꯦꯟꯁꯤ ꯑꯣꯏꯔꯕ, ꯃꯥꯁꯇꯔ ꯋꯤꯠ B.Ed ꯂꯣꯏꯔꯕ, ꯊꯥꯒꯤ ꯇꯣꯂꯣꯞ ꯂꯨꯄꯥ 10,000ꯗꯒꯤꯅ 20,000꯫ ꯃꯊꯪꯗ ꯕꯣꯔꯗꯤꯡ ꯋꯥꯔꯗꯦꯟ, ꯕꯣꯏꯁ ꯑꯃꯗꯤ ꯒꯔꯜꯁꯀꯤ ꯑꯣꯏꯅ ꯃꯤꯑꯣꯏ ꯑꯅꯤ ꯄꯥꯝꯖꯩ꯫ ꯒ꯭ꯔꯦꯖꯨꯑꯦꯠ ꯑꯣꯏꯕꯒ ꯂꯣꯏꯅꯅ ꯗꯥꯏꯠ ꯑꯃꯗꯤ B.Ed ꯂꯣꯏꯔꯕ ꯑꯣꯏꯒꯗꯕꯅꯤ꯫ ꯊꯥꯒꯤ ꯇꯣꯂꯣꯞ 10,000ꯗꯒꯤꯅ 15,000 ꯐꯥꯎꯕ ꯑꯣꯏꯒꯅꯤ꯫ ꯃꯊꯪꯗ ꯃꯅꯤꯄꯨꯔꯤ ꯁꯕꯖꯦꯛꯀꯤ ꯑꯦꯁꯤꯁꯇꯦꯟꯠ ꯇꯤꯆꯔ ꯑꯃ, BA Manipuri ꯂꯣꯏꯅꯅ ꯗꯥꯏꯠ ꯂꯣꯏꯔꯕ ꯑꯃꯗꯤ B.Ed꯫ ꯊꯥꯒꯤ ꯇꯣꯂꯣꯞ 6,000ꯇꯒꯤꯅ 10,000꯫ ꯃꯊꯪꯗ ꯁꯣꯁꯤꯌꯦꯜ ꯁꯥꯏꯟꯁꯀꯤ ꯑꯦꯁꯤꯁꯇꯦꯟꯠ ꯇꯤꯆꯔ ꯑꯃ, BA ꯑꯣꯏꯕꯒ ꯂꯣꯏꯅꯅ ꯗꯥꯏꯠ ꯂꯣꯏꯔꯕ ꯑꯃꯗꯤ B.Ed ꯑꯣꯏꯕ꯫ ꯊꯥꯒꯤ ꯇꯣꯂꯣꯞ 6,000ꯇꯒꯤꯅ 10,000꯫ ꯃꯦꯊꯃꯦꯇꯤꯛꯁꯀꯤ ꯑꯦꯁꯤꯁꯇꯦꯟꯠ ꯇꯤꯆꯔ ꯑꯃ ꯄꯥꯝꯖꯩ, BSc Mathematics with DIET ꯂꯣꯏꯅꯅ B.Ed꯫ ꯊꯥꯒꯤ ꯇꯣꯂꯣꯞ 6,000ꯇꯒꯤꯅ 10,000꯫ ꯃꯊꯪꯗ ꯏꯪꯂꯤꯁꯀꯤ ꯑꯦꯁꯤꯁꯇꯦꯟꯠ ꯇꯤꯆꯔ ꯑꯃ, BA English ꯑꯣꯏꯕꯒ ꯂꯣꯏꯅꯅ ꯗꯥꯏꯠ ꯑꯃꯗꯤ B.Ed꯫ ꯊꯥꯒꯤ ꯇꯣꯂꯣꯞ 6,000ꯇꯒꯤꯅ 10,000꯫ ꯍꯦꯟꯅ ꯑꯦꯛꯁꯄꯤꯔꯤꯌꯦꯟꯁ ꯂꯩꯔꯕꯅ ꯍꯦꯟꯅ ꯄꯥꯝꯖꯩ꯫ ꯌꯥꯎꯕꯤꯅꯤꯡꯕꯁꯤꯡꯅ ꯑꯗꯣꯝ ꯑꯗꯣꯝꯒꯤ ꯕꯥꯏꯑꯣꯗꯥꯇꯥ ꯑꯗꯨ 9615577792, ꯑꯃꯨꯛꯀ ꯍꯟꯅ 9615577792ꯗ ꯊꯥꯖꯤꯟꯕꯤꯔꯛꯄ ꯌꯥꯒꯅꯤ꯫ ꯅꯠꯇ꯭ꯔꯒ ꯀꯣꯜ ꯇꯧꯕꯤꯌꯨ 8787774988, ꯑꯃꯨꯛꯀ ꯍꯟꯅ 8787774988꯫ The Royal Brighter Academy, ꯁꯣꯔꯥ ꯆꯤꯡ ꯋꯥꯡꯃ, ꯀꯛꯆꯤꯡ ꯗꯤꯁꯇ꯭ꯔꯤꯛ꯫ ꯈꯪꯍꯟꯖꯕ, CBSEꯗ ꯑꯦꯐꯤꯂꯦꯠ ꯇꯧꯔꯕ ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯄ꯭ꯔꯤ ꯅꯔꯁꯔꯤꯗꯒꯤꯅ ꯀ꯭ꯂꯥꯁ 9 ꯐꯥꯎꯕꯒꯤ ꯑꯦꯀꯥꯗꯃꯤꯛ ꯁꯦꯁꯟ ꯏꯪ 2023-24ꯒꯤ ꯑꯦꯗꯃꯤꯁꯟ ꯐꯣꯔꯝ ꯊꯥꯕ ꯑꯃꯗꯤ ꯑꯦꯗꯃꯤꯁꯟ ꯍꯧꯖꯔꯦ꯫ ꯑꯦꯀꯥꯗꯃꯤ ꯑꯁꯤꯅ ꯄꯤꯖꯔꯤꯕ ꯈꯨꯗꯣꯡꯆꯥꯕꯁꯤꯡꯗꯤ ꯄ꯭ꯔꯤ ꯅꯔꯁꯔꯤꯗꯒꯤ ꯀ꯭ꯂꯥꯁ 5 ꯐꯥꯎꯕꯒꯤ ꯗꯦ ꯕꯣꯔꯗꯤꯡꯒꯤ ꯈꯨꯗꯣꯡꯆꯥꯕ ꯄꯤꯖꯔꯤ꯫ ꯕꯁ ꯁꯔꯚꯤꯁ ꯀꯛꯆꯤꯡ, ꯄꯂꯦꯜ, ꯋꯥꯕꯒꯥꯏ, ꯃꯥꯟꯇ, ꯈꯣꯡꯖꯣꯝ꯫ ꯂꯣꯏꯅ ꯂꯣꯏꯅꯅ ꯀ꯭ꯂꯥꯁ 9 ꯑꯃꯗꯤ 10ꯒꯤ ꯏꯪꯂꯤꯁ ꯒ꯭ꯔꯥꯃꯥꯔ ꯇꯥꯛꯄꯤ ꯇꯝꯕꯤꯅꯕ ꯑꯣꯖꯥ ꯑꯃ ꯄꯥꯝꯖꯩ꯫ ꯈꯪꯍꯟꯖꯔꯤꯕ ꯄ꯭ꯔꯤꯟꯁꯤꯄꯥꯜ, ꯒ꯭ꯔꯦꯁ ꯀꯣꯇꯦꯖ ꯑꯦꯀꯥꯗꯃꯤ, ꯀꯛꯆꯤꯡ꯫ ꯀꯣꯟꯇꯦꯛ ꯅꯝꯕꯔ ꯄꯤꯖꯔꯤ, 9366424189꯫ ꯑꯃꯨꯛꯇꯪ ꯍꯟꯅ, 9366424189꯫